ꯃꯌꯥꯝꯕꯨ ꯑꯍꯥꯟꯕꯃꯛꯇꯗ ꯃꯅꯤꯄꯨꯔꯤ ꯋꯥꯔꯤ ꯌꯨꯝꯖꯥꯎꯅ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯑꯩꯈꯣꯏꯅ ꯃꯌꯥꯝꯒꯤꯗꯃꯛꯇꯅꯦ ꯍꯥꯏꯗꯅ ꯐꯨꯜ ꯍꯣꯔꯔ ꯁ꯭ꯇꯣꯔꯤ ꯑꯃ ꯄꯨꯗꯨꯅ ꯂꯥꯛꯆꯔꯤ꯫ ꯋꯥꯔꯤ ꯑꯁꯤ ꯂꯤꯊꯣꯛꯆꯔꯛꯄ ꯃꯇꯝꯗ ꯁꯣꯏꯈꯤꯕ ꯂꯥꯟꯈꯤꯕ ꯀꯌꯥ ꯌꯥꯎꯔꯕꯁꯨ ꯃꯌꯥꯝꯅ ꯄꯨꯛꯆꯦꯜ ꯆꯥꯎꯅ ꯉꯥꯛꯄꯤꯌꯨ꯫ ꯑꯗꯨꯒ ꯑꯃꯅ, ꯋꯥꯔꯤ ꯑꯁꯤ ꯍꯤꯡꯂꯤꯕ ꯅꯠꯇ꯭ꯔꯒ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯃꯄꯨꯡ ꯐꯥꯅ ꯁꯥꯒꯠꯆꯗꯨꯅ ꯏꯖꯕ ꯋꯥꯔꯤ ꯑꯃꯈꯛꯅꯤ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯑꯁꯤꯒꯤ ꯃꯃꯤꯡ ꯁꯟꯁꯦꯟ ꯅꯍꯥ꯫ ꯆꯟꯗ꯭ꯔ, ꯅꯨꯃꯤꯗꯥꯡꯋꯥꯏꯔꯝꯒꯤ ꯃꯇꯝꯅꯤ꯫ ꯃꯍꯥꯛꯀꯤ ꯁꯟ ꯑꯉꯥꯡꯕꯤꯗꯨ ꯆꯟꯗ꯭ꯔꯅ ꯍꯣꯏ ꯍꯣꯏꯗꯨꯅ ꯂꯥꯛꯏ꯫ ꯆꯟꯗ꯭ꯔꯅ, "ꯍꯩ, ꯂꯝꯕꯤ ꯃꯇꯥꯏꯗ ꯆꯠꯄꯗꯣ, ꯃꯇꯥꯏꯗ ꯆꯠꯂꯤꯕ ꯅꯥꯄꯤꯁꯤꯡ ꯑꯁꯤ ꯆꯥꯔ ꯆꯥꯔꯒ ꯆꯠꯂꯤꯕꯅꯤ ꯍꯥꯏꯗꯅ ꯇꯧꯔꯤꯕꯅꯤ꯫ ꯁꯟ ꯑꯃꯈꯛꯇꯪ ꯁꯦꯟꯅꯕꯗ ꯑꯁꯨꯛ ꯌꯥꯝꯅ ꯋꯥꯕ ꯁꯟ ꯑꯁꯤꯕꯨ ꯃꯀꯣꯛ ꯆꯥꯛꯄ ꯁꯟ ꯑꯣꯏꯔꯤꯕ꯭ꯔꯥ? ꯑꯩꯅ ꯂꯣꯏꯔꯤꯕꯅꯤ ꯍꯥꯏꯗꯅ ꯆꯞ ꯍꯦꯛ ꯆꯥꯏꯗ, ꯑꯩꯁꯨ ꯈꯔ ꯈꯔ ꯅꯥꯟꯊꯣꯛꯄꯒ" ꯍꯥꯏꯗꯅ ꯃꯊꯟꯇ ꯉꯥꯡ ꯉꯥꯡꯗꯅ ꯂꯥꯛꯂꯤ꯫ ꯑꯁꯨꯝꯅ ꯂꯥꯛꯄ ꯃꯇꯝꯗ ꯃꯦꯝꯇꯣꯟ ꯃꯍꯥꯛꯁꯨ ꯀꯣꯟꯊꯣꯡꯗ ꯂꯝ ꯇꯥꯁꯤꯟꯗꯨꯅ ꯂꯩꯔꯝꯃꯤ꯫ ꯆꯟꯗ꯭ꯔꯅ, "ꯍꯣꯏ, ꯅꯨꯃꯤꯗꯥꯡ ꯋꯥꯏꯔꯝ ꯑꯁꯤꯗ, ꯅꯠꯇꯦ, ꯅꯨꯃꯤꯗꯥꯡ ꯌꯥꯆꯪꯂꯛꯄ ꯃꯇꯝ ꯑꯁꯤꯗ ꯂꯝ ꯇꯥꯁꯤꯟꯗ꯭ꯔꯒꯗꯤ ꯇꯥꯁꯤꯟꯅꯤꯡꯉꯥꯏ ꯃꯇꯝ ꯂꯩꯇ꯭ꯔꯕꯣ? ꯍꯥ? ꯇꯥꯁꯤꯟꯅꯤꯡꯉꯥꯏ ꯃꯇꯝ ꯂꯩꯇ꯭ꯔꯕ꯭ꯔꯥ ꯍꯥꯏꯕꯅꯤꯗ꯫ ꯑꯁ, ꯀꯔꯤꯅꯣ? ꯂꯝ ꯇꯥꯁꯤꯟꯕꯕꯨ ꯃꯇꯝ ꯍꯥꯏꯕ ꯑꯃ ꯂꯩꯕ꯭ꯔꯣ? ꯇꯥꯁꯤꯜꯂꯤꯕꯅꯤ, ꯍꯌꯦꯡ ꯑꯃꯨꯛ ꯆꯥꯏꯈꯥꯏꯗꯅꯕ꯫ ꯑꯦ, ꯀꯩ ꯋꯥꯅꯣ ꯍꯥꯏꯁꯤ? ꯍꯧꯖꯤꯛ ꯂꯝ ꯇꯥꯁꯤꯜꯂꯒ ꯍꯌꯦꯡ ꯆꯥꯏꯈꯥꯏꯗꯅꯕ ꯍꯥꯏꯔꯤꯕꯁꯤꯕꯨ? ꯅꯠꯇꯦ, ꯑꯃꯨꯛ ꯆꯥꯏꯈꯥꯏꯗꯧꯕꯁꯨ ꯂꯩꯔꯕꯗꯨꯗ, ꯅꯠꯇꯦ, ꯀꯔꯤꯅꯣ ꯍꯥꯏꯕꯅꯤꯗ꯫ ꯑꯣ, ꯇꯥꯁꯤꯜꯂꯤꯕꯅꯦ, ꯇꯥꯁꯤꯜꯂꯤꯕ, ꯈꯪꯉꯕ꯭ꯔꯥ? ꯀꯔꯤ ꯈꯪꯗꯅ ꯉꯥꯡ ꯁꯥꯖꯔꯤꯅꯣ?" "ꯍꯧꯖꯤꯛꯀꯥꯟꯒꯤ ꯃꯧꯁꯤꯡꯁꯤ ꯉꯥꯡꯅ ꯁꯛꯅꯕꯗ ꯑꯣꯟꯊꯣꯛꯅ ꯋꯥꯈ꯭ꯔꯕ꯫ ꯑꯗꯨ ꯅꯪꯗꯤ ꯃꯧꯁꯨ ꯐꯅꯗꯤ ꯀꯨꯏꯔꯕ ꯃꯧꯅꯦꯍꯦ, ꯍꯥꯏꯗꯤ ꯑꯦꯛꯁꯄꯤꯌꯥꯔꯤ ꯑꯣꯏꯁꯤꯜꯂꯕ ꯃꯧꯅꯦ ꯍꯥꯏꯕ꯫ ꯑꯗꯨꯒ ꯃꯇꯧ ꯀꯔꯝꯅ, ꯏꯕꯦꯝꯃ, ꯍꯧꯖꯤꯛꯀꯥꯟꯒꯤ ꯃꯧ ꯅꯍꯥꯁꯤꯡ ꯉꯥꯡꯅꯕꯒ ꯆꯞ ꯍꯦꯛ ꯃꯥꯟꯅꯩꯗ꯫ ꯉꯥꯡꯅꯕ ꯌꯥꯝ ꯋꯥꯈ꯭ꯔꯕ꯫" "ꯑꯣ, ꯉꯥꯡꯅꯕ ꯋꯥꯔꯒꯅ ꯍꯅꯨꯊꯪꯁꯤꯗ ꯑꯃ ꯀꯣꯛ ꯌꯦꯡꯉꯒꯦꯔꯣ? ꯆꯠꯊꯣꯛꯑꯗ, ꯅꯥꯇꯩ ꯄꯨꯇꯩ ꯆꯥꯗꯕ꯫ ꯍꯧꯖꯤꯛꯄꯨ ꯑꯩꯕꯨ ꯀꯥꯏꯗꯒꯤ ꯅꯨꯄꯤ ꯑꯃꯨꯛ ꯊꯤꯒꯗꯧꯔꯤꯕꯅꯣ, ꯍꯥ? ꯏꯁꯛꯅ ꯈꯔ ꯐꯖꯗꯅ, ꯑꯗꯒꯤ ꯋꯥꯡ ꯆꯥꯎꯗꯅ ꯂꯩꯁꯥꯕꯤ ꯃꯆꯥ ꯑꯃ ꯊꯤꯒꯅꯤ ꯍꯥꯏꯗꯅ ꯑꯗꯨꯁꯨ ꯂꯩꯇꯦ꯫ ꯏꯁ, ꯐꯤꯕꯝ ꯃꯨꯔꯇꯤꯁꯤꯒ ꯕꯣꯌꯣꯁ ꯃꯇꯥꯗꯨꯒ ꯅꯨꯄꯤꯒꯁꯨ ꯊꯤꯅꯤꯡꯉꯤ ꯃꯥꯜꯂꯤ꯫ ꯑꯣ, ꯇꯥꯟꯖꯥ ꯌꯦꯡꯉꯗꯤ ꯑꯩꯈꯣꯏꯁꯨ, ꯍꯥ, ꯅꯨꯄꯥꯅꯤ ꯀꯩꯅꯣ꯫ ꯐꯥꯒꯤ ꯐꯥꯒꯤꯗꯒꯤ ꯅꯪꯒ ꯑꯩꯒ ꯊꯣꯛ ꯈꯥꯏꯅꯔꯗꯤ ꯑꯔꯦꯝꯕꯗꯀꯣ ꯀꯞꯄꯒ ꯂꯩꯖꯍꯧꯁꯅꯤ꯫ ꯑꯣ, ꯆꯠꯄꯤꯒꯦ ꯍꯥꯏꯔꯒꯅ ꯑꯗꯨꯝ ꯍꯥꯏꯗ꯭ꯔꯁꯨ ꯑꯗꯨꯝ ꯆꯠꯈꯤꯕ ꯌꯥꯏꯌꯦ꯫" ꯑꯁꯤ ꯍꯥꯏꯔꯛꯄ ꯃꯇꯝꯗ ꯃꯦꯝꯇꯣꯟ ꯃꯍꯥꯛꯀꯤ ꯅꯨꯄꯥꯒꯤ ꯋꯥꯐꯝ ꯑꯗꯨꯗ ꯈꯣꯏꯗꯧꯁꯤ ꯈꯪꯁꯥꯎ ꯁꯥꯎꯅꯤꯡꯂꯛꯏ꯫ ꯃꯦꯝꯇꯣꯟꯅ, "ꯑꯁ, ꯑꯩꯗꯤ ꯑꯣꯟꯊꯣꯛꯅ ꯆꯥꯈ꯭ꯔꯦꯗ!" ꯑꯁꯨꯝꯅ ꯉꯥꯡꯅꯗꯨꯅ ꯂꯩꯔꯤꯉꯩ ꯃꯇꯝꯗ ꯃꯆꯥꯅꯨꯄꯤ ꯆꯟꯕꯤ ꯄ꯭ꯔꯞ ꯄ꯭ꯔꯞ ꯊꯣꯛꯂꯛꯂꯦ꯫ "ꯑꯁ, ꯏꯃꯥ, ꯍꯧꯔꯛꯑꯕ꯭ꯔꯥ? ꯕꯕꯥꯒ ꯅꯕꯥꯅꯤ ꯄꯨꯟꯈ꯭ꯔꯗꯤ ꯀ꯭ꯋꯥꯛꯀ ꯀ꯭ꯋꯥꯛꯁꯤ ꯃꯉꯥꯏꯔꯦ꯫" "ꯕꯦꯝꯃ, ꯅꯃꯥꯅ ꯀ꯭ꯋꯥꯛ ꯑꯣꯏꯔꯤꯕ꯭ꯔꯥ, ꯑꯩꯅ ꯀ꯭ꯋꯥꯛ ꯑꯣꯏꯔꯤꯕ꯭ꯔꯥ, ꯀꯩꯅꯣꯝꯗꯤ ꯇꯧꯔꯦꯍꯦ꯫ ꯑꯁ, ꯅꯃꯥꯁꯦ ꯀ꯭ꯋꯥꯛ ꯑꯃꯣꯝꯒ ꯆꯞ ꯍꯦꯛ ꯃꯥꯟꯅꯩ꯫" "ꯕꯕꯥ, ꯌꯥꯔꯦ꯫ ꯏꯃꯥꯁꯨ ꯇꯥꯗꯦ, ꯕꯕꯥꯅꯁꯨ ꯍꯦꯟꯗꯦ꯫ ꯑꯅꯤꯃꯛ ꯆꯞ ꯍꯦꯛ ꯃꯥꯟꯅꯩ꯫" "ꯑꯁ, ꯈꯪꯗꯦ, ꯈꯪꯗꯦ꯫ ꯅꯃꯥꯁꯦ ꯍꯅꯨ ꯍꯅꯨꯔꯒ ꯉꯥꯡꯅꯕꯁꯦ ꯑꯣꯟꯊꯣꯛꯅ ꯋꯥꯈ꯭ꯔꯦ꯫ ꯅꯠꯇꯦ, ꯑꯁꯤꯕꯨ ꯀꯔꯤ? ꯃꯥꯁꯦ ꯑꯩꯒ ꯆꯥꯟꯅꯩ ꯍꯥꯏꯗꯅ ꯂꯨꯍꯣꯡꯂꯛꯈꯤꯕꯅꯤꯗ꯫ ꯆꯥꯟꯅꯔꯤꯕꯁꯦ ꯀꯅꯥꯒ ꯆꯥꯟꯅꯔꯤꯕꯅꯣ? ꯒ꯭ꯌꯥꯟ ꯃꯦꯟꯒ ꯇꯥꯕ ꯖꯥꯠ ꯅꯠꯇꯦ꯫ ꯃꯃꯥꯡ ꯂꯩꯀꯥꯏꯒꯤ ꯇꯥ ꯆꯥꯎꯕꯒ ꯆꯥꯟꯅꯔꯤꯕ꯭ꯔꯥ? ꯀꯔꯤꯅꯣ? ꯆꯥꯎꯕꯒ ꯑꯃꯨꯛ ꯆꯥꯟꯅꯔꯤꯕ꯭ꯔꯥ ꯍꯥꯏꯗꯅ ꯑꯃꯨꯛ ꯄꯜꯂꯛꯏꯕꯁꯤꯅ?" "ꯀꯩꯗꯥꯗꯣ, ꯉꯜꯂꯤꯉꯩ ꯃꯇꯝꯗ, ꯄꯥꯈꯪ ꯂꯩꯁꯥꯕꯤ ꯑꯣꯏꯔꯤꯉꯩ ꯃꯇꯝꯗ ꯆꯥꯎꯕꯒ ꯃꯔꯤ ꯍꯥꯏꯐꯦꯠ ꯂꯩꯅꯔꯝꯃꯤ ꯍꯥꯏꯕꯗꯥꯏꯅꯦ?" "ꯅꯤꯄꯥ, ꯐꯥꯒꯤ ꯐꯥꯒꯤꯗꯒꯤ ꯅꯪ ꯑꯁꯨꯝ ꯁꯥꯎꯔꯛꯀꯗꯧꯔꯦꯀꯣ꯫ ꯍꯥꯏꯔꯝꯕ ꯈꯛꯇꯅꯤ ꯈꯪꯉꯕ꯭ꯔꯥ? ꯑꯩꯈꯣꯏꯗꯤ ꯏꯁꯛꯁꯦ ꯐꯖꯕꯅꯤꯅ꯫" "ꯑꯣ, ꯏꯁꯛ ꯐꯖꯕꯤ, ꯁꯛ ꯐꯖꯕꯅꯤꯅ ꯌꯨꯝ ꯄꯥꯟ ꯈꯪꯗꯗꯅ ꯑꯩꯅ ꯂꯧꯕꯤꯕꯗꯣ ꯈꯪꯉꯕ꯭ꯔꯥ? ꯃꯌꯥꯝ ꯑꯃꯁꯨ ꯀꯣꯏꯇꯥꯟ ꯇꯥꯟꯅꯔꯤꯕꯅꯤ꯫ ꯑꯩ ꯂꯧꯗꯅ ꯏꯆꯥꯅꯨꯄꯤꯁꯦ ꯃꯁꯛ ꯐꯖꯔꯤꯕꯅꯤ꯫ ꯅꯪꯅ ꯀꯔꯤ ꯈꯪꯗꯅ?" "ꯑꯣ, ꯃꯄꯥ ꯂꯧꯗꯅ ꯔꯥꯁꯤ ꯑꯃꯗꯤ ꯌꯥꯎꯖꯔꯤꯕꯅꯤ꯫ ꯃꯃꯥꯒ ꯂꯧꯔꯝꯃꯗꯤ ꯀꯅꯥꯝꯇꯅ ꯀꯣꯏꯒꯦ ꯍꯥꯏꯕ ꯌꯥꯔꯛꯑꯣꯏ ꯀꯣ꯫ ꯑꯩ ꯂꯧꯗꯅ ꯏꯆꯥꯅꯨꯄꯤꯁꯦ ꯃꯁꯛ ꯐꯖꯔꯤꯕꯅꯤ꯫" "ꯍꯔꯦ, ꯍꯔꯦ, ꯇꯥꯖꯅꯤꯡꯗ꯭ꯔꯦ ꯑꯝꯇ, ꯇꯥꯖꯅꯤꯡꯗ꯭ꯔꯦ꯫ ꯏꯃꯥꯁꯨ ꯉꯥꯏꯔꯦ, ꯕꯕꯥꯁꯨ ꯉꯥꯏꯔꯦ, ꯀꯔꯤꯅꯣ? ꯍꯨꯏꯒ ꯁꯟꯒ ꯌꯣꯡꯒ ꯃꯉꯥꯏꯈ꯭ꯔꯦ, ꯄꯪꯈꯠꯇ ꯈꯠꯅꯩ, ꯄꯪꯈꯠꯇ ꯈꯠꯅꯩ꯫ ꯍꯩ, ꯅꯃꯥꯁꯦ ꯉꯥꯡꯅ ꯁꯛꯅꯕ ꯌꯥꯝꯅ ꯌꯥꯗꯦ꯫ ꯅꯃꯥꯁꯦ ꯄꯨꯔꯥ ꯃꯁꯤ ꯕꯦꯔꯥꯒꯤ ꯃꯤꯅꯤ ꯃꯁꯦ꯫ ꯅꯠꯇꯦ, ꯊꯥꯁꯤ ꯊꯥꯅꯧꯗ ꯄꯣꯛꯄ꯭ꯔꯥ ꯍꯥꯏꯕꯅꯤꯗ ꯅꯪꯒꯤ ꯅꯃꯥꯁꯤꯕꯨ꯫ ꯑꯐꯕ ꯅꯨꯃꯤꯠꯇ ꯄꯣꯛꯏ, ꯄꯨꯔꯅꯤꯃꯥ ꯅꯨꯃꯤꯠꯇ ꯄꯣꯛꯑꯦꯗꯅ ꯃꯃꯤꯡ ꯑꯁꯤꯁꯨ, ꯑꯁꯤ ꯀꯔꯤ, ꯄꯨꯔꯅꯤꯃꯥ ꯊꯣꯜꯂꯝꯃꯒ ꯆꯞ ꯍꯦꯛ ꯆꯥꯗꯕꯁꯤꯗ ꯃꯦꯝꯇꯣꯟ ꯀꯥꯏꯅ꯫ ꯃꯤꯡꯗꯥ ꯑꯃꯒꯤ ꯁꯛꯇꯥꯃꯛꯅꯦ꯫ ꯍꯣꯏ, ꯌꯥꯔꯦ, ꯌꯥꯔꯦ, ꯇꯥꯖꯅꯤꯡꯗ꯭ꯔꯦ ꯑꯝꯇ꯫ ꯌꯨꯝꯁꯦ ꯑꯃꯨꯛꯇ ꯁꯥꯟꯇꯤ ꯑꯣꯏꯅ ꯂꯩꯁꯤ ꯀꯩꯗꯧꯕꯒꯦ? ꯅꯣꯡꯐꯨꯡ ꯍꯦꯛ ꯉꯥꯟꯕꯗꯒꯤ ꯈꯠꯅꯕꯒ ꯆꯩꯅꯕꯒ ꯑꯩꯗꯤꯅꯦ, ꯑꯩꯗꯤ ꯇꯟꯕꯨ ꯇꯜꯂꯕꯅꯤ꯫ ꯍꯩ, ꯅꯃꯥꯁꯦ ꯈꯔ ꯒ꯭ꯌꯥꯟ ꯇꯥꯕ ꯋꯥꯠꯂꯤ ꯏꯕꯦꯝꯃ꯫ ꯅꯪꯅ ꯈꯔ ꯑꯃꯨꯛꯇꯪꯗꯤ ꯒ꯭ꯌꯥꯟ ꯇꯥꯅꯕ ꯈꯔ ꯈꯔ ꯉꯥꯡꯕꯤꯌꯨ꯫ ꯅꯃꯥꯁꯦ ꯌꯥꯔꯔꯣꯏ, ꯁꯦꯝꯗꯣꯛꯄ ꯁꯨꯡꯌꯥ ꯍꯦꯛ ꯌꯥꯔꯔꯣꯏ꯫" "ꯑꯁ ꯌꯥꯔꯦ, ꯏꯃꯥ ꯈꯛꯇ ꯇꯥꯏꯅꯕꯁꯤꯁꯨ ꯂꯥꯟꯒꯅꯤ꯫ ꯕꯕꯥꯅ ꯃꯔꯣꯜ ꯑꯃ꯫" "ꯑꯣ ꯍꯣ ꯍꯣ, ꯅꯪꯁꯨꯅꯦ, ꯅꯃꯥꯅ ꯄꯣꯛꯄ ꯃꯆꯥꯅꯦ ꯍꯥꯏꯕꯗ ꯆꯞ ꯍꯦꯛ ꯆꯥꯏ꯫ ꯅꯄꯥꯒꯤ ꯃꯤꯆꯪꯒ ꯆꯪꯗꯅ ꯈꯣꯠꯇꯅꯒ ꯇꯧꯗꯦꯅꯦ ꯍꯥ?" "ꯑꯣ, ꯑꯅꯤꯃꯛ ꯂꯣꯏꯅ ꯁꯣꯏꯔꯦ꯫ ꯂꯣꯏꯅ ꯁꯣꯏꯕꯗꯨꯅꯕꯨ ꯑꯅꯤꯃꯛ ꯆꯞ ꯃꯥꯟꯅꯅ ꯈꯝꯗꯣꯏꯕꯁꯤꯅꯤ꯫" "ꯑꯣ, ꯌꯥꯔꯦ, ꯌꯥꯔꯦ꯫ ꯃꯃꯥ ꯃꯆꯥ ꯄꯥꯟꯅꯈ꯭ꯔꯦ꯫ ꯑꯩꯗ ꯆꯠꯆꯈ꯭ꯔꯒꯦꯗ꯫" "ꯀꯗꯥꯏ ꯇꯥꯅ ꯆꯠꯀꯗꯣꯔꯤꯕꯅꯣ, ꯍꯥ? ꯅꯨꯃꯤꯠ ꯇꯥꯁꯤꯜꯂꯕ ꯃꯇꯝ, ꯁꯟꯙ꯭ꯌꯥ ꯌꯥꯆꯪꯂꯕ ꯃꯇꯝꯁꯤꯗ ꯀꯗꯥꯏ ꯇꯥꯅ ꯑꯃꯨꯛ ꯆꯠꯀꯦ ꯍꯥꯏꯔꯤꯕꯅꯣ?" "ꯑꯣ, ꯅꯪꯅ ꯈꯪꯂꯣꯏ꯫ ꯃꯤꯇꯤꯡ ꯑꯃ ꯂꯩ꯫ ꯃꯤꯇꯤꯡꯗꯣ ꯉꯥꯏꯍꯥꯛ ꯆꯠꯂꯨꯒꯦ꯫ ꯅꯣꯡꯃꯒꯤ ꯃꯤꯇꯤꯡ ꯌꯥꯎꯕ ꯇꯣꯛꯄ ꯌꯥꯕ ꯅꯠꯇꯦ꯫" "ꯀꯔꯤꯒꯤ ꯃꯤꯇꯤꯡꯅꯣ ꯍꯥꯏꯁꯦ? ꯅꯠꯇꯦ, ꯀꯔꯤꯒꯤ ꯃꯤꯇꯤꯡꯅꯣ? ꯅꯣꯡꯉꯥꯟꯕꯒꯤ ꯃꯤꯇꯤꯡ, ꯃꯤꯇꯤꯡ ꯍꯥꯏꯕꯨ ꯀꯔꯤ ꯃꯤꯇꯤꯡꯅꯣ?" "ꯑꯣ, ꯃꯤꯇꯤꯡ ꯂꯩꯌꯦ, ꯃꯤꯇꯤꯡ ꯂꯩꯌꯦ, ꯒ꯭ꯂꯥꯁꯀꯤ ꯃꯤꯇꯤꯡ ꯂꯩꯌꯦ꯫ ꯅꯪꯅ ꯈꯪꯁꯨ ꯈꯪꯗꯅ꯫" "ꯑꯁ, ꯌꯥꯔꯦꯀꯣ, ꯇꯥꯖꯅꯤꯡꯗ꯭ꯔꯦ꯫ ꯀꯔꯤꯒꯤ ꯃꯤꯇꯤꯡꯅꯣ? ꯍꯥ? ꯀꯔꯤꯒꯤ ꯃꯤꯇꯤꯡꯅꯣ ꯍꯥꯏꯕꯅꯤꯗ?" "ꯅꯪꯅ ꯈꯪꯉꯣꯏ꯫ ꯈꯨꯜꯒꯤ ꯑꯁꯤ ꯂꯩꯔꯤꯕ ꯏꯅꯦ ꯁꯥꯈꯤꯇꯣꯝꯕꯤꯒꯤ ꯃꯤꯇꯤꯡꯅꯤꯗꯅ꯫" "ꯁꯥꯈꯤꯇꯣꯝꯕꯤꯒꯤ ꯕꯦꯟꯗꯔ ꯑꯁꯦ ꯊꯨꯒꯥꯏꯌꯣꯅ ꯑꯃꯨꯛꯇꯪ ꯍꯥꯏꯗ꯭ꯔꯒꯗꯤ ꯌꯥꯔꯣꯏꯗꯧꯔꯤ꯫ ꯅꯨꯄꯥ ꯃꯌꯥꯝ ꯑꯃ ꯊꯛ ꯊꯛꯇꯅ ꯆꯈꯥꯎꯁꯤ ꯂꯣꯏꯅ ꯍꯦꯛꯇ ꯃꯥꯡꯕ ꯇꯥꯔꯦ꯫ ꯄꯨꯡꯃꯥꯡ ꯃꯥꯡꯉꯒ ꯄꯨꯡꯄꯠ ꯄꯠꯄ ꯇꯥꯔꯦ꯫ ꯃꯗꯨꯒꯤ ꯃꯔꯛ ꯑꯗꯨꯗ ꯑꯩꯒꯤ ꯅꯨꯄꯥꯁꯨ ꯑꯃꯅꯤꯗꯣ꯫ ꯑꯁ, ꯂꯩꯔꯤꯕ ꯕꯦꯟꯗꯔ ꯑꯁꯤꯁꯨ ꯄꯨꯔꯥ ꯕꯦꯔꯥꯅꯤꯀꯣ꯫ ꯈꯨꯜꯒꯤ ꯂꯩꯔꯤꯕ ꯕꯦꯟꯗꯔ ꯃꯌꯥꯝꯁꯤꯡ ꯑꯁꯤꯒꯤ ꯃꯔꯛꯇ ꯁꯥꯈꯤꯇꯣꯝꯕꯤꯒꯤ ꯕꯦꯟꯗꯔ ꯑꯁꯤ ꯃꯌꯥꯝꯗꯒꯤ ꯃꯃꯤꯡ ꯁꯦꯒꯥꯛ ꯀꯥꯏꯕ ꯃꯈꯩ ꯆꯠꯅꯔꯤꯕꯅꯤ꯫ ꯑꯩꯗꯤꯀꯣ, ꯑꯩꯗꯤ ꯌꯥꯝꯅ ꯇꯜꯂꯕꯅꯤ꯫ ꯍꯤꯗꯥꯛ ꯑꯁꯤꯁꯨ ꯄꯪꯊꯛꯇ ꯊꯛꯑꯒ ꯃꯥꯒꯤ ꯃꯈꯨꯠꯇ ꯁꯤꯔꯤꯕ ꯃꯤꯁꯦ ꯀꯌꯥꯗꯤ ꯁꯨꯔꯦ?" "ꯍꯩ, ꯍꯤꯗꯥꯛ ꯊꯛꯑꯒ ꯃꯤ ꯁꯤ ꯀꯅꯥ ꯍꯥꯏꯒꯦ? ꯍꯤꯗꯥꯛ ꯍꯥꯏꯕꯁꯤꯗꯤ ꯚꯤꯇꯥꯃꯤꯟꯅꯤ꯫ ꯆꯥꯛ ꯆꯥꯗ꯭ꯔꯤꯉꯩ ꯃꯃꯥꯡꯗ ꯈꯔ ꯈꯖꯤꯛꯈꯛ ꯊꯥꯎꯕꯁꯤꯅꯗꯤ ꯆꯥꯛ ꯆꯥꯕ ꯌꯣꯠꯄꯗ ꯅꯨꯡꯉꯥꯏꯔꯤꯕꯅꯤ꯫ ꯅꯣꯏꯅ ꯈꯪꯁꯨ ꯈꯪꯗꯅ ꯊꯛꯑꯒ ꯌꯦꯡꯒꯦꯔꯣ? ꯍꯥ? ꯑꯩ ꯄꯨꯔꯛꯎꯔꯣ?" "ꯌꯥꯔꯦ, ꯌꯥꯔꯦ, ꯇꯥꯖꯅꯤꯡꯗ꯭ꯔꯦ ꯑꯝꯇ꯫ ꯅꯪꯒꯤꯅꯦ, ꯅꯪꯒꯤ ꯀꯥꯟꯅꯗ꯭ꯔꯕ ꯋꯥꯊꯤ ꯋꯥꯔꯦꯝꯗꯣ ꯉꯥꯡꯕꯤꯔꯛꯑꯅꯨ ꯑꯃꯠꯇ꯫" "ꯑꯣ ꯍꯣꯏ, ꯀꯥꯟꯅꯗ꯭ꯔꯕ ꯑꯩꯅ ꯉꯥꯡꯕ ꯋꯥꯗꯤ ꯇꯥꯕꯤꯔꯣꯏ꯫ ꯌꯥꯔꯦ, ꯁꯟꯁꯦ ꯃꯀꯣꯜꯗ ꯊꯅꯝꯂꯕꯅꯤ꯫ ꯅꯃꯥ ꯅꯆꯥ ꯑꯃꯨꯛꯇꯪ ꯁꯦꯟꯅꯒꯦꯔꯥ?" "ꯀꯔꯤꯅꯣ, ꯅꯨꯃꯤꯗꯥꯡꯒꯤ ꯃꯇꯝ ꯑꯁꯤꯗ ꯁꯟ ꯑꯃꯨꯛ ꯁꯦꯟꯅꯒꯦ ꯍꯥꯏꯔꯤꯕ꯭ꯔꯣ? ꯑꯁ, ꯃꯥꯏꯗ ꯑꯩꯗꯤ ꯌꯥꯝꯅ ꯇꯟꯖꯩꯗ꯫" "ꯍꯩ, ꯇꯟꯕ ꯌꯥꯔꯣꯏꯅꯦ꯫ ꯅꯨꯃꯤꯗꯥꯡꯒꯤ ꯃꯇꯝꯗ ꯈꯣꯡꯉꯛꯑꯕꯗꯤ ꯍꯨꯔꯥꯟꯕ ꯆꯪꯉꯛꯄ꯭ꯔꯥ ꯅꯠꯇ꯭ꯔꯒꯅ ꯊꯧꯔꯤꯁꯤ ꯅꯥꯟꯊꯣꯛꯑꯒ ꯆꯠꯂꯤꯕ꯭ꯔꯥ ꯆꯦꯛ ꯅꯨꯡ ꯍꯥꯏꯐꯦꯠꯇꯪ ꯇꯧ ꯍꯥꯏꯕꯅꯤꯅꯦ꯫" "ꯍꯣ ꯍꯣ ꯍꯣꯏ, ꯆꯠꯄꯤꯔꯨꯔꯣ, ꯆꯠꯄꯤꯔꯨꯔꯣ꯫ ꯀꯔꯤ, ꯃꯤꯇꯤꯡ ꯌꯥꯎꯔꯨꯒꯦ ꯍꯥꯏꯕ ꯅꯠꯇ꯭ꯔꯣ? ꯌꯥꯎꯕꯤꯔꯨꯔꯣ ꯌꯥꯔꯦ, ꯇꯥꯖꯅꯤꯡꯗ꯭ꯔꯦ ꯑꯝꯇ" ꯍꯥꯏꯗꯅ ꯃꯦꯝꯇꯣꯟ ꯑꯃꯗꯤ ꯆꯟꯕꯤ ꯄꯦꯄꯥ ꯄꯦꯄꯥ ꯌꯥꯝꯅ ꯉꯥꯡꯍꯧꯏ꯫ ꯆꯟꯕꯤꯁꯨ ꯃꯄꯥꯅ ꯌꯨ ꯊꯛꯄ ꯃꯇꯝ ꯑꯗꯨꯗ ꯄꯥꯝꯗꯦ ꯍꯥꯏꯗꯅ ꯃꯥꯁꯨ ꯑꯗꯨꯃꯛ ꯌꯥꯝꯅ ꯇꯣꯏꯅ ꯉꯥꯡꯈꯤꯕꯅꯤ꯫ ꯃꯦꯝꯇꯣꯟꯅ ꯈꯤꯠ ꯃꯍꯦꯜꯂꯤ ꯉꯥꯡꯕꯗ, "ꯏꯃꯥ, ꯌꯥꯔꯦꯁꯦ, ꯕꯕꯥꯁꯦ ꯆꯠꯀꯦ ꯌꯥꯎꯅ ꯆꯠꯆꯈ꯭ꯔꯁꯅꯨ ꯌꯥꯔꯦ꯫ ꯍꯥꯏ, ꯅꯣꯡ ꯐꯨꯡ ꯉꯥꯟꯕꯗꯒꯤ ꯊꯕꯛ ꯏꯪꯈꯥꯡ ꯁꯨꯔꯤꯕꯅꯤ ꯍꯥꯏꯗꯅ ꯁꯨꯔꯦ, ꯑꯗꯨꯒ ꯅꯨꯃꯤꯠ ꯇꯥꯔꯛꯄ ꯃꯇꯝꯗꯅ ꯌꯨ ꯑꯃꯨꯛ ꯊꯛꯂꯦ꯫ ꯑꯩꯗꯤ ꯀꯌꯥ ꯊꯣꯏꯅꯁꯨ ꯄꯥꯝꯗꯕꯅꯤ ꯃꯥꯅ ꯌꯨ ꯊꯛꯄꯁꯤ꯫ ꯈꯔ ꯂꯩꯔꯒ ꯆꯈꯥꯎ ꯑꯁꯤ ꯍꯣꯔꯦꯒ ꯈꯣꯠꯂꯦꯒ꯫ ꯑꯩꯗꯤ ꯌꯥꯝꯅ ꯇꯜꯂꯤꯀꯣ꯫ ꯅꯄꯥꯁꯦ ꯉꯥꯡꯅꯕ ꯌꯥꯝꯅ ꯋꯥꯒꯗꯧꯔꯤ꯫" "ꯑꯣ, ꯌꯥꯔꯦ, ꯌꯥꯔꯦ꯫ ꯉꯥꯡꯅꯕ ꯋꯥꯗꯅ ꯑꯩ ꯄꯣꯛꯏꯕ ꯅꯠꯇ꯭ꯔꯣ?" "ꯍꯣꯏ, ꯑꯗꯨꯕꯨꯗꯤ ꯅꯨꯡꯁꯤꯕꯒꯤ ꯄꯣꯛꯈꯤꯕꯅꯤꯗꯅ꯫ ꯑꯗꯨꯕꯨ ꯍꯧꯖꯤꯛꯇꯤ ꯈꯥꯔꯦ, ꯄꯦꯛꯑꯦ, ꯄꯦꯜꯂꯦ, ꯄꯦꯜꯂꯦ, ꯄꯨꯡꯄꯦꯟ ꯄꯦꯜꯂꯦ꯫ ꯅꯄꯥꯁꯦ ꯉꯥꯡꯅꯕꯒ ꯌꯥꯝꯅ ꯋꯥꯈ꯭ꯔꯕ꯫" "ꯌꯥꯔꯦ ꯏꯃꯥ, ꯌꯥꯔꯦ꯫ ꯈꯔ ꯉꯥꯡꯉꯗꯤ ꯀꯣꯛ ꯇꯣꯛꯂꯣ ꯌꯥꯔꯦ꯫ ꯌꯨꯝꯊꯪꯅꯕꯁꯤꯡꯅ ꯇꯥꯈ꯭ꯔꯒ ꯑꯃꯨꯛ ꯅꯨꯡꯉꯥꯏꯔꯣꯏ꯫" "ꯍꯣꯏ, ꯌꯥꯔꯦ, ꯌꯥꯔꯦ꯫ ꯅꯪꯁꯨꯅꯦ, ꯈꯔ ꯊꯨꯅ ꯆꯪꯂꯛꯎ꯫ ꯆꯥꯛ ꯑꯁꯦ ꯊꯣꯡꯅꯕ ꯑꯃꯨꯛꯇꯪ ꯇꯧꯁꯤ꯫" ꯑꯁꯣꯝꯗꯅ ꯍꯦꯔꯥ ꯑꯃꯗꯤ ꯃꯍꯥꯛꯀꯤ ꯃꯃꯥꯟꯅꯕ ꯆꯟꯗ꯭ꯔꯒ ꯌꯨ ꯄꯨꯂꯞ ꯄꯨꯟꯅ ꯊꯛꯃꯤꯟꯅꯔꯤ꯫ ꯍꯦꯔꯥꯅ, "ꯏꯇꯥꯎ, ꯍꯟꯗꯛ ꯃꯔꯛ ꯑꯁꯤ ꯅꯁꯥꯁꯤ ꯏꯅꯨꯡ ꯅꯨꯡꯉꯥꯏꯇꯕ꯭ꯔꯥ?" "ꯏꯇꯥꯎ, ꯑꯩꯗꯤ ꯀꯩꯁꯨ ꯇꯧꯗꯦꯅ꯫ ꯀꯩꯗꯧꯔꯒꯦ?" "ꯅꯁꯥꯁꯤ ꯌꯦꯡꯕ ꯃꯇꯝꯗ ꯅꯨꯡꯉꯥꯏꯇꯅ ꯎꯏꯗ꯫ ꯀꯩꯗꯧꯕ ꯌꯥꯎꯔꯒꯦ?" "ꯏꯇꯥꯎ, ꯀꯩꯁꯨ ꯇꯧꯗꯦ ꯍꯥꯏ ꯋꯥꯅꯤ꯫ ꯌꯦꯡꯉꯨ, ꯑꯩꯁꯤ ꯍꯟꯗꯛ ꯃꯔꯛ ꯑꯁꯤ ꯏꯁꯥ ꯅꯨꯡꯉꯥꯏꯇꯕ ꯃꯥꯟꯕꯩ ꯋꯥꯅꯤ꯫ ꯈꯠꯅ ꯆꯩꯅꯕ ꯃꯌꯥꯝ ꯑꯃ ꯇꯧꯕꯗ ꯌꯦꯡꯉꯨ, ꯉꯥꯡꯅꯔꯤꯕ ꯁꯛꯅꯔꯤꯕ ꯃꯌꯥꯝ ꯑꯁꯤ, ꯑꯁ, ꯌꯨꯝꯗꯒ ꯍꯟꯖꯤꯟꯕꯗꯒ ꯄꯣꯊꯥꯐꯝꯒ ꯈꯪꯕꯖꯥꯠ ꯅꯠꯇꯦ꯫" "ꯑꯦ, ꯀꯔꯤ ꯑꯣꯏꯅ ꯅꯪꯗꯤ ꯄꯣꯊꯥꯐꯝ ꯈꯪꯗ꯭ꯔꯤꯕ?" "ꯌꯨꯝꯗ ꯍꯟꯖꯤꯜꯂꯦ, ꯑꯩꯒꯤ ꯅꯨꯄꯤꯗꯣ ꯄꯨꯔꯥ ꯀ꯭ꯋꯥꯛ ꯆꯔꯣꯏꯒꯤ ꯃꯉꯥꯏꯔꯦ, ꯆꯔꯣꯏ ꯀ꯭ꯋꯥꯛ ꯃꯉꯥꯏꯔꯦ꯫ ꯒꯣꯒꯥ ꯒꯣꯒꯥ, ꯑꯁ, ꯈꯣꯡꯕꯗ ꯈꯣꯡꯕꯗ꯫" "ꯌꯨꯝꯒꯤ ꯌꯨꯝꯕꯨꯔꯦꯝꯕꯤ ꯑꯃꯅ ꯂꯥꯎ ꯈꯣꯡꯗꯨꯅ ꯇꯧꯔꯛꯄ, ꯁꯥꯎꯔꯛꯄ ꯍꯥꯏꯕꯁꯤ ꯃꯁꯥꯅ ꯇꯥꯕꯅꯤ꯫ ꯅꯪꯅ ꯀꯔꯤꯒꯨꯝꯕ ꯊꯕꯛ ꯑꯃꯗꯤ ꯇꯧꯔꯨꯔꯦ꯫" "ꯑꯗꯨꯒꯤ ꯋꯥ ꯈꯛꯇꯁꯨ ꯅꯠꯇꯦꯗ꯫ ꯈꯤꯇꯪ ꯍꯦꯛ ꯀꯩꯅꯣꯝꯃ ꯍꯦꯛ ꯇꯧꯕꯒ ꯂꯥꯎꯗꯨꯒꯤ, ꯆꯩꯗꯨꯒꯤ, ꯈꯣꯡꯗꯨꯒꯤ, ꯑꯁ, ꯍꯧꯖꯤꯛ ꯊꯛꯄ ꯊꯣꯛꯂꯛꯏꯕꯁꯤꯁꯨ ꯉꯥꯡ ꯉꯥꯡꯉꯒ ꯂꯩꯍꯧꯔꯤꯕꯅꯤ꯫" "ꯏꯇꯥꯎ, ꯌꯨ ꯊꯛꯄ ꯍꯥꯏꯕꯁꯤꯗꯤ ꯃꯔꯛ ꯃꯔꯛꯇ ꯈꯛꯇ ꯊꯛꯀꯗꯕꯅꯤ꯫ ꯑꯗꯨꯕꯨ ꯅꯪꯒꯤ ꯌꯨ ꯌꯨꯊꯛ ꯆꯥꯊꯛ ꯑꯗꯨꯗꯤ ꯃꯗꯨ ꯑꯩꯅ ꯌꯥꯗꯤ ꯌꯥꯅꯤꯡꯗꯦꯍꯦ꯫ ꯑꯩꯁꯨ ꯌꯨ ꯊꯛꯆꯔꯕꯁꯨ꯫ ꯌꯦꯡꯉꯨ, ꯉꯁꯤ ꯐꯥꯎꯕꯗ ꯑꯩꯈꯣꯏꯒꯤ ꯅꯨꯄꯤꯅ ꯋꯥ ꯉꯥꯡꯕ ꯈꯣꯠꯄ ꯇꯧꯗ꯭ꯔꯤꯕꯁꯤ ꯑꯩꯅ ꯌꯨꯁꯤ ꯅꯨꯃꯤꯠ 10ꯅꯤ 10ꯅꯤ ꯀꯥꯟꯅꯔꯒ ꯊꯛꯄꯗ ꯃꯗꯨꯒꯤꯅꯤ꯫ ꯌꯨ ꯊꯛꯄ ꯍꯥꯏꯕꯁꯤꯗꯤ ꯈꯔ ꯈꯔ ꯀꯥꯟꯅ ꯀꯥꯟꯅꯗꯅ ꯊꯛꯀꯗꯕꯅꯤ꯫ ꯀꯔꯤꯒꯨꯝꯕ ꯅꯨꯃꯤꯠ 10ꯅꯤꯁꯦ ꯀꯥꯟꯅꯗꯅ ꯍꯦꯛ ꯊꯛꯎꯕ ꯇꯥꯔꯕꯗꯤ ꯍꯟꯖꯤꯟ ꯍꯟꯖꯤꯟ ꯊꯛꯂꯛꯄ ꯃꯇꯝꯗ ꯆꯥꯛꯈꯥꯎ ꯑꯁꯤ ꯌꯥꯔꯣꯏꯗꯧꯔꯤꯕꯅꯤ꯫ ꯑꯗꯨꯅ ꯏꯇꯥꯎ, ꯌꯨ ꯊꯛꯄꯁꯤ ꯈꯔ ꯈꯔ ꯅꯨꯃꯤꯠ 10ꯅꯤꯃꯨꯛ ꯒꯦꯞ ꯂꯩꯔꯒ ꯊꯛꯀꯗꯕꯅꯤ, ꯅꯪꯒꯤ ꯂꯤꯚꯔ ꯑꯁꯤꯁꯨ ꯐꯅꯕꯒꯤꯗꯃꯛꯇ꯫ ꯍꯣꯏ, ꯌꯦꯡꯉꯒꯦ꯫ ꯑꯁꯨꯝꯅ ꯋꯥꯔꯤ ꯋꯥꯇꯥꯏ ꯁꯥꯟꯅꯗꯨꯅ ꯂꯥꯛꯂꯦ꯫ ꯃꯈꯣꯏꯅ ꯁꯟ ꯍꯦꯛ ꯊꯥꯗꯣꯛꯄ ꯂꯩꯀꯥꯏꯒꯤ ꯂꯝꯄꯥꯛ ꯑꯗꯨ ꯃꯗꯨ ꯇꯝꯅ ꯂꯥꯛꯂꯦ꯫ ꯍꯥꯏꯕꯗꯤ ꯂꯝꯕꯤ ꯃꯄꯥꯟ ꯋꯥꯏꯗ ꯂꯩꯕꯅꯤ ꯂꯝꯄꯥꯛ ꯑꯁꯤ꯫ ꯋꯥꯔꯤ ꯁꯥꯟꯅ ꯁꯥꯟꯅꯗꯅ ꯁꯨꯝ ꯂꯥꯛꯄ ꯃꯇꯝꯗ ꯆꯟꯗ꯭ꯔꯅ, "ꯏꯇꯥꯎ ꯍꯦꯔꯥ, ꯑꯥꯗ ꯂꯩꯔꯤꯕꯁꯤꯕꯨ ꯁꯟ ꯅꯠꯇ꯭ꯔꯥ? ꯀꯅꯥꯒꯤ ꯁꯟꯅꯣ ꯁꯤꯕꯨ?" ꯁꯟ ꯑꯃ ꯁꯖꯤꯛ ꯆꯥꯅ ꯆꯥꯅ ꯂꯝꯄꯥꯛ ꯑꯗꯨꯗ ꯇꯞꯅ ꯇꯞꯅ ꯆꯠꯂꯤꯕꯗꯨ ꯎꯔꯛꯄꯅꯤ꯫ ꯍꯦꯔꯥꯅ, "ꯍꯦꯔꯥ, ꯀꯅꯥꯒꯨꯝꯕ ꯑꯃꯠꯇꯒꯤ ꯑꯣꯏꯔꯝꯃꯣꯏꯗ꯫ ꯅꯪꯕꯨ ꯁꯟ ꯑꯁꯤꯒꯤ ꯃꯅꯥꯛꯇ ꯆꯪꯁꯤꯜꯂꯨꯁꯤ ꯍꯥꯏꯔꯤꯕ꯭ꯔꯣ?" "ꯆꯪꯁꯤꯜꯂꯒ ꯍꯥꯏꯐꯦꯠꯇꯪ ꯌꯦꯡꯂꯨꯁꯤ, ꯀꯅꯥꯒꯤ ꯁꯟꯅꯣ? ꯑꯩꯒꯤ ꯁꯟꯗꯣ ꯅꯥꯟꯊꯣꯛꯑꯒ ꯂꯥꯛꯑꯕ꯭ꯔꯥ? ꯃꯗꯨꯁꯨ ꯍꯥꯏꯐꯦꯠꯇꯪ ꯌꯦꯡꯁꯤ" ꯍꯥꯏꯗꯅ ꯃꯈꯣꯏ ꯑꯅꯤꯁꯦ ꯄ꯭ꯔꯞ ꯄ꯭ꯔꯞ ꯂꯥꯛꯂꯦ꯫ ꯂꯝꯄꯥꯛ ꯃꯅꯨꯡꯗ ꯑꯁꯨꯝ ꯑꯁꯨꯝ ꯆꯪꯂꯛꯄ ꯃꯇꯝꯗ ꯄꯥꯇꯣꯜ ꯊꯪꯕ ꯁꯔꯨꯛ ꯑꯗꯣꯝꯗ ꯁꯟ ꯑꯗꯣ ꯑꯁꯨꯝ ꯑꯁꯨꯝ ꯇꯞꯅ ꯇꯞꯅ ꯆꯪꯈꯤ꯫ ꯁꯟ ꯑꯗꯨ ꯈꯣꯡ ꯈꯣꯡꯗꯨꯅ ꯑꯗꯨꯃꯛ ꯀꯨꯝꯈꯤꯕꯅꯤ ꯄꯥꯇꯣꯜꯂꯣꯝꯗ꯫ ꯆꯟꯗ꯭ꯔꯅ, "ꯏꯇꯥꯎ, ꯄꯥꯇꯣꯜꯂꯣꯝꯗ ꯁꯟ ꯑꯁꯤ ꯑꯁꯨꯝ ꯑꯁꯨꯝ ꯀꯨꯝꯈ꯭ꯔꯦ꯫ ꯍꯥꯏꯐꯦꯠꯇꯪ ꯑꯁꯥꯏ ꯐꯥꯎꯕ ꯆꯠꯂꯒ ꯌꯦꯡꯉꯨꯁꯤ" ꯍꯥꯏꯗꯅ ꯃꯈꯣꯏ ꯑꯅꯤꯁꯦ ꯄ꯭ꯔꯞ ꯄ꯭ꯔꯞ ꯊꯣꯛꯂꯒ ꯌꯦꯡꯂꯨꯕ ꯃꯇꯝꯗ ꯁꯟ ꯑꯗꯣ ꯑꯃꯠꯇꯁꯨ ꯂꯩꯔꯝꯗ꯭ꯔꯦ꯫ "ꯏꯇꯥꯎ, ꯍꯧꯖꯤꯛꯋꯥꯏꯗ ꯅꯠꯇ꯭ꯔꯥ ꯃꯁꯤꯗꯩꯁꯤꯗ ꯁꯟ ꯑꯃ ꯀꯨꯝ ꯀꯨꯝꯗꯅ ꯆꯠꯈꯤꯕꯗꯣ?" "ꯍꯣꯏꯅꯦ ꯏꯇꯥꯎ, ꯃꯥꯅꯤ꯫ ꯃꯁꯤꯗꯩꯁꯤꯗ ꯁꯟ ꯑꯃ ꯀꯨꯝꯃꯒ ꯆꯠꯈꯤꯕꯅꯤ, ꯀꯗꯥꯏ ꯇꯥꯅ ꯆꯠꯈ꯭ꯔꯕꯅꯣ?" ꯑꯁꯨꯝꯅ ꯉꯥꯡꯅꯔꯤꯉꯩ ꯃꯇꯝꯗ ꯁꯟ ꯑꯃ ꯌꯥꯝꯅ ꯀꯟꯅ ꯀꯟꯅ ꯈꯣꯡꯂꯛꯂꯦ꯫ ꯁꯟ ꯑꯁꯤꯒꯤ ꯃꯥꯏꯀꯩ ꯑꯗꯣꯝꯗꯣ ꯀꯗꯥꯏꯋꯥꯏꯗꯅꯣ ꯍꯥꯏꯗꯅ ꯑꯅꯤꯁꯦ ꯂꯩ ꯂꯩꯗꯅ ꯁꯟ ꯑꯗꯨꯒꯤ ꯈꯣꯡꯂꯤꯕ ꯃꯥꯏꯀꯩ ꯑꯁꯣꯝꯗ ꯂꯩ ꯂꯩꯗꯅ ꯌꯦꯡꯂꯛꯏ꯫ ꯑꯗꯨꯕꯨ ꯉꯥꯏꯍꯥꯛꯇꯪꯒꯤ ꯃꯇꯨꯡꯗ ꯁꯟ ꯑꯗꯨ ꯆꯞ ꯍꯦꯛꯇ ꯂꯦꯞꯄꯤ꯫ ꯍꯦꯔꯥ ꯑꯃꯗꯤ ꯆꯟꯗ꯭ꯔ ꯃꯈꯣꯏ ꯑꯅꯤ ꯆꯪꯂꯒ ꯊꯤ꯫ ꯑꯁꯨꯝꯅ ꯊꯤꯕ ꯌꯥꯕ ꯊꯤꯔꯕꯁꯨ ꯁꯟ ꯑꯁꯤ ꯐꯪꯗ꯭ꯔꯦ꯫ ꯍꯦꯔꯥꯅ, "ꯏꯇꯥꯎ, ꯊꯤꯕ ꯐꯪꯗ꯭ꯔꯦ, ꯌꯨꯝꯗ ꯆꯠꯅꯕ ꯇꯧꯔꯁꯤ꯫ ꯅꯣꯡꯉꯥꯜꯂꯛꯂꯕ ꯃꯇꯝꯗ ꯒ꯭ꯌꯥꯟ ꯇꯥꯅ ꯊꯤꯔꯒ ꯐꯖꯅ ꯌꯦꯡꯂꯁꯤ꯫ ꯅꯠꯇ꯭ꯔꯒꯗꯤ ꯍꯧꯖꯤꯛ ꯊꯤꯔꯨꯕ ꯃꯇꯝꯗ ꯑꯩꯈꯣꯏꯁꯤ ꯅꯨꯃꯤꯗꯥꯡꯒꯤ ꯃꯇꯝꯅꯒ ꯑꯣꯏꯕꯒ ꯃꯩꯁꯨ ꯑꯃꯠꯇ ꯄꯥꯏꯔꯛꯇꯕꯒ ꯊꯤꯐꯝ ꯈꯣꯠꯐꯝꯒ ꯑꯃꯠꯇ ꯈꯪꯉꯔꯣꯏ ꯏꯇꯥꯎ꯫" ꯑꯁꯤ ꯍꯥꯏꯅꯔꯕ ꯃꯇꯨꯡꯗ ꯁꯟ ꯑꯁꯤꯁꯨ ꯊꯤꯕ ꯐꯪꯗꯕꯒ ꯃꯈꯣꯏ ꯑꯅꯤꯁꯤ ꯑꯗꯨꯃꯛ ꯂꯥꯛꯏ꯫ ꯉꯥꯏꯍꯥꯛꯇꯪꯒꯤ ꯃꯇꯨꯡꯗ ꯃꯈꯣꯏ ꯑꯅꯤꯁꯤ ꯃꯌꯨꯝꯗ ꯌꯧꯈ꯭ꯔꯦ꯫ ꯍꯦꯔꯥꯅ, "ꯏꯇꯥꯎ, ꯑꯩ ꯌꯨꯝꯗ ꯆꯪꯉꯒꯦꯀꯣ꯫" "ꯍꯣꯏ ꯏꯇꯥꯎ꯫" ꯑꯁꯨꯝꯅ ꯆꯟꯗ꯭ꯔ ꯃꯌꯨꯝꯗ ꯆꯪꯂꯛꯄ ꯃꯇꯝꯗ ꯃꯁꯥꯁꯤ ꯌꯨꯁꯨ ꯈꯔ ꯈꯔ ꯉꯥꯎꯔꯤ ꯉꯥꯎꯔꯤ ꯇꯧꯕꯒ ꯃꯍꯥꯛꯀꯤ ꯁꯟ ꯊꯝꯂꯤꯕ ꯃꯥꯏꯀꯩ ꯑꯁꯣꯝꯗ ꯍꯥꯏꯐꯦꯠ ꯂꯩꯁꯤꯜꯂꯒ ꯌꯦꯡꯉꯤ꯫ ꯃꯗꯨꯗ ꯆꯟꯗ꯭ꯔꯅ, "ꯑꯩꯒꯤ ꯁꯟ ꯑꯁꯤꯗꯤ ꯀꯩꯁꯨ ꯊꯣꯏꯗꯣꯛꯄ ꯇꯧꯗꯦꯗꯅ꯫ ꯍꯧꯖꯤꯛꯀꯤ ꯑꯣꯏꯅꯗꯤ ꯁꯟ ꯑꯗꯣ, ꯑꯩꯅ ꯎꯈꯤꯕ ꯁꯟ ꯑꯗꯨꯕꯨ ꯍꯥꯏꯐꯦꯠꯇꯪ ꯏꯁꯥꯁꯤ ꯆꯪꯂꯒ ꯑꯃꯨꯛꯇꯪꯗꯤ ꯌꯦꯡꯅꯤꯡꯕꯅꯤ, ꯑꯗꯨꯕꯨ ꯏꯃꯥꯟꯅꯕ ꯍꯦꯔꯥꯁꯤꯅ ꯆꯠꯂꯁꯤ, ꯆꯠꯂꯁꯤ ꯍꯥꯏꯗꯅ ꯍꯜꯂꯛꯂꯕꯗꯨꯗ ꯁꯟ ꯑꯗꯨ ꯊꯤꯕ ꯑꯗꯨꯝ ꯐꯪꯈꯤꯗ꯭ꯔꯕꯅꯤ꯫ ꯑꯁꯤ ꯑꯣꯟꯊꯣꯛꯄꯅꯤꯗ" ꯍꯥꯏꯗꯅ ꯋꯥꯈꯜ ꯈꯜꯂꯤ꯫ ꯑꯁꯨꯝꯅ ꯉꯥꯏꯍꯥꯛꯇꯪꯒꯤ ꯃꯇꯨꯡꯗ ꯏꯃꯨꯡꯗ ꯄ꯭ꯔꯞ ꯄ꯭ꯔꯞ ꯆꯪꯂꯛꯑꯕ ꯃꯇꯝꯗ ꯃꯍꯥꯛꯀꯤ ꯅꯨꯄꯤ, ꯍꯥꯏꯗꯤ ꯆꯟꯗ꯭ꯔꯒꯤ ꯅꯨꯄꯤ ꯃꯦꯝꯇꯣꯟꯗ ꯑꯁꯨꯝꯅ ꯍꯥꯏꯔꯛꯏ, "ꯍꯩ, ꯍꯧꯖꯤꯛ ꯉꯥꯏꯍꯥꯛꯇꯪꯒꯤ ꯃꯃꯥꯡꯗ ꯊꯣꯛꯈꯤꯕ ꯑꯉꯛꯄ ꯋꯥꯔꯤ ꯑꯃ ꯇꯝꯕꯤꯒꯦ ꯂꯥꯎ꯫" ꯃꯦꯝꯇꯣꯟꯅ, "ꯀꯔꯤ ꯋꯥꯔꯤ ꯑꯉꯛꯄꯅꯣ?" "ꯁꯟ ꯑꯃ ꯂꯧꯕꯨꯛ ꯂꯣꯝꯗ, ꯂꯧꯕꯨꯛ ꯂꯣꯝꯗ ꯅꯠꯇꯦ, ꯂꯝꯄꯥꯛ ꯂꯣꯝꯗ ꯀꯟꯅ ꯀꯟꯅ ꯈꯣꯡꯂꯝꯂꯒ ꯁꯖꯤꯛ ꯆꯥꯕ ꯌꯥꯕ ꯆꯥꯔꯦ꯫ ꯑꯗꯨꯒ ꯁꯤꯒꯤ ꯄꯥꯇꯣꯜ ꯊꯪꯕ ꯁꯔꯨꯛ ꯑꯗꯣꯝꯗ ꯑꯃꯨꯛ ꯅꯤꯡꯉꯥꯏꯗꯅ ꯆꯠꯈ꯭ꯔꯤꯕꯅꯤ꯫" "ꯑꯣ, ꯌꯥꯔꯦ, ꯌꯥꯔꯦ꯫ ꯉꯥꯡꯉꯤꯕ ꯁꯨꯔ ꯑꯗꯣ ꯌꯨꯅꯝ ꯑꯣꯏꯅ ꯂꯣꯏꯅ ꯄꯥꯏꯔꯛꯂꯦ꯫ ꯇꯥꯖꯅꯤꯡꯗ꯭ꯔꯦ ꯑꯃꯠꯇ꯫ ꯅꯠꯇꯦ, ꯄꯥꯇꯣꯜ ꯇꯝꯅ ꯆꯠꯈ꯭ꯔꯒ ꯀꯩꯗꯧꯔꯒꯦ ꯍꯥꯏ ꯋꯥꯅꯤꯗ?" "ꯑꯣ, ꯄꯥꯇꯣꯜ ꯇꯝꯅ ꯆꯠꯈ꯭ꯔꯒꯅꯦ, ꯁꯟꯗꯣ ꯊꯤꯕ ꯈꯪꯈꯤꯗ꯭ꯔꯦ꯫ ꯃꯄꯨꯅ ꯁꯦꯟꯅꯔꯤꯕ꯭ꯔꯥ, ꯀꯅꯥꯅ ꯁꯦꯟꯅꯔꯤꯕꯅꯣ ꯍꯥꯏꯕꯁꯨ ꯒ꯭ꯌꯥꯟ ꯃꯦꯟꯒ ꯑꯃꯠꯇ ꯇꯥꯕ ꯖꯥꯠ ꯅꯠꯇꯦ꯫" "ꯑꯁ, ꯌꯥꯔꯦ, ꯇꯥꯅꯤꯡꯗ꯭ꯔꯦ, ꯌꯥꯔꯦ꯫ ꯆꯠꯅꯕ ꯌꯥꯔꯣꯏꯗꯕ ꯋꯥꯗꯣ ꯉꯥꯡꯉꯛꯑꯅꯨ, ꯌꯥꯔꯦ꯫ ꯄꯥꯇꯣꯜꯂꯣꯝꯗ ꯀꯃꯥꯏꯅ ꯁꯟꯗꯣ ꯀꯨꯝꯃꯒ ꯃꯄꯨ ꯌꯥꯎꯗꯅ ꯀꯃꯥꯏꯅ ꯆꯠꯀꯗꯣꯔꯤꯕꯅꯣ? ꯑꯗꯨꯒ ꯊꯤꯕꯁꯨ ꯈꯪꯗ꯭ꯔꯦ ꯍꯥꯏꯌꯦ꯫ ꯇꯥꯅꯤꯡꯗ꯭ꯔꯦ꯫" "ꯍꯣꯏ, ꯊꯥꯖꯗ꯭ꯔꯒ ꯅꯪ ꯁꯤꯒꯤ ꯏꯃꯥꯟꯅꯕ ꯍꯦꯔꯥꯗꯨꯗ ꯍꯪꯒꯦꯒ ꯍꯪꯉꯨꯁꯣ꯫ ꯆꯠꯂꯣ꯫ ꯃꯤꯅ ꯍꯥꯏꯔꯤꯕ ꯋꯥꯁꯤ ꯑꯩ ꯌꯨ ꯉꯥꯎꯏ, ꯌꯨ ꯉꯥꯎ ꯇꯥꯔꯒꯁꯨ ꯉꯥꯡꯉꯥꯏꯕ ꯋꯥꯁꯤꯗꯤ ꯑꯁꯦꯡꯕꯅꯤ꯫ ꯑꯩꯕꯨ ꯌꯨ ꯉꯥꯎꯔꯁꯨ ꯒ꯭ꯌꯥꯟ ꯇꯥꯗꯕ ꯃꯤꯗꯧꯅ ꯋꯥꯊꯤ ꯋꯥꯔꯦꯝꯒ ꯉꯥꯡꯍꯟꯗꯅꯒ ꯇꯥꯍꯟꯗꯅꯒꯁꯨ ꯇꯧꯔꯤ꯫ ꯍꯣꯏ ꯌꯥꯔꯦ, ꯅꯁꯥ ꯐꯥꯎꯕꯗ ꯋꯥ ꯆꯨꯝꯅ ꯉꯥꯡꯕ ꯉꯝꯗ꯭ꯔꯕꯗꯨꯗ ꯅꯃꯤꯠꯇ ꯁꯦꯔꯥꯟꯅꯅ ꯎꯔꯤꯕ ꯑꯣꯏꯔꯝꯒꯅꯤꯗ꯫ ꯍꯩ, ꯐꯥꯒꯤ ꯐꯥꯒꯤꯗꯒꯤ ꯅꯪ ꯁꯣꯏꯗꯅ ꯅꯄꯥꯝ ꯌꯧꯅꯤꯀꯣ꯫ ꯑꯩꯅ ꯉꯥꯡꯈꯤꯕ ꯋꯥꯁꯦ ꯐꯥꯒꯤ ꯇꯥꯍꯟꯕ ꯌꯥꯔꯣꯏ꯫ ꯑꯁꯦꯡꯕꯃꯛꯀꯤ ꯎꯕꯅꯤ, ꯈꯪꯉꯕ꯭ꯔꯥ? ꯅꯪꯅ ꯈꯪꯁꯨ ꯈꯪꯗꯅ꯫ ꯍꯣꯏ, ꯌꯥꯔꯦ, ꯌꯥꯔꯦ, ꯇꯥꯖꯅꯤꯡꯗ꯭ꯔꯦ ꯑꯝꯇ꯫ ꯑꯣꯏꯔꯣꯏ ꯄꯥꯔꯣꯏꯗꯕ ꯋꯥꯐꯝ ꯃꯌꯥꯝ ꯑꯃ ꯉꯥꯡꯁꯤꯜꯂꯒ, ꯁꯥꯎꯔꯤꯕ ꯊꯦꯝꯃꯤꯕ ꯀꯥꯏꯗꯨꯔꯣ, ꯍꯥ? ꯁꯥꯎꯕ ꯊꯦꯝꯂꯤꯕ ꯀꯥꯏꯗꯨꯔꯣ? ꯑꯦ, ꯃꯁꯤ ꯍꯦꯟꯖꯤꯜꯂꯛꯇꯅꯒꯁꯨ ꯇꯧꯏꯅꯦ꯫ ꯍꯩ, ꯁꯥꯎꯕ ꯊꯦꯝꯕ ꯅꯠꯇꯦꯅꯦ, ꯑꯁꯦꯡꯕꯅꯦ ꯑꯩꯅ ꯍꯥꯏꯔꯤꯁꯤ꯫ ꯅꯪꯁꯤ ꯑꯩꯒꯤ ꯅꯨꯄꯤꯅꯤ ꯍꯥꯏꯗꯅ ꯑꯩꯁꯤ ꯑꯩꯅ ꯉꯁꯥꯏ ꯊꯦꯡꯅꯔꯛꯄ ꯋꯥꯔꯤꯁꯤꯡ ꯑꯗꯣ ꯇꯝꯕꯩ ꯋꯥꯅꯤ ꯀꯩꯅꯣ꯫ ꯑꯗꯨꯗ ꯅꯪꯅ ꯍꯦꯛꯇ ꯑꯐꯤꯡ ꯑꯐꯥꯏ ꯑꯣꯏꯅ ꯍꯦꯛꯇ ꯀꯥꯈꯠꯂꯛꯏꯕꯗꯣ꯫ ꯅꯠꯇꯦ, ꯀꯩꯗꯧꯔꯒꯦ ꯍꯥꯏ ꯋꯥꯅꯤꯗ? ꯀꯅꯥꯅ ꯀꯩꯗꯧꯔꯒꯦ? ꯅꯠꯇꯦ, ꯅꯪ ꯃꯤꯠꯇꯨꯗ ꯑꯩꯁꯤ ꯔꯥꯕꯣꯟ ꯑꯣꯏꯅ ꯎꯔꯕ꯭ꯔꯣ? ꯔꯥꯕꯣꯟꯗ ꯅꯠꯇ꯭ꯔꯦ, ꯂꯣꯏꯅ ꯎꯔꯦ, ꯂꯣꯏꯅ ꯁꯨꯅ ꯎꯔꯕꯅꯤ꯫ ꯑꯦ, ꯃꯁꯤꯕꯨ ꯑꯩꯒꯤ ꯃꯍꯧꯁꯥꯒꯤ ꯃꯦꯝꯇꯣꯟꯗꯨ ꯅꯠꯇꯕ꯭ꯔꯥꯅꯦ? ꯍꯩ, ꯃꯦꯝꯇꯣꯟ꯫ ꯁꯦ, ꯅꯪ ꯅꯨꯄꯥꯅ ꯑꯃꯨꯛꯇꯪ ꯅꯨꯡꯁꯤꯅ ꯀꯧꯏꯁꯦ ꯑꯝꯇ ꯈꯨꯝꯃꯣꯁꯦ, ꯃꯦꯝꯇꯣꯟ꯫ ꯑꯁ, ꯌꯥꯔꯦ, ꯇꯥꯅꯤꯡꯗ꯭ꯔꯦ꯫ ꯌꯨꯅꯝꯒ ꯌꯥꯊꯤ ꯃꯅꯝꯒ ꯂꯣꯏꯅ ꯄꯥꯏꯊꯣꯔꯛꯑꯦ꯫ ꯁꯤꯗꯕꯨ ꯀꯃꯥꯏꯅ ꯅꯨꯡꯁꯤꯕ ꯉꯝꯒꯗꯣꯔꯤꯕꯅꯣ? ꯉꯥꯡꯅ ꯁꯛꯅꯕꯁꯨ ꯑꯃꯠꯇ ꯌꯥꯗꯦ꯫ ꯑꯣ, ꯌꯥꯖꯔꯦ, ꯌꯥꯖꯔꯦ꯫ ꯉꯁꯤ ꯍꯥꯏꯕ ꯉꯁꯤ ꯅꯨꯃꯤꯠ ꯑꯁꯤꯗꯒꯤ ꯌꯨꯒ ꯑꯃꯠꯇ ꯍꯦꯛ ꯊꯛꯆꯔꯔꯣꯏꯌꯦ꯫ ꯑꯁꯨꯝ ꯊꯪꯅꯕ ꯀꯥꯗꯒꯤ ꯂꯥꯞꯅ ꯃꯃꯥ ꯃꯄꯥꯅ ꯉꯥꯡꯅꯔꯤꯕꯁꯤꯡ ꯑꯗꯨ ꯇꯥꯕ ꯋꯥꯔꯗꯨꯅ ꯃꯆꯥꯅꯨꯄꯤ ꯆꯟꯕꯤꯅ ꯂꯥꯎꯔꯛꯏ꯫ ꯑꯁ, ꯌꯥꯔꯦꯀꯣ, ꯑꯃꯠꯇ ꯇꯥꯅꯤꯡꯗꯦ꯫ ꯉꯥꯡꯅꯔꯤꯕꯁꯤꯡ ꯑꯗꯣ ꯑꯃꯠꯇ ꯇꯥꯕ ꯌꯥꯗ꯭ꯔꯦ꯫ ꯑꯦꯁ, ꯏꯆꯥꯅꯨꯄꯤ ꯂꯥꯎꯔꯦ꯫ ꯇꯨꯝꯅꯕ ꯇꯧꯔꯁꯤ꯫ ꯑꯩ ꯏꯁꯥꯁꯤ ꯌꯥꯝꯅ ꯇꯨꯝꯅꯤꯡꯉꯦ, ꯋꯥꯔꯦꯕ꯫ ꯋꯥꯔꯝꯃꯅꯤ꯫ ꯋꯥꯔꯝꯃꯅꯤꯀꯣ ꯅꯪ ꯁꯣꯏꯗꯅ ꯋꯥꯔꯝꯃꯅꯤ꯫ ꯍꯥꯏꯗꯅ ꯑꯗꯨꯃꯛ ꯇꯨꯝꯊꯈ꯭ꯔꯦ꯫ ꯑꯁꯨꯝꯅ ꯅꯣꯡꯉꯥꯜꯂꯛꯂꯕ ꯃꯇꯝꯗ ꯉꯔꯥꯡ ꯊꯦꯡꯅꯈꯤꯕ ꯃꯌꯥꯝꯁꯤꯡ ꯑꯗꯨ ꯇꯁꯦꯡ ꯇꯁꯦꯡꯅ ꯒ꯭ꯌꯥꯟ ꯃꯦꯟꯒ ꯑꯃꯠꯇ ꯍꯦꯛ ꯇꯥꯗ꯭ꯔꯕꯅꯤ꯫ ꯃꯃꯥꯟꯅꯕ ꯍꯦꯔꯥ ꯑꯃꯗꯤ ꯆꯟꯗ꯭ꯔ ꯃꯈꯣꯏ ꯑꯅꯤꯁꯤ ꯆꯃꯝꯅꯕ ꯀꯌꯥꯗꯨꯅ ꯃꯈꯣꯏꯁꯨ ꯒ꯭ꯌꯥꯟ ꯃꯦꯟꯒ ꯑꯃꯠꯇ ꯍꯦꯛ ꯇꯥꯍꯧꯗ꯭ꯔꯕꯅꯤ꯫ ꯑꯁꯨꯝꯅ ꯅꯣꯡꯃ ꯅꯨꯃꯤꯠ ꯑꯃꯅꯤ, ꯆꯟꯗ꯭ꯔꯅ ꯁꯟ ꯁꯦꯟꯅꯗꯨꯅ ꯂꯩꯔꯤꯉꯩ ꯃꯇꯝꯗ ꯂꯩꯀꯥꯏꯗꯨꯒꯤ ꯂꯩꯔꯤꯕ ꯅꯍꯥ ꯑꯃ, ꯅꯍꯥ ꯁꯅꯥꯖꯥꯎꯕ, ꯃꯍꯥꯛꯁꯨ ꯁꯟ ꯑꯃ ꯁꯦꯟꯅꯗꯨꯅ ꯂꯥꯛꯏ꯫ ꯁꯅꯥꯖꯥꯎꯕꯅ ꯁꯟ ꯁꯦꯟꯅ ꯁꯦꯟꯅꯗꯅ ꯂꯩꯔꯤꯉꯩ ꯃꯇꯝꯗ ꯄꯥꯇꯣꯜꯂꯣꯝꯗ ꯑꯁꯨꯝ ꯑꯁꯨꯝ ꯀꯨꯝꯊꯈꯤ꯫ ꯑꯗꯨꯒ ꯃꯍꯥꯛꯀꯤ ꯃꯃꯤꯠꯇ ꯃꯃꯤꯠꯁꯤ ꯄꯥꯇꯣꯜꯂꯣꯝꯗ ꯁꯨꯝ ꯃꯨꯟꯅ ꯌꯦꯡꯂꯒ ꯃꯃꯤꯠꯁꯤ ꯑꯣꯏꯁꯤꯟꯈꯤ꯫ ꯃꯈꯨꯠꯇꯁꯨ ꯀꯔꯤꯒꯨꯝꯕ ꯄꯣꯠꯁꯛ ꯈꯔ ꯄꯥꯏꯗꯨꯅ ꯂꯥꯛꯄꯅꯤ꯫ ꯁꯅꯥꯖꯥꯎꯕꯅ ꯃꯨꯔꯨꯝ ꯃꯨꯔꯨꯝ ꯁꯣꯜꯂꯒ ꯃꯈꯨꯠꯇ ꯄꯥꯏꯔꯛꯂꯤꯕ ꯄꯣꯠꯆꯩꯁꯤꯡ ꯑꯗꯨ ꯏꯁꯤꯡꯗ ꯊꯥꯗꯔꯛꯏ꯫ ꯃꯍꯥꯛꯅ ꯊꯥꯗꯔꯤꯕꯁꯤ ꯐꯤ ꯑꯃꯨꯕ ꯃꯆꯦꯠ ꯑꯃ, ꯑꯗꯨꯒ ꯃꯤꯑꯣꯏꯕꯒꯤ ꯁꯥꯗꯣꯡ ꯃꯥꯜꯂꯕ ꯎꯟꯁꯥ ꯃꯆꯦꯠ ꯑꯃꯒ, ꯑꯗꯨꯒ ꯑꯃꯨꯛꯁꯨ ꯈꯨꯖꯤꯟ ꯃꯇꯦꯛ ꯑꯃꯒ꯫ ꯄꯣꯠꯂꯝꯁꯤꯡ ꯑꯁꯤ ꯍꯦꯛ ꯊꯥꯗꯕ ꯃꯇꯝꯗ ꯁꯅꯥꯖꯥꯎꯕ ꯃꯃꯤꯠ ꯄꯥꯡꯊꯣꯔꯛꯄꯗ ꯃꯃꯤꯠ ꯑꯁꯤ ꯉꯥꯎꯔꯣꯛ ꯉꯧꯏ꯫ ꯃꯤꯁꯨ ꯀꯅꯥꯒꯨꯝꯕ ꯑꯃꯠꯇ ꯂꯩꯅꯕꯖꯥꯠ ꯅꯠꯇꯦ꯫ ꯂꯩꯔꯤꯕ ꯍꯥꯏꯕꯕꯨ ꯆꯟꯗ꯭ꯔ ꯃꯊꯟꯇ ꯈꯛꯇꯅꯤ꯫ ꯆꯟꯗ꯭ꯔꯁꯨ ꯈꯣꯡ ꯑꯃꯗ ꯄꯣꯊꯥꯔꯤ, ꯍꯤꯞꯂꯒ ꯃꯍꯥꯛꯀꯤ ꯁꯟ ꯑꯗꯨ ꯁꯦꯟꯅꯔꯤ꯫ ꯁꯟ ꯁꯦꯟꯅ ꯁꯦꯟꯅꯅ ꯃꯍꯥꯛꯁꯦ ꯑꯗꯨꯝ ꯇꯨꯃꯤꯟꯅ ꯄꯣꯊꯥꯗꯨꯅ ꯂꯩꯕꯅꯤ꯫ ꯃꯃꯤꯠ ꯄꯥꯡꯊꯣꯔꯛꯄ ꯃꯇꯝꯗ, ꯍꯥꯏꯕꯗꯤ ꯃꯤꯀꯞ ꯊꯣꯔꯛꯂꯕ ꯃꯇꯝꯗ, ꯆꯟꯗ꯭ꯔ ꯃꯍꯥꯛꯀꯤ ꯇꯨꯡ ꯊꯪꯕ ꯁꯔꯨꯛ ꯑꯗꯣꯝꯗꯨꯗ ꯀꯅꯥꯒꯨꯝꯕ ꯃꯤꯁꯛ ꯑꯃ ꯂꯦꯞꯄꯒ ꯂꯩꯕꯒꯨꯝꯅ ꯆꯟꯗ꯭ꯔ ꯃꯍꯥꯛꯀꯤ ꯃꯁꯥꯗ ꯁꯣꯝ ꯈꯔ ꯐꯪꯂꯛꯏ꯫ ꯆꯟꯗ꯭ꯔꯅ ꯃꯃꯥꯏ ꯂꯩꯊꯣꯛꯇꯨꯅ ꯌꯦꯡꯂꯨꯏ, ꯑꯗꯨꯕꯨ ꯀꯅꯥꯒꯨꯝꯕ ꯑꯃꯠꯇ ꯂꯩꯔꯝꯗꯦ꯫ ꯆꯟꯗ꯭ꯔꯅ, "ꯑꯦ, ꯑꯩꯒꯤ ꯏꯁꯥꯁꯤꯕꯨ ꯑꯩꯒꯤ ꯍꯧꯖꯤꯛ ꯋꯥꯏꯗ ꯇꯨꯡ ꯊꯪꯕ ꯁꯔꯨꯛ ꯑꯁꯣꯝꯁꯤꯗ ꯀꯅꯥꯒꯨꯝꯕ ꯃꯤꯁꯛ ꯑꯃ ꯂꯩꯈꯤꯕꯒꯨꯝ ꯇꯧꯈꯤꯕꯗꯨ ꯀꯗꯥꯏ ꯇꯥꯅ ꯆꯠꯈ꯭ꯔꯕꯖꯥꯠꯅꯣ? ꯑꯩꯒꯤ ꯋꯥꯈꯜꯅ ꯑꯣꯏꯔꯤꯕ꯭ꯔꯥ?" ꯍꯥꯏꯗꯅ ꯑꯁꯨꯝꯅ ꯋꯥꯈꯜꯗ ꯖꯥꯠ ꯖꯥꯠꯀꯤ ꯋꯥꯈꯜ ꯌꯥꯝꯅ ꯈꯜꯂꯤ꯫ ꯉꯥꯏꯍꯥꯛꯇꯪꯒꯤ ꯃꯇꯨꯡꯗ ꯆꯟꯗ꯭ꯔ ꯑꯀꯣꯏꯕꯗ ꯂꯩ ꯂꯩꯗꯅ ꯌꯦꯡꯂꯛꯄ ꯃꯇꯝꯗ ꯄꯥꯇꯣꯜ ꯊꯪꯕ ꯁꯔꯨꯛ ꯑꯗꯣꯝꯗ ꯂꯩꯀꯥꯏꯒꯤ ꯁꯅꯥꯖꯥꯎꯕ ꯅꯍꯥꯗꯣ ꯃꯍꯥꯛꯁꯨ ꯇꯨꯃꯤꯟꯅ ꯄꯥꯛꯊꯗꯨꯅ ꯂꯩꯕꯗꯣ ꯃꯍꯥꯛꯁꯨ ꯎꯔꯛꯂꯤ꯫ ꯆꯟꯗ꯭ꯔꯅ ꯋꯥꯈꯜ ꯈꯜꯂꯤ, "ꯑꯗꯒꯤ ꯁꯅꯥꯖꯥꯎꯕ ꯅꯠꯇ꯭ꯔꯅꯦ? ꯃꯥꯅ ꯂꯩꯔꯤꯕ ꯐꯤꯕꯝ ꯑꯁꯤꯕꯨ ꯃꯈꯣꯡ ꯍꯥꯝꯃꯤꯕ ꯖꯥꯠꯂꯥ? ꯑꯈꯣꯡ ꯍꯥꯝꯕꯒꯤ ꯀꯅꯥꯒꯨꯝꯕ ꯑꯃꯠꯇ ꯎꯗꯅꯕ ꯄꯥꯛꯊꯔꯤꯕ ꯖꯥꯠꯂꯥ? ꯍꯥꯏꯐꯦꯠꯇꯪ ꯑꯩꯁꯤ ꯆꯪꯁꯤꯜꯂꯒ ꯌꯦꯡꯉꯨꯁꯤꯔꯥ?" ꯍꯥꯏꯗꯅ ꯁꯅꯥꯖꯥꯎꯕ ꯃꯍꯥꯛꯀꯤ ꯃꯅꯥꯛꯇ ꯄ꯭ꯔꯞ ꯄ꯭ꯔꯞ ꯆꯪꯒꯦ ꯍꯥꯏꯗꯅ ꯇꯧꯔꯛꯂꯤ꯫ "ꯃꯈꯣꯡ ꯍꯥꯝꯕꯁꯨ ꯃꯥꯟꯗꯦ꯫ ꯈꯔ ꯆꯪꯁꯤꯜꯂꯒ ꯌꯦꯡꯂꯨꯒꯦ" ꯍꯥꯏꯗꯅ ꯆꯪꯁꯤꯜꯂꯒ ꯌꯦꯡꯂꯨꯕꯅꯤ꯫ ꯃꯅꯥꯛ ꯈꯔ ꯍꯦꯛ ꯅꯛꯁꯤꯜꯂꯛꯄ ꯃꯇꯝꯗ ꯁꯅꯥꯖꯥꯎꯕ ꯃꯍꯥꯛꯇꯤ ꯀꯩꯁꯨ ꯊꯣꯏꯗꯣꯛꯄ ꯑꯃꯠꯇꯁꯨ ꯋꯥꯈꯜꯗ ꯈꯟꯕ ꯇꯧꯗ ꯑꯗꯨꯝ ꯇꯨꯃꯤꯟꯅ ꯂꯩꯔꯤꯕꯅꯤ꯫ ꯈꯔ ꯅꯛꯁꯤꯜꯂꯛꯂꯕ ꯃꯇꯝꯗ ꯁꯅꯥꯖꯥꯎꯕ ꯃꯍꯥꯛꯁꯨ ꯃꯨꯔꯨꯝ ꯃꯨꯔꯨꯝ ꯁꯣꯜꯂꯤꯕꯗꯨ ꯀꯅꯥꯒꯨꯝꯕ ꯑꯃꯠꯇ ꯎꯗꯦ ꯈꯜꯂꯒ ꯇꯧꯔꯤꯕꯅꯤ꯫ ꯅꯛꯁꯤꯜꯂꯛꯂꯕ ꯃꯇꯝꯗ ꯆꯟꯗ꯭ꯔꯅ, "ꯑꯦ, ꯁꯅꯥꯖꯥꯎꯕꯁꯤ ꯀꯔꯤꯅꯣ? ꯃꯨꯔꯨꯝ ꯃꯨꯔꯨꯝꯒ ꯁꯣꯟꯕꯒꯨꯝ ꯇꯧꯏ꯫ ꯀꯩꯅꯣ ꯃꯥꯅ ꯁꯣꯜꯂꯤꯕꯁꯤꯅ?" ꯍꯥꯏꯗꯅ ꯋꯥꯈꯜꯗꯁꯨ ꯈꯜꯂꯒ "ꯁꯅꯥꯖꯥꯎꯕ" ꯍꯥꯏꯗꯅ ꯀꯧꯔꯛꯂꯦ꯫ ꯁꯅꯥꯖꯥꯎꯕ ꯑꯍꯥꯟꯕ ꯀꯧꯕ ꯃꯇꯝꯗ ꯃꯍꯥꯛꯁꯨ ꯄꯥꯛꯅ ꯇꯥꯗꯦ꯫ ꯑꯗꯨꯒ ꯑꯁꯨꯝ ꯑꯁꯨꯝ "ꯁꯅꯥꯖꯥꯎꯕ, ꯁꯅꯥꯖꯥꯎꯕ" ꯍꯥꯏꯗꯅ ꯀꯧꯁꯤꯜꯂꯛꯄ ꯃꯇꯝꯗ ꯁꯅꯥꯖꯥꯎꯕ ꯃꯍꯥꯛꯀꯤ ꯃꯃꯤꯠ ꯑꯁꯤ ꯄꯥꯡꯊꯣꯔꯛꯂꯦ꯫ ꯃꯃꯤꯠ ꯄꯥꯡꯊꯣꯔꯛꯄ ꯃꯇꯝꯗ ꯉꯥꯡꯁꯪ ꯉꯥꯡꯏ, ꯑꯗꯨꯒ ꯉꯧꯔꯣꯛ ꯉꯧꯏ꯫ ꯍꯥꯏꯗꯤ ꯑꯉꯧꯕꯗ ꯑꯉꯥꯡꯕ ꯁꯦꯝꯕꯗꯨ ꯃꯗꯨꯒꯨꯝꯅ ꯇꯧꯏ꯫ "ꯁꯅꯥꯖꯥꯎꯕ! ꯁꯅꯥꯖꯥꯎꯕ!" ꯑꯅꯤꯔꯛ ꯑꯍꯨꯝꯂꯛ ꯀꯧꯔꯛꯄ ꯃꯇꯝꯗ ꯁꯅꯥꯖꯥꯎꯕ ꯋꯥꯈꯜ ꯂꯥꯛꯂꯦ꯫ ꯁꯅꯥꯖꯥꯎꯕꯅ, "ꯃꯥꯃ ꯆꯟꯗ꯭ꯔ, ꯃꯥꯃꯕꯨ ꯀꯗꯥꯏꯋꯥꯏꯗ?" "ꯑꯩꯁꯦ ꯁꯟ ꯁꯦꯟꯕ ꯂꯥꯛꯄꯅꯤꯗ꯫ ꯅꯪꯕꯨ ꯀꯌꯥꯝ ꯀꯨꯏꯔꯒꯦ ꯂꯥꯛꯄ? ꯉꯁꯥꯏ ꯃꯈꯩ ꯑꯩꯕꯨ ꯎꯗꯕ꯭ꯔꯣ?" "ꯃꯥꯃ, ꯑꯩꯁꯦ ꯍꯥꯊꯨ ꯍꯥꯊꯨ ꯂꯥꯛꯄꯗꯨꯗ ꯀꯩꯁꯨ ꯊꯣꯏꯅ ꯎꯍꯧꯗ꯭ꯔꯦ꯫ ꯃꯥꯃ, ꯑꯗꯨ ꯃꯥꯃ ꯍꯣꯔꯦꯟ ꯄꯨꯡ ꯀꯌꯥ ꯑꯗꯥꯏꯗ ꯀꯥꯕꯤꯒꯗꯕ?" "ꯑꯩꯁꯦ ꯅꯨꯃꯤꯠ ꯇꯥꯔꯕ ꯐꯥꯎꯕꯗ ꯁꯟ ꯑꯁꯤ ꯊꯥꯗꯣꯛꯂꯒ ꯊꯝꯂꯤꯕꯅꯤ꯫ ꯃꯆꯤꯟꯖꯥꯛ ꯑꯥꯗ ꯍꯨꯟꯕꯗꯨꯁꯨ ꯂꯝ ꯑꯁꯦ ꯈꯔ ꯂꯥꯞꯊꯣꯛ ꯂꯥꯞꯁꯤꯟ, ꯍꯥꯏꯕꯗꯤ ꯂꯩꯀꯥꯏꯒꯤ ꯂꯝꯄꯥꯛ ꯑꯁꯤꯅꯁꯨ ꯈꯔ ꯂꯥꯞꯅ ꯂꯩꯕꯒ ꯃꯆꯤꯟꯖꯥꯛ ꯐꯥꯟꯕ ꯈꯣꯠꯄ ꯇꯧꯕꯗꯣ ꯑꯍꯜ ꯑꯣꯏꯁꯤꯜꯂꯛꯂꯕꯅꯤꯅ ꯑꯩꯈꯣꯏꯗꯤ ꯈꯔ ꯈꯖꯤꯛꯇꯤ ꯋꯥꯕ ꯍꯥꯏꯕꯗꯣ ꯑꯣꯏꯔꯦꯗꯣ꯫ ꯅꯈꯣꯏꯗꯤ ꯅꯍꯥ ꯑꯣꯏꯕꯅꯤꯅ ꯌꯨꯝꯗ ꯂꯩꯔꯒ ꯃꯆꯤꯟꯖꯥꯛ ꯐꯥꯜꯂꯒ ꯄꯨꯔꯒ ꯄꯤꯖꯔꯁꯨ ꯑꯗꯨꯝ ꯌꯥꯕ ꯄꯣꯠꯅꯤꯗ꯫" "ꯃꯥꯃ, ꯑꯩꯒꯤ ꯁꯟꯁꯤꯡ ꯑꯁꯤ ꯈꯔꯁꯨ ꯃꯉꯥꯎ ꯊꯤ ꯍꯥꯏꯕ ꯇꯥꯔꯦ꯫ ꯁꯟꯁꯤꯡ ꯑꯁꯤ ꯃꯆꯤꯟꯖꯥꯛ ꯐꯥꯜꯂꯒ ꯆꯥꯕ ꯃꯇꯝꯗ ꯈꯔ ꯈꯖꯤꯛ ꯅꯨꯡꯉꯥꯏꯇꯕ꯭ꯔꯥ ꯀꯔꯤꯅꯣ? ꯅꯣꯡ ꯐꯥꯗꯣꯛꯈꯛ ꯑꯩꯁꯨ ꯂꯝꯄꯥꯛ ꯑꯁꯤꯗ ꯄꯨꯊꯣꯛꯂꯒ ꯄꯤꯖꯔꯤꯕꯅꯤ ꯃꯥꯃ꯫" "ꯍꯣꯏ, ꯑꯗꯨꯕꯨꯗꯤ ꯆꯨꯝꯃꯤ꯫ ꯍꯥꯏꯕꯗꯤ ꯍꯋꯥ ꯅꯨꯡꯁꯤꯠ ꯐꯨꯍꯟꯕ ꯍꯥꯏꯕꯁꯤꯁꯨ ꯃꯈꯣꯏꯗ ꯑꯁꯦꯡꯕ ꯅꯨꯡꯁꯤꯠ ꯐꯪꯍꯟꯕ ꯃꯇꯝꯗ ꯅꯨꯡꯉꯥꯏꯕ ꯍꯥꯏꯕꯗꯨ ꯑꯣꯏꯔꯤꯕꯅꯤ꯫ ꯅꯪꯕꯨ ꯍꯧꯖꯤꯛ ꯉꯥꯏꯍꯥꯛꯇꯪꯒꯤ ꯃꯃꯥꯡꯗ ꯇꯨꯃꯤꯟꯅ ꯅꯊꯟꯗ ꯋꯥ ꯃꯌꯥꯝ ꯑꯃ ꯉꯥꯡꯕꯒꯨꯝ ꯇꯧꯔꯝꯂꯤꯕꯗꯣ ꯀꯩꯗꯧꯔꯤꯕꯅꯣ ꯏꯕꯨꯡꯉꯣ ꯅꯪꯕꯣ? ꯍꯥ? ꯀꯩꯗꯧꯔꯨꯔꯤꯕꯅꯣ?" ꯑꯁꯨꯝꯅ ꯍꯪꯂꯛꯄ ꯃꯇꯝ ꯑꯗꯨꯗ ꯁꯅꯥꯖꯥꯎꯕ ꯃꯥꯏꯊꯣꯡ ꯑꯗꯨ ꯈꯔ ꯈꯖꯤꯛꯈꯛ ꯃꯛꯁꯤꯜꯂꯤ꯫ ꯑꯗꯨꯒ ꯀꯩꯁꯨ ꯇꯧꯗꯕ ꯁꯥꯔꯒ ꯃꯍꯥꯛꯅ ꯍꯥꯏꯔꯛꯏ, "ꯃꯥꯃ, ꯑꯩꯁꯦ ꯍꯟꯗꯛ ꯃꯔꯛ ꯑꯁꯤ ꯃꯤꯒꯤ ꯄꯩꯁꯥꯁꯨ ꯈꯔ ꯇꯣꯜꯂꯤ꯫ ꯃꯔꯨꯞ ꯃꯄꯥꯡ ꯑꯁꯤꯁꯨ ꯊꯥꯡꯕꯒ ꯐꯪꯈꯤꯕ ꯄꯩꯁꯥ ꯃꯌꯥꯝꯁꯤꯡ ꯑꯗꯨꯁꯨ ꯂꯣꯏꯅ ꯂꯣꯏꯈꯤꯕꯒ ꯍꯟꯗꯛ ꯃꯔꯛ ꯑꯁꯤ ꯃꯊꯥ ꯈꯔꯁꯨ ꯁꯥꯕ ꯑꯗꯨꯅ ꯃꯤꯒꯤ ꯁꯤꯡꯒꯗꯕ ꯄꯩꯁꯥ ꯅꯨꯡꯁꯥ ꯃꯌꯥꯝ ꯑꯁꯤ ꯏꯁꯤꯡ ꯑꯁꯤꯗ ꯌꯦꯡꯂꯒ ꯏꯁꯥ ꯏꯊꯟꯇ ꯅꯨꯡꯉꯥꯏꯇꯕ ꯄꯩꯁꯥ ꯃꯌꯥꯝ ꯑꯃ ꯇꯣꯟꯕꯗꯣ, ꯃꯗꯨꯒꯤ ꯃꯇꯥꯡꯗ ꯑꯩꯁꯨ ꯏꯁꯥꯁꯤ ꯋꯥꯈꯜꯁꯤ ꯅꯨꯡꯉꯥꯏꯐꯝ ꯈꯪꯗ꯭ꯔꯗꯅ ꯑꯩꯒꯤ ꯏꯃꯤꯁꯤꯗ ꯌꯦꯡꯂꯒ ꯃꯥꯃ ꯋꯥꯔꯤ ꯋꯥꯇꯥꯏ ꯁꯨꯝ ꯏꯊꯟꯇ ꯁꯥꯟꯅꯖꯔꯤꯕꯅꯤ꯫" "ꯍꯥ, ꯏꯕꯨꯡꯉꯣ, ꯑꯗꯨꯕꯨꯗꯤ ꯀꯩꯁꯨ ꯊꯣꯏꯅ ꯀꯥꯏꯕ ꯑꯣꯏꯗꯦ, ꯍꯥꯏꯕꯗꯤ ꯏꯁꯤꯡꯗ ꯇꯥꯕ ꯃꯃꯤꯁꯤ ꯑꯩꯒꯤ ꯏꯃꯤꯅꯤ꯫ ꯋꯥꯔꯤ ꯋꯥꯇꯥꯏ ꯁꯥꯟꯅꯕ ꯃꯇꯝꯗ ꯑꯩ ꯏꯁꯥꯅ ꯏꯁꯥꯗ ꯋꯥꯔꯤ ꯋꯥꯇꯥꯏ ꯁꯥꯟꯅꯕꯒ ꯆꯞ ꯍꯦꯛ ꯃꯥꯟꯅꯔꯤꯕꯅꯤ꯫ ꯑꯗꯨꯕꯨ ꯏꯕꯨꯡꯉꯣꯅ ꯇꯧꯔꯤꯕ ꯃꯑꯣꯡ ꯃꯇꯧꯗꯨꯗꯤ ꯑꯩꯗꯤ ꯄꯥꯈꯠꯄꯒ ꯏꯁꯥꯁꯦ ꯈꯔ ꯈꯖꯤꯛꯈꯛꯇꯤ ꯄꯥꯈꯠꯂꯨꯔꯦ꯫ ꯑꯗꯨꯕꯨ ꯀꯩꯁꯨ ꯊꯣꯏꯗꯣꯛꯄ ꯇꯧꯔꯛꯇꯕꯗꯨꯗ ꯏꯕꯣ ꯐꯔꯕꯅꯤ꯫" "ꯍꯣꯏ ꯃꯥꯃ꯫ ꯑꯗꯣ ꯃꯥꯃ, ꯑꯩꯗꯤ ꯉꯥꯏꯍꯥꯛꯇꯪ ꯂꯩꯔꯒ ꯃꯥꯃ ꯀꯥꯔꯅꯤ꯫ ꯑꯗꯣ ꯃꯥꯃꯗꯤ ꯀꯌꯥꯝ ꯀꯨꯏꯅ ꯂꯩꯍꯧꯈꯤꯗꯣꯏꯅꯣ ꯃꯥꯃ?" "ꯑꯩꯁꯨ ꯅꯨꯃꯤꯠ ꯇꯥꯔꯨꯝ ꯇꯥꯔꯨꯝ ꯇꯧꯔꯛꯄ ꯑꯗꯨꯋꯥꯏꯗ ꯑꯩꯁꯨ ꯍꯜꯂꯛꯀꯗꯕꯅꯤ꯫ ꯅꯪ ꯊꯕꯛ ꯆꯠꯀꯗꯕ ꯑꯣꯏꯔꯕꯗꯤ ꯑꯗꯨꯝ ꯆꯠꯂꯣꯗ꯫" "ꯃꯥꯃ, ꯂꯝꯕꯤ ꯄꯨꯟꯕꯗꯨꯗ ꯑꯩꯁꯦ ꯃꯥꯃꯒ ꯄꯨꯂꯞ ꯄꯨꯟꯃꯤꯟꯅꯔꯒ ꯆꯠꯄꯗꯨꯅ ꯐꯔꯤꯕ꯭ꯔꯥ ꯍꯥꯏꯗꯨꯅ ꯋꯥꯈꯜ ꯈꯟꯕꯅꯤ꯫ ꯍꯥꯏꯗꯤ ꯋꯥꯔꯤ ꯋꯥꯇꯥꯏ ꯁꯥꯟꯅ ꯁꯥꯟꯅꯗꯅ꯫" "ꯑꯗꯨ ꯐꯔꯦ ꯃꯥꯃ, ꯃꯥꯃꯅ ꯅꯨꯃꯤꯠ ꯇꯥꯔꯀꯥꯟ ꯃꯇꯝꯗ ꯃꯥꯃ ꯑꯣꯏꯅ, ꯃꯥꯃꯗꯤ ꯍꯜꯂꯛꯑꯒꯦ ꯍꯥꯏꯔꯕꯅꯤꯅ ꯑꯩꯁꯨ ꯆꯠꯅꯕ ꯇꯧꯔꯒꯦ ꯃꯥꯃ꯫" "ꯆꯠꯊꯣꯛꯎꯔꯣ, ꯆꯠꯊꯣꯛꯎꯔꯣ꯫" ꯍꯥꯏꯗꯅ ꯉꯥꯏꯍꯥꯛꯇꯪ ꯂꯩꯔꯕ ꯃꯇꯨꯡꯗ ꯆꯟꯗ꯭ꯔꯁꯤꯁꯨ ꯃꯍꯥꯛꯁꯨ ꯑꯗꯨꯝ ꯇꯨꯃꯤꯟꯅ ꯂꯩꯍꯧꯔꯦ꯫ ꯂꯩꯔꯝꯕ ꯁꯅꯥꯖꯥꯎꯕꯗꯨꯁꯨ ꯃꯌꯨꯝꯗ ꯄ꯭ꯔꯞ ꯄ꯭ꯔꯞ ꯆꯠꯈ꯭ꯔꯦ, ꯃꯍꯥꯛꯀꯤ ꯁꯟ ꯑꯅꯤ ꯑꯍꯨꯝ ꯑꯗꯨ ꯍꯣꯏꯔꯒ꯫ ꯁꯅꯥꯖꯥꯎꯕꯅ ꯆꯠꯈꯤꯕ ꯃꯇꯝꯗ ꯆꯟꯗ꯭ꯔ ꯃꯍꯥꯛꯀꯤ ꯃꯁꯥꯗ ꯀꯩꯁꯨ ꯊꯣꯏꯅ ꯋꯥꯈꯜꯗ ꯈꯟꯕ ꯇꯧꯍꯧꯗꯦ꯫ ꯃꯍꯥꯛꯅ ꯑꯁꯨꯝꯅ ꯁꯨꯝ ꯄꯣꯊꯥꯗꯨꯅ ꯂꯩꯔꯤꯉꯩ ꯃꯇꯝꯗ ꯑꯔꯥꯞꯄꯗꯒꯤ ꯀꯅꯥꯒꯨꯝꯕ ꯃꯤꯁꯛ ꯑꯃꯅ ꯃꯁꯥ ꯄꯨꯝꯕ ꯏꯍꯪ ꯂꯩꯍꯪ ꯁꯥꯔꯒ ꯑꯀꯤꯕ ꯐꯪꯅ ꯄꯥꯇꯣꯜ ꯊꯪꯕ ꯁꯔꯨꯛ ꯑꯗꯣꯝꯗꯨꯗ ꯌꯥꯝꯅ ꯀꯤꯅ ꯐꯥꯎꯒꯠꯂꯛꯂꯤꯕꯗꯨ, ꯑꯗꯨꯒ ꯆꯟꯗ꯭ꯔꯒꯤ ꯃꯅꯥꯛ ꯋꯥꯏꯗ ꯄ꯭ꯔꯞ ꯄ꯭ꯔꯞ ꯆꯪꯂꯛꯑꯒ ꯆꯟꯗ꯭ꯔꯒꯤ ꯃꯅꯥꯛ ꯋꯥꯏꯗ, ꯍꯥꯏꯕꯗꯤ ꯃꯈꯣꯡ ꯃꯅꯥꯛ ꯋꯥꯏꯗ ꯆꯞ ꯇꯤꯡꯅ ꯍꯦꯛꯇ ꯂꯦꯞꯄꯒ ꯂꯩꯕꯗꯨ ꯃꯍꯥꯛꯁꯨ ꯎꯔꯛꯂꯦ꯫ ꯃꯗꯨ ꯎꯔꯨꯕ ꯃꯇꯝꯗ ꯆꯟꯗ꯭ꯔ ꯃꯍꯥꯛꯀꯤ ꯃꯁꯥꯁꯤ ꯀꯅꯥꯅꯣ ꯍꯥꯏꯗꯅ ꯌꯦꯡꯈꯠꯂꯨꯕꯅꯤ꯫ ꯀꯨꯆꯨꯗꯨ ꯃꯨꯁꯤꯟ ꯃꯨꯁꯤꯜꯂꯤ, ꯀꯅꯥꯅꯣ ꯍꯥꯏꯕꯁꯨ ꯃꯌꯦꯛ ꯁꯦꯡꯅ ꯑꯃꯠꯇ ꯈꯪꯗꯦ꯫ ꯑꯁꯨꯝꯅ ꯂꯩꯔꯤꯉꯩ ꯃꯇꯝꯗ ꯆꯟꯗ꯭ꯔꯅ "ꯀꯅꯥꯅꯣ, ꯀꯅꯥꯅꯣ?" ꯍꯥꯏꯗꯅ ꯍꯪꯉꯤ꯫ ꯃꯗꯨꯗ ꯆꯟꯗ꯭ꯔ ꯃꯍꯥꯛꯀꯤ ꯃꯁꯥ ꯑꯁꯤ ꯀꯅꯥꯅꯣ ꯍꯥꯏꯕꯁꯨ ꯒ꯭ꯌꯥꯟ ꯃꯦꯟꯒ ꯇꯥꯗ꯭ꯔꯦ꯫ ꯂꯦꯞꯂꯤꯕ ꯃꯤꯁꯛ ꯑꯗꯨꯁꯨ ꯅꯨꯄꯥꯔ ꯅꯨꯄꯤꯔ ꯈꯨꯝꯃꯛꯇ꯭ꯔꯦ꯫ ꯆꯟꯗ꯭ꯔꯅ, "ꯍꯩ, ꯅꯪꯕꯨ ꯀꯅꯥꯅꯣꯅꯦ? ꯍꯥ? ꯀꯅꯥꯅꯣ? ꯑꯩꯒꯤ ꯃꯐꯝ ꯖꯒꯥꯁꯤꯗ ꯏꯍꯪ ꯅꯍꯪ ꯁꯥꯕ ꯃꯈꯩ ꯅꯪꯒꯤ ꯅꯁꯥꯁꯤ ꯆꯪꯂꯛꯏꯕꯁꯤ ꯅꯪꯕꯨ ꯀꯅꯥꯅꯣ?" ꯍꯥꯏꯗꯨꯅ ꯍꯪꯂꯨꯕꯅꯤ꯫ ꯃꯗꯨꯗ ꯆꯪꯂꯛꯏꯕ ꯃꯤꯁꯛ ꯑꯗꯨꯁꯨ ꯃꯁꯛ ꯃꯁꯥꯁꯨ ꯑꯃꯠꯇ ꯈꯪꯗꯕꯒ ꯆꯟꯗ꯭ꯔꯒꯤ ꯃꯃꯥꯡꯃꯛꯇꯗ ꯄꯥꯏꯁꯤꯜꯂꯛꯂꯒ ꯃꯈꯧꯔꯤ ꯆꯔꯝ ꯑꯁꯤ ꯆꯕꯤꯠ ꯂꯥꯎꯅ ꯍꯦꯛꯇ ꯃꯦꯠꯁꯤꯜꯂꯛꯄꯅꯤ꯫ ꯃꯗꯨꯗ ꯆꯟꯗ꯭ꯔ ꯃꯍꯥꯛꯀꯤ ꯃꯁꯥꯁꯤ ꯈꯪꯄ꯭ꯔꯦꯛ ꯈꯪꯂꯒ ꯌꯥꯝꯅ ꯀꯟꯅ ꯂꯥꯎꯔꯛꯇꯨꯅ ꯃꯁꯥꯁꯤ ꯃꯤꯀꯞ ꯊꯣꯔꯛꯂꯤ꯫ ꯆꯟꯗ꯭ꯔꯅ, "ꯍꯩꯁ, ꯍꯧꯖꯤꯛꯀꯤꯗꯨꯕꯨ, ꯍꯧꯖꯤꯛꯀꯤ ꯑꯩꯒꯤ ꯈꯧꯔꯤꯁꯤꯗ ꯆꯣꯡꯁꯤꯜꯂꯛꯂꯒ ꯃꯦꯠꯁꯤꯜꯂꯛꯄꯗꯨꯕꯨ, ꯑꯗꯨꯕꯨ ꯀꯔꯤꯅꯣ?" ꯍꯥꯏꯗꯅ ꯆꯟꯗ꯭ꯔꯅ ꯋꯥꯈꯜꯗ ꯈꯜꯂꯤ꯫ ꯑꯁꯨꯝꯅ ꯉꯥꯏꯍꯥꯛꯇꯪ ꯋꯥꯈꯜꯗ ꯈꯟꯅ ꯈꯟꯅ ꯆꯟꯗ꯭ꯔꯅ ꯑꯃꯨꯛꯁꯨ, "ꯃꯐꯝ ꯖꯒꯥ ꯑꯁꯤ ꯎꯈꯣꯡ ꯑꯁꯤꯗ ꯑꯩꯁꯨ ꯎꯔꯨꯝ ꯂꯥꯡꯂꯒ ꯇꯨꯝꯕꯁꯤꯗ ꯃꯤꯠꯇ ꯃꯁꯦ ꯃꯔꯥꯡ ꯑꯣꯏꯅ ꯀꯩ ꯀꯩꯅꯣ ꯈꯔ ꯎꯔꯤꯕ꯭ꯔꯥ? ꯐꯔꯦ, ꯉꯥꯏꯍꯥꯛꯇꯪ ꯂꯩꯔꯗꯤ ꯅꯨꯃꯤꯠ ꯑꯁꯤꯁꯨ ꯇꯥꯁꯤꯜꯂꯛꯑꯅꯤ꯫ ꯏꯁꯥꯁꯤꯁꯨ ꯎꯈꯣꯡ ꯑꯁꯤꯗ ꯅꯨꯡꯉꯥꯏꯅ ꯄꯣꯊꯥꯔꯨꯔꯦꯗꯅ꯫" ꯃꯤꯀꯞ ꯊꯣꯔꯛꯄ ꯃꯇꯝꯗ ꯏꯁꯥꯁꯤ ꯏꯪ ꯏꯪ ꯂꯥꯎꯗꯨꯅ ꯍꯦꯛ ꯂꯩꯔꯝꯃꯤ꯫ ꯑꯁ, ꯂꯤꯟꯒ ꯂꯩꯔꯛꯂꯕꯗꯤ, ꯍꯥꯏꯗꯤ ꯂꯤꯟꯒ ꯑꯩꯒꯤ ꯅꯥꯛꯇ ꯂꯥꯛꯑꯕꯗꯤ ꯆꯤꯛꯀꯗꯧꯔꯤꯕꯅꯤ꯫ ꯁꯤꯐꯝ ꯅꯥꯐꯝ ꯈꯪꯗꯅ ꯁꯤꯒꯗꯧꯔꯤꯕꯅꯤ꯫ ꯐꯔꯦ, ꯑꯩꯁꯨ ꯉꯥꯏꯍꯥꯛꯇꯪ ꯂꯩꯔꯗꯤ ꯌꯨꯝꯗ ꯆꯠꯅꯕ ꯇꯧꯔꯒꯦ ꯍꯥꯏꯗꯅ ꯆꯟꯗ꯭ꯔꯗꯣ ꯉꯥꯏꯍꯥꯛꯇꯪ ꯂꯩꯔꯒ ꯃꯍꯥꯛꯁꯨ ꯌꯨꯝꯗ ꯆꯠꯅꯕ ꯊꯧꯔꯥꯡ ꯇꯧꯔꯛꯂꯤ꯫ ꯃꯍꯥꯛꯀꯤ ꯁꯟ ꯑꯗꯨꯁꯨ ꯅꯥꯄꯤ ꯁꯖꯤꯛ ꯑꯗꯨꯃꯛ ꯆꯥ ꯆꯥꯗꯅ ꯑꯗꯨꯃꯛ ꯆꯠꯂꯤ꯫ ꯅꯨꯃꯤꯗꯥꯡ ꯋꯥꯏꯔꯝꯒꯤ ꯃꯇꯝ ꯌꯧꯁꯤꯜꯂꯛꯂꯤ꯫ ꯆꯟꯗ꯭ꯔ ꯃꯍꯥꯛꯀꯤ ꯁꯟꯗꯣ ꯃꯊꯟꯇ ꯈꯛꯇ ꯉꯥꯏꯔꯕꯅꯤ꯫ ꯆꯟꯗ꯭ꯔꯅ, "ꯍꯩ, ꯑꯉꯥꯡꯕꯤ, ꯌꯨꯝꯗ ꯍꯟꯅꯕ ꯇꯧꯔꯁꯤ꯫ ꯌꯨꯝꯗ ꯑꯃꯨꯛ ꯄꯣꯊꯥꯔꯨꯔꯁꯤ꯫ ꯍꯌꯦꯡ ꯑꯃꯨꯛ ꯊꯣꯔꯛꯂꯁꯤ꯫" ꯑꯁꯤ ꯍꯥꯏꯔꯒ ꯑꯉꯥꯡꯕꯤꯗꯨꯒꯤ ꯃꯅꯥꯛꯇ ꯄ꯭ꯔꯞ ꯄ꯭ꯔꯞ ꯆꯪꯕꯅꯤ꯫ ꯑꯉꯥꯡꯕꯤꯗꯨꯒꯤ ꯍꯦꯛ ꯅꯥꯀꯜꯗ ꯃꯨꯛꯁꯨꯛ ꯃꯨꯕ ꯁꯟ ꯑꯃꯁꯨ ꯂꯩꯔꯝꯃꯤ꯫ ꯁꯟ ꯑꯗꯣ ꯀꯅꯥꯒꯤ ꯁꯟꯅꯣ ꯍꯥꯏꯕꯁꯨ ꯃꯌꯦꯛ ꯁꯦꯡꯅ ꯈꯪꯗꯦ꯫ ꯉꯁꯥꯏ ꯃꯈꯩꯗꯤ ꯁꯟꯁꯤ ꯃꯊꯟꯇ ꯈꯛꯇ ꯂꯩꯔꯝꯕꯅꯤ꯫ ꯑꯗꯨꯕꯨ ꯑꯉꯥꯡꯕꯤꯗꯨꯒꯤ ꯅꯥꯀꯜꯗ ꯁꯟ ꯑꯃ ꯂꯩꯔꯝꯕꯗꯨꯗ ꯆꯟꯗ꯭ꯔ ꯃꯍꯥꯛꯀꯤ ꯃꯁꯥ ꯑꯁꯤ ꯉꯛꯄꯅ ꯈꯝ ꯊꯦꯡꯂꯦ꯫ ꯆꯟꯗ꯭ꯔꯅ, "ꯍꯥꯏ, ꯍꯧꯖꯤꯛ ꯉꯥꯏꯍꯥꯛꯇꯪꯒꯤ ꯃꯃꯥꯡꯗ ꯑꯩꯒꯤ ꯁꯟꯁꯤ ꯃꯊꯟꯇ ꯈꯛꯇ ꯉꯥꯏꯍꯧꯕꯗꯥꯏꯅꯦ? ꯑꯗꯨꯒ ꯁꯤꯗꯩꯁꯤꯗ ꯀꯅꯥꯒꯨꯝꯕ ꯑꯃꯒꯤ ꯁꯟ ꯂꯩꯔꯝꯂꯤꯕꯁꯤꯅ ꯀꯔꯤꯒꯤ?" ꯍꯥꯏꯗꯅ ꯋꯥꯈꯜꯗ ꯈꯜꯂꯤ꯫ ꯃꯤꯔꯛ ꯅꯥꯔꯛ ꯌꯦꯡ ꯌꯦꯡꯗꯅ ꯆꯟꯗ꯭ꯔꯅ ꯋꯥꯈꯜ ꯈꯜꯂꯤ꯫ "ꯁꯟꯁꯤꯕꯨ ꯑꯩꯒꯤ ꯑꯣꯏꯖꯔꯣ ꯀꯥꯏꯅ ꯊꯥꯗꯣꯛꯂꯒ ꯂꯥꯏꯅꯒ ꯄꯤꯔꯛꯂꯤꯕ ꯖꯥꯠꯂꯥ? ꯐꯔꯦ, ꯑꯗꯨ ꯑꯣꯏꯔꯒꯗꯤ ꯁꯟꯁꯤ ꯑꯩꯁꯨ ꯌꯨꯝꯗ ꯑꯗꯨꯝ ꯄꯨꯔꯒ ꯆꯠꯂꯒꯦ" ꯍꯥꯏꯗꯅ ꯃꯍꯥꯛꯁꯨ ꯁꯟ ꯑꯗꯨꯁꯨ ꯑꯗꯨꯃꯛ ꯄꯨꯗꯨꯅ ꯂꯥꯛꯂꯦ꯫ ꯂꯝꯕꯤꯗ ꯆꯠꯄ ꯃꯤꯑꯣꯏꯁꯤꯡꯅ, "ꯍꯥꯏ ꯆꯟꯗ꯭ꯔ, ꯆꯟꯗ꯭ꯔ, ꯅꯪꯕꯨ ꯍꯧꯖꯤꯛ ꯋꯥꯏꯗ ꯁꯟ ꯁꯦꯝꯕ ꯀꯥꯔꯛꯄꯗ ꯉꯥꯏꯔꯤꯕ꯭ꯔꯣ?" "ꯍꯣꯏ, ꯑꯩ ꯀꯥꯔꯛꯄꯗ ꯉꯥꯏꯔꯤ ꯈꯨꯔꯥ꯫ ꯈꯨꯔꯥꯕꯨ ꯀꯗꯥꯏ ꯇꯥꯅ ꯆꯠꯄꯤꯔꯨꯕ?" "ꯑꯩꯁꯦ ꯁꯤꯗꯩꯁꯤꯗ ꯃꯊꯛ ꯂꯩꯀꯥꯏꯒꯤ ꯃꯊꯛ ꯂꯩꯀꯥꯏꯒꯤ ꯇꯥꯗ ꯑꯃ ꯂꯩꯕꯗꯣ, ꯇꯥꯗ ꯐꯣꯞꯆꯥꯎꯗꯣ, ꯃꯍꯥꯛ ꯇꯝꯕ ꯉꯝꯗ꯭ꯔꯦ ꯍꯥꯏꯗꯅ ꯂꯩꯀꯥꯏꯒꯤ ꯃꯤꯑꯣꯏꯁꯤꯡꯅ ꯍꯥꯏꯅꯩ꯫ ꯃꯁꯥꯁꯨ ꯌꯥꯝꯅ ꯀꯟꯅ ꯉꯝꯃꯛꯇ꯭ꯔꯦ ꯍꯥꯏꯕꯅꯤ꯫ ꯑꯗꯨꯒꯤ ꯃꯅꯥꯛꯇ ꯍꯥꯏꯐꯦꯠꯇꯪ ꯆꯠꯂꯒ ꯋꯥꯔꯤ ꯋꯥꯇꯥꯏ ꯀꯩ ꯀꯩꯅꯣ ꯈꯔ ꯁꯥꯟꯅꯔꯨꯒꯦ ꯍꯥꯏꯗꯅ ꯑꯩꯁꯦ ꯂꯥꯛꯄꯅꯤ꯫ ꯑꯗꯨꯕꯨ ꯅꯪꯒꯤ ꯁꯟꯁꯤꯗꯤ ꯅꯍꯥꯟ ꯃꯈꯩꯒ ꯏꯃꯥꯟ ꯃꯥꯟꯅꯗꯦꯅ, ꯃꯁꯥ ꯃꯔꯨꯁꯤ ꯍꯟꯗꯛ ꯃꯔꯛꯇꯤ ꯈꯔ ꯐꯒꯠꯄꯒꯨꯝ ꯇꯧꯏ꯫" "ꯈꯨꯔꯥ, ꯑꯩꯁꯦ ꯍꯟꯗꯛ ꯃꯔꯛꯁꯦ ꯃꯁꯥ ꯈꯔꯁꯨ ꯐꯒꯠꯂꯤ꯫ ꯂꯩꯀꯥꯏꯒꯤ ꯂꯝꯄꯥꯛ ꯑꯁꯤꯗ ꯊꯥꯗꯣꯛꯂꯒ ꯊꯝꯕꯅꯤ꯫ ꯂꯝꯄꯥꯛ ꯑꯁꯤꯗ ꯁꯖꯤꯛ ꯀꯩ ꯀꯩꯅꯣ ꯈꯔ ꯄꯤꯖꯕꯁꯤꯗ ꯈꯨꯔꯥ, ꯁꯤꯒꯤ ꯁꯟꯁꯤꯁꯨ ꯍꯥꯟꯅꯒ ꯃꯥꯟꯅꯗ꯭ꯔꯦ, ꯍꯋꯥ ꯅꯨꯡꯁꯤꯠ ꯑꯁꯦꯡꯕ ꯐꯪꯂꯛꯄꯒ ꯆꯠꯊꯣꯛ ꯆꯠꯁꯤꯟ ꯇꯧꯕꯁꯤꯒ ꯃꯁꯥꯁꯦ ꯍꯥꯟꯅꯒ ꯃꯥꯟꯅꯗ꯭ꯔꯦ, ꯈꯔ ꯐꯒꯠꯂꯛꯏ ꯈꯨꯔꯥ꯫" "ꯐꯩ, ꯐꯩ꯫ ꯁꯟ ꯍꯣꯠꯅꯕ ꯍꯥꯏꯕꯁꯤ ꯃꯇꯧ ꯃꯥꯟꯗꯅ ꯑꯗꯨꯝ ꯄꯩꯁꯥꯁꯨ ꯑꯗꯨꯝ ꯇꯣꯡꯗꯤ ꯇꯣꯡꯕꯅꯤ꯫ ꯅꯪꯒꯤ ꯁꯟ ꯑꯗꯨꯗꯒꯤ ꯌꯦꯜꯂꯛꯄ ꯁꯪꯒꯣꯝꯁꯤꯡ ꯑꯗꯣ ꯌꯥꯝꯕ ꯌꯥꯝꯗꯕ ꯑꯩꯒꯤ ꯊꯣꯡꯒꯥꯜꯗ ꯅꯪꯅ ꯈꯖꯤꯛ ꯈꯔ ꯊꯨꯡꯕꯤꯔꯛꯄꯗꯣ ꯑꯗꯨ ꯐꯔꯤꯕꯅꯤ꯫ ꯅꯍꯥꯟꯋꯥꯏ ꯅꯪꯅ ꯁꯟ ꯃꯌꯥꯝ ꯂꯣꯏꯔꯤꯉꯩ ꯃꯇꯝꯗ ꯑꯩꯈꯣꯏꯒꯤ ꯂꯩꯀꯥꯏꯁꯤ ꯁꯟꯒꯤ ꯁꯟ ꯉꯥꯛꯇ ꯉꯥꯏꯔꯒ ꯃꯌꯥꯝ ꯑꯃꯁꯨ ꯁꯪꯒꯣꯝ ꯐꯪꯍꯜꯂꯝꯂꯤꯕꯅꯤ꯫ ꯑꯗꯨꯕꯨ ꯍꯧꯖꯤꯛꯇꯤ ꯅꯪꯒꯤ ꯁꯟ ꯑꯁꯤꯁꯨ ꯃꯁꯤ ꯈꯛꯇ ꯉꯥꯏꯔꯕꯅꯤꯅ ꯑꯩꯈꯣꯏꯁꯨ ꯁꯪꯒꯣꯝ ꯑꯁꯤ ꯌꯥꯝꯅ ꯊꯛꯄ ꯉꯝꯗ꯭ꯔꯦ꯫" "ꯍꯣꯏ ꯈꯨꯔꯥ꯫ ꯐꯔꯦ ꯈꯨꯔꯥ, ꯑꯗꯨꯗꯤ ꯑꯩꯁꯨ ꯌꯨꯝꯗ ꯍꯜꯂꯒꯦ ꯈꯨꯔꯥ꯫" ꯑꯁꯤ ꯍꯥꯏꯔꯒ ꯑꯗꯨꯝ ꯂꯥꯛꯏ꯫ ꯆꯟꯗ꯭ꯔꯅ, "ꯀꯩꯅꯣ, ꯑꯩꯒꯤ ꯁꯟ ꯑꯅꯤ ꯄꯨꯔꯛꯂꯤꯕꯁꯤ ꯃꯥꯗꯤ ꯀꯔꯤꯒꯨꯝꯕ ꯑꯃꯠꯇ ꯎꯗꯕ ꯖꯥꯠꯂꯥ? ꯑꯩꯒꯤ ꯁꯟ ꯑꯅꯤ ꯄꯨꯔꯛꯂꯦ ꯍꯥꯏꯕꯁꯤ ꯌꯦꯡꯗꯅ ꯑꯗꯨꯝ ꯎꯗꯅ ꯑꯗꯨꯝ ꯆꯠꯈ꯭ꯔꯕ ꯃꯥꯜꯂꯦ꯫ ꯑꯗꯨꯕꯨ ꯑꯁꯨꯛ ꯆꯥꯎꯕ ꯁꯟ ꯑꯃ ꯄꯨꯔꯛꯄꯁꯤꯗꯤ꯫ ꯑꯦ, ꯆꯟꯗ꯭ꯔ, ꯅꯪꯒꯤ ꯁꯟꯁꯦ ꯑꯅꯤ ꯁꯨꯔꯦꯅ꯫ ꯀꯗꯥꯏꯋꯥꯏꯗꯒꯤ ꯂꯩꯔꯛꯄꯅꯣ? ꯃꯃꯜꯅ ꯀꯌꯥ ꯄꯤꯔꯛꯄꯅꯣ? ꯀꯅꯥꯒꯤ ꯁꯟꯅꯣ ꯍꯥꯏꯕꯗꯤ ꯍꯪꯐꯝ ꯊꯣꯛꯄꯅꯤ꯫ ꯑꯍꯜ ꯑꯣꯏꯔꯛꯂꯗꯤ ꯃꯤꯠꯁꯦ ꯑꯗꯨꯝ ꯇꯥꯡꯉꯦ ꯍꯥꯏꯕꯁꯤ ꯆꯨꯝꯗꯤ ꯆꯨꯝꯕꯖꯥꯠꯅꯤꯀꯣ꯫" ꯍꯥꯏꯔꯒ ꯑꯗꯨꯃꯛ ꯆꯠꯈ꯭ꯔꯦ꯫ ꯃꯌꯨꯝꯗ ꯄ꯭ꯔꯞ ꯄ꯭ꯔꯞ ꯆꯪꯂꯛꯏ꯫ ꯆꯟꯗ꯭ꯔꯅ, "ꯍꯥꯏ, ꯇꯥꯕ꯭ꯔꯥ? ꯇꯥꯕ꯭ꯔꯣ? ꯃꯅꯤ ꯑꯃ ꯄꯨꯔꯛꯏꯍꯦ!" ꯑꯁꯨꯝꯅ ꯂꯥꯎꯔꯛꯄꯅꯤ꯫ ꯆꯥꯛꯈꯨꯝꯗ ꯆꯥꯛ ꯑꯦꯟꯁꯥꯡ ꯁꯦꯝꯗꯨꯅ ꯂꯩꯔꯤꯕ, ꯍꯥꯏꯕꯗꯤ ꯑꯦꯟꯁꯥꯡ ꯆꯥꯅꯕꯒꯤꯗꯃꯛꯇ, ꯊꯣꯡꯕ ꯊꯥꯛꯄ ꯇꯧꯅꯕꯒꯤꯗꯃꯛꯇ ꯁꯦꯝꯕ ꯁꯥꯕ ꯇꯧꯗꯨꯅ ꯂꯩꯔꯤꯕ ꯃꯃꯥ ꯃꯆꯥꯅꯤꯗꯣ ꯑꯁꯨꯝꯅꯁꯨ ꯍꯥꯏꯔꯛꯏ, "ꯇꯨ, ꯅꯄꯥꯁꯤꯅ ꯀꯔꯤꯅꯣ ꯃꯥꯅ ꯄꯨꯔꯛꯑꯦ ꯍꯥꯏꯔꯤꯕꯁꯤ?" "ꯏꯃꯥ, ꯃꯅꯤ ꯑꯃ ꯄꯨꯔꯛꯑꯦ ꯍꯥꯏꯕ꯭ꯔꯥ ꯀꯩꯅꯣꯝꯁꯨ ꯍꯥꯏꯔꯤꯅꯦ꯫" ꯑꯁꯨꯝꯅ ꯉꯥꯏꯍꯥꯛꯇꯪ ꯃꯨꯟꯅ ꯇꯥꯔꯤꯉꯩ ꯃꯇꯝꯗ ꯆꯟꯗ꯭ꯔꯅ ꯑꯃꯨꯛꯁꯨ ꯂꯥꯎꯔꯛꯏ, ꯍꯩ, ꯇꯥꯕ꯭ꯔꯣ? ꯇꯥꯕ꯭ꯔꯅꯦꯍꯦ, ꯅꯃꯥ ꯅꯆꯥꯕꯣ? ꯃꯅꯤ ꯑꯃ ꯄꯨꯔꯛꯂꯦ, ꯉꯥꯏꯍꯥꯛꯇ ꯊꯣꯔꯛꯑꯣꯗꯅ!" ꯑꯁꯨꯝꯅ ꯂꯥꯎꯔꯛꯄꯅꯤ꯫ "ꯍꯩ, ꯅꯄꯥ ꯑꯉꯥꯎꯕꯁꯤꯅ ꯀꯩꯅꯣ ꯄꯨꯔꯛꯏ ꯍꯥꯏꯔꯤꯕꯁꯤ ꯉꯥꯏꯍꯥꯛꯇꯪ ꯊꯣꯛꯂꯒ ꯌꯦꯡꯉꯨꯁꯤ" ꯍꯥꯏꯗꯅ ꯄ꯭ꯔꯞ ꯄ꯭ꯔꯞ ꯊꯣꯛꯂꯒ ꯌꯦꯡꯂꯨꯔꯦ꯫ ꯑꯗꯨꯒꯗꯤ ꯃꯍꯥꯛꯅ ꯄꯨꯔꯛꯏ ꯍꯥꯏꯔꯤꯕꯁꯤ ꯀꯔꯤꯅꯣ ꯒ꯭ꯌꯥꯟ ꯃꯦꯟꯒ ꯇꯥꯗ꯭ꯔꯦ꯫ ꯁꯪꯒꯣꯏ ꯑꯗꯨꯗ ꯃꯍꯥꯛꯀꯤ ꯁꯟ ꯑꯉꯥꯡꯕꯤꯗꯨ ꯃꯗꯨ ꯈꯛꯇꯃꯛ ꯂꯩ꯫ "ꯍꯩ, ꯀꯩꯗꯧꯔꯒꯦꯅꯦ? ꯍꯥ? ꯀꯩꯗꯧꯔꯒꯦ? ꯊꯣꯔꯛꯄ ꯌꯥꯗꯕ꯭ꯔꯣ? ꯁꯤꯗ ꯁꯟ ꯑꯃ ꯄꯨꯔꯛꯏꯁꯦ ꯅꯣꯏ ꯎꯗꯕ꯭ꯔꯣ?" "ꯀꯗꯥꯏꯋꯥꯏꯗꯒꯤ ꯁꯟꯅꯣ? ꯅꯠꯇꯦ, ꯅꯄꯥꯅ ꯁꯟ ꯑꯃ ꯄꯨꯔꯛꯑꯦ ꯍꯥꯏꯔꯤꯕꯁꯤ ꯏꯕꯦꯝꯃ ꯅꯪꯕꯨ ꯎꯕ꯭ꯔꯣ?" "ꯏꯃꯥ, ꯑꯩꯁꯨ ꯎꯗꯦ꯫ ꯀꯗꯥꯏꯋꯥꯏꯗꯒꯤ ꯁꯟꯅꯣ?" "ꯍꯩꯃꯥ, ꯍꯩ, ꯅꯃꯥ ꯅꯆꯥꯁꯨ ꯅꯃꯤꯠ ꯇꯥꯡꯂꯕ꯭ꯔꯥ? ꯍꯥ? ꯅꯃꯥ ꯅꯆꯥꯁꯨ ꯅꯃꯤꯠ ꯇꯥꯡꯂꯕ꯭ꯔꯣ? ꯁꯤꯗꯩꯁꯤꯗ ꯁꯟ ꯑꯃ ꯄꯨꯔꯛꯇꯅ ꯑꯩꯅ ꯊꯝꯂꯤꯕꯁꯤ ꯅꯣꯏꯕꯨ ꯎꯗꯕ꯭ꯔꯥ ꯍꯥꯏꯕꯅꯤꯗ꯫ ꯍꯥ? ꯎꯆꯨꯛ ꯐꯨꯒꯦ, ꯎꯆꯨꯛ ꯐꯨꯒꯦ, ꯊꯧꯔꯤ ꯄꯨꯊꯣꯔꯛꯑꯣ꯫" "ꯀꯗꯥꯏꯋꯥꯏꯗꯅꯣ? ꯏꯕꯦꯝꯃ, ꯅꯪꯕꯨ ꯎꯕꯨ ꯎꯕ꯭ꯔꯣ?" "ꯏꯃꯥ, ꯑꯩꯁꯨ ꯎꯗꯦ ꯍꯥꯏ ꯋꯥꯅꯤ꯫" "ꯍꯩꯃꯥ, ꯍꯩ, ꯅꯣꯏ ꯑꯩ ꯎꯁꯤꯠꯇ꯭ꯔꯤꯕ꯭ꯔꯥ?" "ꯀꯩꯅꯣ ꯃꯄꯥ, ꯅꯪꯅ ꯄꯨꯔꯛꯏ ꯄꯨꯔꯛꯏꯗ ꯑꯃ ꯍꯥꯏ, ꯃꯅꯤꯕꯨ ꯀꯗꯥꯏꯋꯥꯏꯗꯅꯣ? ꯅꯪꯅ ꯄꯨꯔꯛꯑꯦ ꯍꯥꯏꯔꯤꯕ ꯁꯟꯗꯨꯗꯤ ꯎꯁꯨ ꯎꯗꯅ꯫" "ꯍꯩ, ꯁꯤꯗ ꯏꯆꯥꯎ ꯆꯥꯎꯅ ꯃꯨꯁꯤꯟ ꯃꯨꯕ ꯃꯈꯩ ꯂꯦꯞꯄꯒ ꯂꯩꯔꯤꯁꯦ ꯅꯪ ꯎꯗꯕ꯭ꯔꯣ? ꯅꯠꯇꯦ, ꯅꯪ ꯎꯗ꯭ꯔꯁꯨ ꯅꯆꯥꯅꯨꯄꯤꯗꯤ ꯎꯗꯕ꯭ꯔꯣ?" "ꯕꯕꯥ, ꯀꯗꯥꯏꯋꯥꯏꯗꯒꯤ ꯁꯟꯅꯣ? ꯎꯁꯨ ꯎꯗꯅ꯫" "ꯍꯩꯃꯥ, ꯃꯃꯥꯗ ꯅꯠꯇꯦ, ꯁꯤꯗꯤ ꯃꯆꯥꯁꯨ ꯌꯥꯎꯅ ꯃꯃꯤꯠ ꯑꯁꯤ ꯅꯍꯥ ꯑꯣꯏꯅ ꯇꯥꯡꯂꯦꯗꯅ꯫ ꯍꯩ, ꯁꯤꯗ ꯁꯟ ꯑꯃ ꯂꯩꯔꯤꯁꯦ ꯅꯣꯏ ꯎꯗꯕ꯭ꯔꯣ?" ꯍꯥꯏꯗꯅ ꯆꯟꯗ꯭ꯔꯗꯨ ꯃꯃꯤꯠ ꯐꯠ ꯌꯦꯡꯁꯤꯜꯂꯛꯄ ꯃꯇꯝꯗ ꯁꯟꯗꯤ ꯂꯥꯏꯔꯗꯅ ꯀꯔꯤꯒꯨꯝꯕ ꯑꯃꯠꯇꯁꯨ ꯂꯩꯔꯝꯗ꯭ꯔꯦ꯫ ꯃꯍꯥꯛꯀꯤ ꯁꯟꯗꯨ ꯈꯛꯇꯃꯛ ꯃꯉꯥꯏꯔꯝꯃꯤ꯫ ꯆꯟꯗ꯭ꯔꯅ, "ꯍꯥ, ꯍꯧꯖꯤꯛꯋꯥꯏꯗ ꯂꯩꯔꯝꯕ ꯁꯟ ꯑꯗꯨꯗꯤ ꯀꯗꯥꯏ ꯇꯥꯅ ꯆꯠꯈ꯭ꯔꯕ? ꯅꯠꯇꯦ, ꯀꯅꯥꯒꯤ ꯁꯟꯅꯣ? ꯅꯠꯇꯦ, ꯀꯔꯤꯅꯣ ꯍꯥꯏ ꯋꯥꯅꯤꯗ꯫ ꯍꯩ, ꯑꯩꯁꯦ ꯁꯤꯗꯩꯁꯤꯗ ꯁꯟ ꯑꯃ ꯍꯧꯖꯤꯛꯋꯥꯏꯗ ꯄꯨꯔꯛꯇꯨꯅ ꯊꯝꯕꯅꯤ꯫ ꯑꯗꯨꯒ ꯑꯃꯨꯛ ꯌꯦꯡꯕꯗꯅ ꯂꯩꯔꯝꯗ꯭ꯔꯤꯕꯁꯤꯕꯨ ꯀꯔꯤꯅꯣꯗ? ꯑꯩꯕꯨ ꯍꯧꯖꯤꯛꯋꯥꯏꯗ ꯄꯨꯔꯛꯄꯗꯨꯕꯨ ꯃꯪꯂ ꯇꯥꯏꯕꯪꯂꯣ? ꯑꯁ ꯌꯥꯔꯦꯁꯦ, ꯁꯦꯔꯥꯟ ꯇꯨꯔꯥꯟ ꯍꯤꯗꯥꯛ ꯊꯛꯂꯛꯄ꯭ꯔꯣ? ꯍꯩ, ꯅꯨꯄꯤ, ꯀꯇꯨ ꯀꯔꯟ ꯉꯥꯡꯂꯛꯀꯅꯨ꯫ ꯑꯩꯅ ꯍꯤꯗꯥꯛ ꯊꯛꯑꯒ ꯂꯥꯛꯄ ꯅꯨꯃꯤꯠꯇ ꯅꯪꯅ ꯉꯥꯡꯕ ꯆꯩꯕ ꯇꯧꯕꯗꯤ ꯇꯧꯕꯅꯤ꯫ ꯉꯁꯤꯒꯤ ꯅꯨꯃꯤꯠꯁꯤꯃꯗꯤ ꯑꯩ ꯍꯤꯗꯥꯛꯁꯨ ꯑꯃꯠꯇ ꯊꯛꯂꯛꯇꯦ, ꯒ꯭ꯌꯥꯟꯁꯨ ꯇꯥꯅ ꯂꯥꯛꯄꯅꯤ꯫ ꯂꯝꯕꯤ ꯂꯝꯈꯥꯡꯗꯁꯨ ꯁꯟ ꯑꯁꯤ ꯃꯤꯅ ꯂꯣꯏꯅ ꯎꯅꯔꯤꯕꯅꯤ꯫" "ꯑꯦ, ꯀꯅꯥꯅ ꯎꯔꯒ ꯂꯥꯛꯏꯕ? ꯍꯥ? ꯅꯠꯇꯦ, ꯅꯪꯅ ꯄꯨꯔꯛꯄ ꯁꯟꯗꯨꯕꯨ ꯀꯗꯥꯏꯋꯥꯏꯗ ꯊꯅꯝꯂꯒꯦ ꯍꯥꯏꯕꯅꯤꯗ? ꯍꯧꯖꯤꯛ ꯋꯥꯏꯗ ꯊꯣꯡꯒꯥꯜ ꯑꯁꯤꯗ ꯆꯪꯂꯛꯑꯒ ꯁꯤꯗꯩꯁꯤꯗ ꯁꯪꯒꯣꯏ ꯑꯁꯤꯗ ꯑꯩꯒꯤ ꯑꯉꯥꯡꯕꯤꯁꯤꯒ ꯄꯨꯂꯞ ꯄꯨꯟꯅ ꯃꯆꯤꯟꯖꯥꯛ ꯆꯥꯃꯤꯟꯅꯔꯝꯂꯤꯕꯅꯤ꯫ ꯅꯃꯥ ꯅꯁꯥ ꯊꯣꯛꯂꯛꯄꯁꯤꯗꯤ ꯁꯟꯗꯣ ꯍꯦꯛ ꯃꯥꯡꯉꯤꯗ꯫ ꯍꯥꯏ, ꯕꯦꯝꯃ, ꯅꯄꯥꯁꯤ ꯉꯥꯎꯔꯕ꯭ꯔꯥ ꯀꯩꯅꯣꯝꯃ ꯇꯧꯔꯦ꯫ ꯆꯠꯂꯣ, ꯏꯃꯨꯡꯗ ꯈꯔ ꯊꯨꯅ ꯄꯨꯁꯤꯜꯂꯒꯅꯦ, ꯃꯀꯣꯛ ꯂꯋꯥꯏꯁꯤꯗ ꯏꯁꯤꯡ ꯍꯩꯊꯔꯒ ꯒ꯭ꯌꯥꯟ ꯑꯃꯨꯛꯇꯪ ꯇꯥꯍꯟꯁꯤ꯫ ꯆꯠꯂꯣ꯫ ꯑꯁꯨꯝꯅ ꯄ꯭ꯔꯞ ꯄ꯭ꯔꯞ ꯆꯪꯃꯤꯟꯅꯔꯛꯂꯦ꯫ ꯏꯃꯨꯡꯗ ꯍꯦꯛ ꯌꯧꯕ ꯃꯇꯝꯗ ꯆꯟꯗ꯭ꯔꯅ, "ꯍꯥꯏ, ꯅꯃꯥ ꯅꯁꯥꯅ ꯇꯧꯔꯤꯁꯦ ꯀꯩꯅꯣ? ꯍꯥ? ꯅꯃꯥ ꯅꯁꯥꯅ ꯇꯧꯔꯤꯁꯦ ꯀꯔꯤꯅꯣ? ꯑꯩꯁꯦ ꯑꯉꯥꯎꯕ ꯅꯠꯇꯦ, ꯈꯪꯉꯕ꯭ꯔꯥ? ꯍꯧꯖꯤꯛ ꯋꯥꯏꯗ ꯃꯁꯤꯗꯩꯁꯤꯗ ꯑꯩꯒꯤ ꯁꯟ ꯑꯗꯣ ꯁꯟꯒ ꯄꯨꯂꯞ ꯄꯨꯃꯤꯟꯅꯔꯛꯂꯒ ꯊꯝꯂꯤꯕꯅꯤ꯫ ꯑꯣ, ꯅꯪꯒ ꯄꯨꯂꯞ ꯄꯨꯟꯅ ꯂꯥꯛꯃꯤꯟꯅꯕ ꯁꯟꯗꯣ ꯑꯩꯈꯣꯏꯗꯤ ꯎꯕ ꯐꯪꯗ꯭ꯔꯦ꯫ ꯅꯠꯇꯦ, ꯀꯅꯥꯃꯛꯅ ꯎꯍꯜꯂꯤꯕ ꯁꯟꯅꯣ ꯍꯥꯏꯕꯅꯤꯗ꯫ ꯑꯁ, ꯌꯦꯡꯉꯣ, ꯑꯩꯅ ꯂꯝꯄꯥꯛꯇꯒꯤ ꯂꯥꯛꯄ ꯃꯇꯝꯗ ꯁꯟ ꯑꯃ ꯊꯦꯡꯅꯗꯅ ꯁꯟꯗꯣ ꯑꯩꯒꯤ ꯁꯟ ꯑꯁꯤꯒ ꯄꯨꯂꯞ ꯄꯨꯟꯅ ꯍꯦꯛꯇ ꯂꯥꯛꯃꯤꯟꯅꯔꯕꯅꯤ꯫ ꯑꯗꯨꯒ ꯃꯇꯧ ꯀꯔꯝꯅ ꯁꯟꯗꯣ ꯂꯩꯍꯧꯔꯤꯕꯅꯣ ꯑꯩꯕꯨ ꯒ꯭ꯌꯥꯟ ꯃꯦꯟꯒ ꯑꯃꯠꯇ ꯇꯥꯗ꯭ꯔꯦ꯫ ꯌꯥꯔꯦ ꯃꯄꯥ, ꯅꯪꯁꯨ ꯁꯦꯔꯥꯟ ꯇꯨꯔꯥꯟ ꯌꯨ ꯊꯛꯇꯕ ꯅꯨꯃꯤꯠꯁꯨ ꯊꯛꯄꯒ ꯆꯞ ꯍꯦꯛ ꯃꯥꯟꯅꯅ ꯉꯥꯎꯏ꯫ ꯑꯗꯨꯒ ꯊꯛꯄ ꯅꯨꯃꯤꯠꯁꯨ ꯆꯞ ꯃꯥꯟꯅꯅ ꯅꯪꯒꯤ ꯅꯁꯥꯗꯣ ꯂꯩꯇꯥꯐꯝ ꯈꯪꯗꯕ꯭ꯔꯥ ꯀꯩꯅꯣꯝꯃꯗꯤ ꯏꯇꯧ ꯇꯧꯔꯦ꯫ ꯍꯩ, ꯑꯩꯁꯨ ꯍꯧꯖꯤꯛ ꯋꯥꯏꯗ ꯌꯨꯗꯣ ꯊꯛꯂꯒ ꯑꯩꯁꯨ ꯂꯥꯛꯄ ꯑꯣꯏꯔꯗꯤ ꯈꯔꯁꯨ ꯐꯕ, ꯌꯨ ꯊꯛꯇꯅ ꯂꯥꯛꯑꯒ ꯁꯨꯃꯥꯏꯅ ꯇꯧꯔꯤꯕꯁꯤꯕꯨ ꯑꯩꯕꯨ ꯃꯪꯂ ꯇꯥꯏꯕꯪꯂꯣ? ꯑꯣ, ꯌꯥꯔꯦ, ꯌꯥꯔꯦ, ꯃꯪ ꯑꯣꯏꯒꯦꯔꯥ ꯇꯥꯏꯕꯪ ꯑꯣꯏꯒꯦꯔꯥ꯫ ꯑꯦ, ꯉꯥꯏꯈꯣꯗ, ꯂꯩꯀꯥꯏꯒꯤ ꯃꯤꯑꯣꯏꯁꯤꯡꯁꯨ ꯊꯦꯡꯅꯔꯤꯕꯅꯤ, ꯃꯈꯥ ꯂꯩꯀꯥꯏꯒꯤ ꯈꯨꯔꯥꯗꯨꯁꯨ ꯑꯩꯒ ꯊꯦꯡꯅꯔꯒ ꯂꯥꯛꯏꯕꯅꯤ꯫ ꯑꯗꯨꯒ ꯀꯃꯥꯏꯅ? ꯍꯣ, ꯌꯥꯔꯦ, ꯌꯥꯔꯦ, ꯊꯥꯖꯅꯤꯡꯗ꯭ꯔꯦ꯫ ꯆꯥꯛꯉꯟ ꯆꯥꯔꯒꯅꯦ, ꯒ꯭ꯌꯥꯟ ꯇꯥꯅ ꯄꯣꯊꯥꯕꯤꯔꯨ ꯂꯥꯎ꯫ ꯋꯥꯊꯤ ꯋꯥꯔꯦꯝ ꯉꯥꯡꯉꯒ ꯀꯩꯗꯧꯒꯗꯧꯔꯤꯕꯅꯣ? ꯑꯩꯕꯨ ꯑꯁꯦꯡꯕꯃꯛꯀꯤ ꯍꯧꯖꯤꯛꯀꯤꯗꯨ ꯍꯥꯏꯗꯅ ꯃꯀꯣꯛ ꯍꯣꯠ ꯍꯣꯠꯇꯨꯅ ꯂꯥꯛꯏ꯫ ꯑꯁꯨꯝꯅ ꯑꯍꯤꯡꯒꯤ ꯃꯇꯝꯅꯤ꯫ ꯁꯅꯥꯖꯥꯎꯕ ꯑꯁꯣꯝꯗ ꯃꯍꯥꯛꯁꯨ ꯂꯥꯏꯒꯤ ꯇꯤꯟꯒꯤ ꯀꯔꯤꯒꯨꯝꯕ ꯈꯔ ꯊꯥꯗꯣꯛꯀꯦ ꯍꯥꯏꯗꯅ ꯃꯍꯥꯛꯁꯨ ꯂꯥꯛꯄꯅꯤ꯫ ꯂꯩꯀꯥꯏꯒꯤ ꯂꯝꯄꯥꯛ ꯑꯗꯨꯗ ꯃꯍꯥꯛꯅ ꯂꯥꯛꯑꯒ ꯃꯨꯔꯨꯝ ꯃꯨꯔꯨꯝ ꯁꯣꯜꯂꯤ꯫ ꯃꯔꯥꯏꯕꯛ ꯊꯤꯗ꯫ ꯈꯨꯔꯥꯆꯟꯗ꯭ꯔ, ꯅꯔꯥꯏꯕꯛ ꯊꯤꯗ꯫ ꯑꯩꯅ ꯊꯥꯗꯣꯛꯑꯝꯕ ꯄꯣꯠꯁꯛ ꯑꯗꯨꯒ ꯅꯪꯒ ꯃꯥꯌꯣꯛꯅꯔꯕ? ꯏꯁ, ꯑꯗꯨꯕꯨ ꯅꯪꯒꯤ ꯅꯔꯥꯏꯕꯛꯅꯤ꯫ ꯑꯩꯗꯤ ꯅꯉꯣꯟꯗ ꯇꯧꯒꯦ ꯍꯥꯏꯗꯅ ꯈꯟꯈꯤꯕꯁꯨ ꯅꯠꯇꯦ꯫ ꯀꯔꯤꯗꯤ ꯎꯄꯥꯏ ꯂꯩ?" ꯍꯥꯏꯗꯅ ꯋꯥꯈꯜ ꯈꯜꯂꯤ꯫ ꯑꯁꯨꯝꯅ ꯉꯥꯏꯍꯥꯛꯇꯪꯒꯤ ꯃꯇꯨꯡꯗ ꯆꯟꯗ꯭ꯔ ꯃꯍꯥꯛꯁꯨ ꯇꯨꯝꯊꯒꯦ ꯍꯥꯏꯗꯅ ꯍꯦꯛ ꯇꯧꯔꯛꯄ ꯃꯇꯝꯅꯤ꯫ ꯑꯁꯣꯝꯗꯁꯨ ꯁꯅꯥꯖꯥꯎꯕ ꯃꯍꯥꯛꯁꯨ ꯃꯁꯥꯁꯦ ꯂꯥꯏꯁꯣꯟ ꯇꯤꯟꯁꯣꯟ ꯀꯩ ꯀꯩꯅꯣ ꯈꯔ ꯇꯧꯔꯒ ꯃꯍꯥꯛꯀꯤ ꯂꯥꯏ ꯁꯥꯟꯅꯐꯝ ꯊꯣꯛꯄ, ꯊꯥꯗꯣꯛꯐꯝ ꯊꯣꯛꯄꯗꯣ ꯃꯍꯥꯛꯁꯨ ꯊꯥꯗꯣꯛꯂꯦ꯫ ꯑꯗꯨꯒ ꯃꯍꯥꯛꯀꯤ ꯃꯁꯥꯁꯤ ꯐꯤ ꯊꯣꯡꯗꯅ ꯖꯒꯣꯏ ꯁꯥꯕ ꯍꯧꯔꯛꯂꯦ꯫ ꯑꯁꯨꯝꯅ ꯖꯒꯣꯏ ꯁꯥꯔꯤꯉꯩ ꯃꯇꯝ ꯑꯗꯨꯗ ꯄꯥꯇꯣꯜ ꯊꯪꯕ ꯁꯔꯨꯛ ꯑꯗꯣꯝꯗ ꯁꯟ ꯏꯔꯣꯏ ꯃꯌꯥꯝ ꯑꯃ ꯅꯩꯈꯥꯏ ꯅꯩꯈꯥꯏꯗꯅ ꯁꯟ ꯏꯔꯣꯏ ꯃꯌꯥꯝ ꯑꯃ ꯀꯥꯈꯠꯂꯛꯄꯒꯤ ꯃꯈꯣꯜ ꯑꯁꯤ ꯁꯅꯥꯖꯥꯎꯕꯅ ꯇꯥꯔꯛꯂꯦ꯫ ꯁꯅꯥꯖꯥꯎꯕꯅ, "ꯄꯥꯇꯣꯜ ꯊꯪꯕ ꯁꯔꯨꯛ ꯑꯁꯣꯝꯁꯤꯗ ꯑꯩꯅ ꯈꯜꯂꯤꯕ ꯋꯥꯈꯜ ꯑꯁꯤ ꯆꯨꯝꯂꯦꯗꯅ꯫ ꯀꯥꯔꯛꯂꯦ, ꯀꯥꯔꯛꯂꯦ, ꯃꯁꯤꯗꯅꯦ ꯑꯩꯅ ꯉꯁꯥꯏꯗꯒꯤ ꯉꯥꯏꯔꯤꯕ" ꯍꯥꯏꯗꯅ ꯁꯅꯥꯖꯥꯎꯕ ꯋꯥꯈꯜꯗ ꯑꯁꯨꯝꯅ ꯈꯜꯂꯤ꯫ ꯑꯗꯨꯒ ꯉꯥꯏꯍꯥꯛꯇꯪꯒꯤ ꯃꯇꯨꯡꯗ ꯄꯥꯇꯣꯜ ꯊꯪꯕ ꯁꯔꯨꯛ ꯑꯗꯣꯝꯗ ꯀꯥꯔꯛꯂꯤꯕ ꯁꯟ ꯏꯔꯣꯏ ꯃꯨꯁꯤꯟ ꯃꯨꯁꯤꯟ ꯃꯨꯔꯕ ꯑꯆꯧ ꯑꯆꯧ ꯑꯆꯧꯕ ꯁꯟ ꯏꯔꯣꯏ ꯃꯌꯥꯝꯁꯤꯡ ꯑꯗꯨ ꯈꯨ ꯈꯨ ꯀꯥꯝ ꯀꯥꯝꯗꯅ, ꯍꯥꯏꯕꯗꯤ ꯁꯟꯒꯤ ꯀꯥꯝ ꯀꯥꯝꯗꯅ ꯀꯥꯔꯛꯄꯒꯤ ꯃꯇꯧꯒꯨꯝꯅ ꯇꯧꯔꯒ ꯁꯅꯥꯖꯥꯎꯕꯒꯤ ꯑꯀꯣꯏꯕꯗ ꯂꯩ ꯂꯩꯗꯅ ꯁꯥꯟꯅꯔꯛꯂꯤ꯫ ꯁꯅꯥꯖꯥꯎꯕꯁꯨ ꯃꯍꯥꯛꯅ ꯁꯥꯟꯅꯔꯤꯕ ꯂꯥꯏ ꯑꯁꯤ ꯃꯄꯨꯡ ꯐꯥꯅ ꯉꯁꯤꯒꯤ ꯅꯨꯃꯤꯠ ꯑꯁꯤꯗ ꯅꯨꯡꯉꯥꯏꯅ ꯁꯥꯟꯅꯍꯧꯔꯒꯦ ꯍꯥꯏꯗꯅ ꯋꯥꯈꯜꯗ ꯈꯜꯂꯒ ꯂꯩ ꯂꯩꯗꯅ ꯁꯥꯟꯅꯩ꯫ ꯃꯁꯤꯒꯤ ꯃꯇꯨꯡꯗ ꯁꯅꯥꯖꯥꯎꯕ ꯃꯍꯥꯛꯀꯤ ꯃꯁꯥ ꯑꯁꯤ ꯁꯅꯥꯖꯥꯎꯕꯅ ꯑꯁꯨꯝꯅꯁꯨ ꯈꯜꯂꯛꯏ, "ꯑꯩꯅ ꯉꯁꯤ ꯁꯥꯟꯅꯔꯤꯕ ꯂꯥꯏ ꯑꯁꯤꯕꯨ ꯂꯩꯀꯥꯏꯒꯤ ꯃꯤꯌꯥꯝꯁꯤꯡꯅ ꯈꯪꯈꯤꯕ ꯇꯥꯔꯕꯗꯤ ꯑꯩ ꯍꯤꯡꯅꯗꯤ ꯊꯝꯂꯔꯣꯏꯁꯦ꯫ ꯑꯗꯨꯕꯨ ꯑꯩꯅ ꯑꯁꯨꯝꯅ ꯍꯦꯛ ꯁꯥꯟꯅꯔꯤꯕ ꯃꯈꯩ ꯃꯥꯃ, ꯃꯥꯃ ꯅꯠꯇꯦ, ꯈꯨꯔꯥꯅꯤ꯫ ꯂꯥꯏ ꯍꯦꯛ ꯁꯥꯟꯅꯔꯨꯕꯗꯒꯤ ꯃꯤꯡꯒꯧ ꯑꯁꯤꯁꯨ, ꯈꯨꯔꯥ ꯆꯟꯗ꯭ꯔꯗꯣ ꯃꯉꯣꯟꯗ ꯑꯋꯥꯐꯝ ꯇꯥꯔꯒꯗ꯭ꯔꯥ? ꯍꯣꯏꯗ, ꯇꯥꯅꯤꯡ ꯇꯥꯖꯕ, ꯑꯩꯒꯤ ꯂꯥꯏ ꯁꯥꯟꯅꯐꯝ ꯖꯒꯥ ꯑꯁꯤꯗ ꯃꯍꯥꯛꯅ, ꯃꯐꯝ ꯖꯒꯥ ꯑꯁꯤꯗ ꯃꯍꯥꯛꯀꯤ ꯁꯟꯒꯤ ꯃꯆꯤꯟꯖꯥꯛ ꯄꯤꯖꯐꯝ ꯂꯩꯇꯕꯒꯨꯝꯗꯅ ꯃꯐꯝ ꯑꯁꯤꯗ ꯂꯥꯛꯑꯒ ꯄꯤꯖꯕꯗꯣ ꯃꯗꯨꯒꯤ ꯃꯍꯩꯅꯤ, ꯐꯪꯖꯔꯁꯅꯨ" ꯍꯥꯏꯗꯅ ꯋꯥꯈꯜ ꯈꯜꯂꯕ ꯃꯇꯝ ꯑꯁꯤꯗ ꯁꯅꯥꯖꯥꯎꯕ ꯃꯍꯥꯛꯀꯤ ꯃꯁꯥꯁꯤ ꯂꯥꯏ ꯁꯥꯟꯅꯕ ꯅꯨꯃꯤꯠꯇꯨꯒꯤ ꯑꯣꯏꯅ ꯂꯣꯏꯁꯤꯜꯂꯒ ꯄ꯭ꯔꯞ ꯄ꯭ꯔꯞ ꯂꯥꯛꯂꯦ꯫ ꯁꯅꯥꯖꯥꯎꯕꯅ ꯁꯣꯝꯗ ꯍꯦꯛ ꯂꯥꯛꯈꯤꯕ ꯃꯇꯝ ꯑꯗꯨꯗ ꯇꯨꯡꯗ ꯃꯥꯡꯗ ꯕꯤꯅꯣ ꯑꯃꯗꯤ ꯀꯦꯡꯕ ꯂꯥꯛꯄꯅꯤ꯫ ꯕꯤꯅꯣꯅ, "ꯍꯩ ꯕꯨꯡꯉꯣ, ꯁꯦ, ꯈꯥꯎꯁꯤ ꯂꯨꯝꯕꯅ ꯌꯥꯗ꯭ꯔꯦ꯫ ꯁꯤꯁꯦ ꯑꯃꯨꯛꯇ ꯄꯥꯏꯔꯛꯑꯣꯁꯤ꯫" "ꯏꯃꯥ, ꯈꯥꯎꯁꯤꯁꯨ ꯑꯣꯟꯊꯣꯛꯅ ꯂꯨꯝꯈ꯭ꯔꯦꯗ꯫ ꯀꯔꯤ ꯀꯔꯤꯅꯣ ꯄꯣꯔꯛꯏꯁꯤ?" "ꯍꯥꯏ, ꯅꯕꯣꯛꯅ ꯉꯁꯥꯏ ꯄꯥꯅꯦ, ꯑꯂꯨꯅꯦ, ꯌꯦꯟꯗꯦꯝꯅꯦ ꯀꯩ ꯀꯩꯅꯣ ꯈꯔꯁꯨ ꯍꯥꯞꯈꯤꯕꯅꯤ꯫" "ꯑꯁ, ꯏꯕꯣꯛꯇꯣ ꯍꯥꯞꯇ꯭ꯔꯁꯨ ꯌꯥꯕꯁꯤꯗ, ꯂꯝꯕꯤꯁꯦ ꯅꯨꯃꯤꯗꯥꯡꯒꯤ ꯃꯇꯝ ꯑꯁꯤꯗꯒ ꯒꯥꯔꯤꯅꯒ ꯐꯔꯛ ꯇꯥꯕꯅꯦ꯫" "ꯀꯔꯤꯗꯤ ꯎꯄꯥꯏ ꯂꯩ ꯏꯕꯨꯡꯉꯣ, ꯆꯠꯄ ꯇꯥꯕꯅꯤ꯫ ꯅꯄꯥꯗꯨꯁꯨ ꯄꯥꯎ ꯐꯥꯎꯕ ꯌꯥꯔꯕꯗꯤ ꯈꯔꯁꯨ ꯐꯒꯗꯕ꯫ ꯃꯤ ꯈ꯭ꯋꯥꯏꯅ ꯄꯥꯏꯅꯔꯤꯕ ꯃꯣꯕꯥꯏꯜ ꯐꯣꯟ ꯑꯁꯤ ꯄꯥꯏꯌꯨ ꯍꯥꯏꯕꯕꯨ ꯍꯦꯛ ꯃꯌꯥꯗꯦ꯫" "ꯕꯕꯥꯗꯕꯨ ꯏꯃꯥ ꯍꯥꯏꯔꯨꯔꯅꯨ, ꯇꯣꯛꯑꯣꯗ꯫ ꯏꯕꯥꯅꯤ ꯑꯗꯨꯝ ꯉꯝꯅ ꯉꯝꯅꯕ ꯑꯗꯨꯝ ꯆꯠꯂꯁꯤꯗ꯫" "ꯍꯣꯏꯗ, ꯍꯣꯏꯗ, ꯑꯗꯨꯕꯨꯗꯤ ꯂꯩꯀꯥꯏ ꯌꯧꯁꯤꯜꯂꯛꯑꯕꯅꯤꯅ ꯌꯧꯗꯣꯔꯦꯗ꯫ ꯈꯔ ꯈꯖꯤꯛ ꯈꯛꯇ ꯉꯥꯏꯔꯛꯂꯕꯅꯤ꯫" ꯍꯥꯏꯗꯅ ꯃꯃꯥ ꯃꯆꯥ ꯑꯅꯤꯁꯤ ꯂꯥꯛꯄꯅꯤ꯫ ꯂꯝꯄꯥꯛ ꯑꯗꯨ ꯍꯦꯛ ꯌꯧꯔꯛꯄ ꯃꯇꯝꯗ ꯕꯤꯅꯣꯒꯤ ꯃꯁꯥꯗ ꯅꯨꯡꯁꯤꯠ ꯑꯁꯥꯕ ꯑꯃ ꯐꯨ ꯂꯥꯎꯅ ꯍꯨꯝꯖꯤꯜꯂꯛꯄꯅꯤ꯫ ꯃꯗꯨꯗ ꯕꯤꯅꯣꯅ, "ꯍꯥꯏ, ꯀꯔꯤꯅꯣ ꯑꯩꯒꯤ ꯏꯁꯥꯁꯤꯗ ꯅꯨꯡꯁꯤꯠ ꯑꯁꯥꯕ ꯑꯃ ꯍꯨꯝꯖꯤꯜꯂꯛꯏꯕꯁꯦ?" ꯍꯥꯏꯗꯅ ꯋꯥꯈꯜ ꯈꯜꯂꯒ ꯂꯝꯄꯥꯛ ꯑꯗꯣꯝꯗ ꯌꯦꯡꯁꯤꯜꯂꯨꯕꯗ, ꯂꯝꯄꯥꯛ ꯑꯗꯣꯝꯗ ꯅꯍꯥ ꯑꯃ ꯁꯟ ꯁꯦꯜꯂꯒ ꯆꯠ ꯁꯥꯟꯅꯔꯤꯕꯗꯨ ꯎꯔꯛꯂꯤ꯫ ꯁꯟ ꯁꯦꯜꯂ ꯁꯦꯜꯂꯒ, ꯍꯥꯏꯕꯗꯤ ꯁꯟꯁꯦꯟ ꯅꯍꯥ ꯑꯃ ꯎꯔꯛꯂꯤꯕꯗꯨ ꯕꯤꯅꯣꯁꯨ ꯎꯔꯛꯂꯤ꯫ ꯃꯗꯨꯗ, "ꯍꯥꯏ, ꯏꯕꯨꯡꯉꯣ, ꯇꯨ, ꯑꯥꯗ ꯂꯩꯔꯤꯁꯦ ꯀꯅꯥꯅꯣ? ꯅꯨꯃꯤꯗꯥꯡꯒꯤ ꯃꯇꯝ ꯑꯁꯤꯗꯕꯨ ꯁꯟ ꯊꯥꯗꯣꯛꯂꯒ ꯁꯦꯟꯅꯔꯤꯕꯁꯤ ꯀꯅꯥ ꯃꯥꯟꯒꯦ ꯑꯁꯤꯕꯨ?" "ꯀꯩꯅꯣ ꯏꯃꯥ, ꯂꯝꯄꯥꯛ ꯑꯁꯤꯗ ꯀꯅꯥꯒꯨꯝꯕ ꯑꯃꯠꯇ ꯂꯩꯁꯨ ꯂꯩꯇꯅ ꯏꯃꯥꯅ ꯎꯔꯤꯕꯗꯨꯕꯨ ꯀꯔꯤꯅꯣ?" "ꯍꯥꯏ, ꯑꯥꯗ ꯂꯩꯔꯤꯁꯤ ꯅꯪꯕꯨ ꯎꯗꯕ꯭ꯔꯣ?" "ꯀꯩꯅꯣ ꯏꯃꯥ, ꯂꯩꯇꯤꯌꯦ꯫ ꯑꯩꯁꯨ ꯂꯝꯄꯥꯛ ꯑꯁꯤꯗꯅꯦ ꯃꯨꯟꯅ ꯌꯦꯡꯉꯤꯁꯤ꯫ ꯀꯗꯥꯏꯗꯒꯤ ꯃꯤꯅꯣ? ꯂꯩꯁꯨ ꯂꯩꯇꯅ, ꯁꯟꯁꯨ ꯂꯩꯇꯦ, ꯃꯤꯁꯨ ꯂꯩꯇꯦ꯫" "ꯍꯥꯏ, ꯂꯩꯔꯤꯕꯁꯤ ꯅꯪꯕꯨ ꯎꯗꯕ꯭ꯔꯣ? ꯍꯥ? ꯅꯠꯇꯦ, ꯎꯗꯕ꯭ꯔꯥ ꯍꯥꯏꯕꯅꯤꯗ꯫" "ꯑꯁ ꯏꯃꯥ, ꯋꯥꯊꯤ ꯋꯥꯔꯦꯝ ꯌꯥꯝꯅ ꯉꯥꯡꯉꯤ꯫ ꯂꯥꯛꯑꯣ, ꯈꯔ ꯊꯨꯅ ꯆꯠꯁꯤ꯫" ꯍꯥꯏꯗꯅ ꯃꯃꯥ ꯃꯆꯥ ꯑꯅꯤꯁꯦ ꯄ꯭ꯔꯞ ꯄ꯭ꯔꯞ ꯂꯥꯛꯄꯅꯤ꯫ ꯑꯗꯨꯕꯨ ꯂꯝꯄꯥꯛꯂꯣꯝ ꯑꯗꯨꯗ ꯃꯣ ꯃꯣ ꯈꯣꯡꯅ, ꯃꯣ ꯃꯣ ꯈꯣꯡꯅ ꯂꯥꯛꯄꯗꯨ ꯁꯟ ꯃꯌꯥꯝ ꯑꯃ ꯃꯈꯣꯜ ꯈꯔꯁꯨ ꯇꯥꯔꯛꯂꯤ꯫ ꯃꯃꯥꯏ ꯂꯩꯊꯣꯛꯇꯨꯅ ꯌꯦꯡꯂꯨꯕꯅꯤ ꯀꯦꯡꯕꯅ꯫ ꯃꯗꯨꯗ ꯃꯣ ꯃꯣ ꯈꯣꯡꯗꯨꯅ ꯂꯥꯛꯄ ꯁꯟ ꯑꯗꯨ ꯎꯔꯛꯂꯦ꯫ ꯀꯦꯡꯕꯅ, "ꯑꯦ, ꯏꯃꯥ, ꯑꯥꯗ ꯂꯥꯛꯏꯕ ꯁꯟ ꯑꯁꯤꯕꯨ ꯀꯔꯤꯅꯣ? ꯁꯤꯕꯨ ꯁꯟ ꯅꯠꯇꯕ꯭ꯔꯥ, ꯏꯃꯥ?" "ꯍꯥꯏ, ꯑꯗꯨꯅꯤ꯫ ꯉꯁꯥꯏ ꯃꯈꯩꯗꯒꯤ ꯑꯩꯅ ꯁꯟ ꯅꯠꯇꯕ꯭ꯔꯥ ꯍꯥꯏꯗꯅ ꯋꯥꯈꯜ ꯈꯜꯂꯤꯕꯁꯤ꯫" "ꯏꯃꯥ, ꯁꯤꯗꯤ ꯁꯟꯅꯤꯗ꯫ ꯑꯗꯨ ꯃꯇꯧ ꯀꯔꯝꯅ ꯁꯤꯗꯤ?" "ꯍꯥꯏ, ꯑꯗꯨꯅꯤ꯫ ꯁꯟ ꯂꯩꯇꯕꯅꯤꯅ, ꯁꯟ ꯂꯩꯇꯕ ꯅꯠꯇꯦ, ꯁꯟꯁꯦ ꯀꯗꯥꯏ ꯇꯥꯅ ꯂꯥꯛꯑꯒ ꯃꯣ ꯃꯣ ꯈꯣꯡꯂꯛꯏꯕꯅꯣ ꯁꯤꯅꯤ ꯑꯩꯅ ꯈꯜꯂꯤꯕꯁꯤ꯫ ꯑꯁ ꯏꯃꯥ, ꯑꯩꯁꯨ ꯏꯁꯥꯁꯤ ꯒ꯭ꯌꯥꯟ ꯃꯦꯟꯒ ꯇꯥꯗꯦ꯫ ꯃꯇꯧ ꯀꯔꯝꯅ ꯁꯤꯕꯨ ꯃꯣ ꯃꯣ ꯈꯣꯡꯂꯛꯏꯕꯅꯣ ꯁꯤꯕꯨ ꯏꯃꯥ? ꯏꯕꯨꯡꯉꯣ, ꯂꯥꯛꯑꯣ, ꯈꯔ ꯊꯨꯅ ꯆꯠꯁꯤ꯫ ꯍꯧꯖꯤꯛ ꯅꯨꯃꯤꯗꯥꯡꯒꯤ ꯃꯇꯝ ꯑꯁꯤꯗ ꯁꯪꯒꯣꯟꯗ ꯁꯟꯅ ꯈꯣꯡꯕ ꯍꯥꯏꯕ ꯅꯥꯇꯩ ꯌꯥꯝꯅ ꯆꯥꯗꯕꯅꯤ꯫ ꯏꯃꯥ, ꯁꯪꯒꯣꯟꯗ ꯁꯟꯅ ꯈꯣꯡꯕ ꯅꯥꯇꯩ ꯌꯥꯝꯅ ꯆꯥꯗꯦ ꯍꯥꯏꯔꯤꯕꯁꯤ ꯀꯔꯤ ꯃꯔꯝꯒꯤꯅꯣ ꯁꯤꯕꯨ? ꯍꯥꯏꯐꯦꯠꯇꯪ ꯍꯥꯏꯕ ꯌꯥꯔꯣꯏꯗ꯭ꯔꯥ? ꯁꯪꯒꯣꯜꯗ ꯁꯟꯅ ꯌꯥꯝꯅ ꯀꯟꯅ ꯀꯟꯅ ꯈꯣꯡꯂꯕ, ꯑꯗꯨ ꯑꯣꯏꯔꯒꯗꯤ ꯂꯩꯀꯥꯏꯗꯨꯗ ꯃꯤꯁꯤ ꯃꯤꯅꯥꯗꯤ ꯁꯣꯏꯗꯅ ꯊꯣꯛꯀꯗꯧꯔꯕꯅꯤ꯫ ꯑꯦ, ꯏꯃꯥ, ꯑꯗꯣ ꯍꯧꯖꯤꯛꯇꯤ ꯂꯝꯍꯥꯡ ꯑꯁꯤꯗ ꯁꯟ ꯃꯌꯥꯝ ꯑꯃ ꯆꯠ ꯆꯠꯇꯅ ꯁꯥꯟꯅꯔꯤꯕꯁꯤ ꯁꯤꯅ ꯃꯇꯧ ꯀꯔꯝꯅ? ꯍꯥꯏ, ꯑꯩꯁꯨ ꯉꯁꯥꯏ ꯃꯈꯩꯗꯤ ꯚꯥꯞꯄꯨ ꯑꯣꯏꯕꯨ ꯑꯣꯏꯔꯨꯗꯦ꯫ ꯂꯝꯄꯥꯛ ꯑꯁꯤꯗ ꯆꯠ ꯆꯠꯇꯅ ꯁꯥꯟꯅꯔꯤꯕ ꯁꯟꯁꯤꯡ ꯑꯁꯤ ꯁꯤꯕꯨ ꯀꯔꯤꯅꯣ? ꯍꯥꯏꯗꯅ ꯋꯥꯔꯤ ꯋꯥꯇꯥꯏ ꯁꯥꯟꯅ ꯁꯥꯟꯅꯗꯅ ꯂꯥꯛꯏꯉꯩ ꯃꯇꯝ ꯑꯗꯨꯗ ꯇꯨꯡ ꯊꯪꯕ ꯁꯔꯨꯛ ꯑꯁꯤꯗ ꯁꯟ ꯃꯌꯥꯝ ꯑꯃ ꯂꯥꯛꯂꯒ ꯃꯃꯥ ꯃꯆꯥ ꯃꯈꯣꯏ ꯑꯅꯤꯒꯤ ꯇꯨꯡ ꯑꯁꯤꯗ ꯁꯟꯁꯤꯡ ꯑꯗꯨ ꯍꯣꯏ ꯍꯣꯏꯗꯅ ꯂꯥꯛꯑꯒ ꯅꯨꯄꯥ ꯑꯃꯅ ꯅꯩꯍꯦꯕꯒꯤ ꯈꯣꯟꯖꯦꯜ ꯑꯁꯤ ꯌꯥꯝꯅ ꯍꯧꯅ ꯍꯧꯅ ꯇꯥꯈꯠꯂꯛꯄꯅꯤ꯫ ꯀꯦꯡꯕꯅ, "ꯇꯨꯡ ꯊꯪꯕ ꯁꯔꯨꯛ ꯑꯁꯤꯗ ꯅꯩꯍꯦꯕꯒꯨꯝꯅ ꯃꯈꯣꯜ ꯈꯔ ꯇꯥꯔꯛꯂꯤꯕꯁꯤꯕꯨ?" ꯍꯥꯏꯔꯒ ꯇꯨꯡ ꯂꯩꯊꯣꯛꯇꯨꯅ ꯌꯦꯡꯂꯨꯕ ꯃꯇꯝꯗ ꯁꯟ ꯃꯌꯥꯝꯁꯤꯡ ꯑꯗꯨꯒꯤ ꯃꯔꯛꯇ ꯅꯨꯄꯥ ꯑꯃ ꯃꯈꯣꯜ ꯑꯁꯤ ꯏꯁꯤ ꯁꯤꯕ ꯃꯈꯩ ꯅꯩꯍꯦ ꯅꯩꯍꯦꯗꯅ ꯁꯟꯁꯤꯡ ꯑꯁꯤ ꯍꯣꯏꯔꯤ꯫ "ꯏꯃꯥ, ꯇꯨ, ꯁꯤꯒꯤ ꯇꯨꯡ ꯑꯁꯤꯗ ꯑꯃꯨꯛꯇꯪ ꯌꯦꯡꯕꯤꯌꯨ ꯏꯃꯥ" ꯍꯥꯏꯗꯅ ꯕꯤꯅꯣꯁꯨ ꯂꯩꯊꯣꯛꯇꯨꯅ ꯌꯦꯡꯂꯨꯔꯦ꯫ ꯑꯗꯨꯒꯗꯤ ꯉꯥꯏꯍꯥꯛꯇꯪꯒꯤ ꯃꯃꯥꯡꯗ ꯂꯩꯔꯝꯕ ꯃꯤꯁꯛ ꯑꯗꯨꯁꯨ ꯕꯤꯅꯣꯅ ꯌꯦꯡꯕ ꯃꯇꯝꯗ ꯂꯩꯔꯝꯗ꯭ꯔꯦ꯫ ꯀꯦꯡꯕꯁꯨ ꯌꯦꯡꯂꯛꯄꯅꯤ, ꯑꯗꯨꯁꯨ ꯎꯈꯤꯗ꯭ꯔꯦ꯫ "ꯍꯥꯏ, ꯍꯧꯖꯤꯛꯋꯥꯏꯗ ꯇꯥꯔꯛꯈꯤꯕ ꯈꯣꯟꯖꯦꯜꯁꯤꯡ ꯑꯗꯨ ꯅꯪꯕꯨ ꯎꯍꯧꯕ꯭ꯔꯣ?" "ꯎꯍꯧꯔꯤꯕꯅꯤ ꯏꯃꯥ, ꯑꯗꯨꯕꯨ ꯂꯩꯊꯣꯛꯇꯨꯅ ꯌꯦꯡꯂꯨꯕ ꯃꯇꯝꯗ ꯂꯩꯔꯝꯗ꯭ꯔꯤꯕꯁꯤꯅꯤ꯫" "ꯏꯕꯨꯡꯉꯣ, ꯂꯥꯛꯑꯣ, ꯈꯔ ꯊꯨꯅ ꯆꯠꯁꯤ꯫ ꯌꯨꯝꯗ ꯈꯔ ꯊꯨꯅ ꯆꯠꯂꯒꯅꯦ, ꯈꯔ ꯊꯨꯅ ꯃꯁꯤꯒꯤ ꯃꯐꯝ ꯖꯒꯥ ꯑꯁꯤ ꯊꯥꯗꯣꯛꯅꯕ ꯇꯧꯁꯤ꯫ ꯅꯠꯇ꯭ꯔꯒꯗꯤ ꯏꯃꯥ ꯏꯆꯥꯁꯤ ꯈꯨꯗꯣꯡ ꯊꯤꯅꯤꯡꯉꯥꯏꯒꯤ ꯊꯤꯅꯤꯡꯉꯥꯏ ꯉꯥꯛꯇ ꯑꯣꯏꯔꯛꯄꯁꯨ ꯌꯥꯏ" ꯍꯥꯏꯗꯅ ꯃꯃꯥ ꯃꯆꯥ ꯑꯅꯤꯁꯦ ꯄ꯭ꯔꯞ ꯄ꯭ꯔꯞ ꯂꯥꯛꯂꯦ꯫ ꯉꯥꯏꯍꯥꯛꯇꯪꯒꯤ ꯃꯇꯨꯡꯗ ꯃꯈꯣꯏ ꯑꯅꯤꯁꯦ ꯇꯨꯡ ꯊꯪꯕ ꯁꯔꯨꯛ ꯑꯁꯣꯝꯁꯤꯗ ꯍꯟꯅ ꯐꯥꯎꯕ ꯌꯦꯡꯕ ꯇꯧꯗ ꯑꯗꯨꯃꯛ ꯂꯥꯛꯄꯅꯤ꯫ ꯑꯗꯨꯒꯗꯤ ꯁꯟꯁꯦ ꯅꯍꯥ ꯅꯨꯄꯥ ꯑꯃ ꯈꯧꯗꯦꯝꯂꯛꯇꯨꯅ ꯁꯟ ꯃꯌꯥꯝ ꯑꯃ ꯍꯣꯏ ꯍꯣꯏꯗꯅ ꯂꯥꯛꯄꯒꯤ ꯈꯣꯟꯖꯦꯜ ꯑꯁꯤ ꯑꯃꯨꯛ ꯇꯥꯔꯛꯂꯦ꯫ ꯃꯥꯏ ꯂꯩꯊꯣꯛꯇꯨꯅ ꯌꯦꯡꯂꯨꯕ ꯃꯇꯝꯗ ꯃꯤꯍꯨꯜ ꯊꯧꯍꯨꯜ ꯂꯣꯏꯅ ꯆꯦꯟꯈꯠꯈ꯭ꯔꯦ꯫ ꯋꯥꯡꯊ꯭ꯔꯪ ꯋꯥꯡꯕ ꯅꯨꯄꯥ ꯑꯃ ꯃꯈꯣꯏꯒꯤ ꯇꯨꯡ ꯊꯪꯕ ꯁꯔꯨꯛ ꯑꯗꯣꯝꯗꯨꯗ ꯂꯤꯆꯩ ꯑꯃ ꯄꯥꯏꯔꯒ ꯁꯟ ꯃꯌꯥꯝꯁꯤꯡ ꯑꯗꯨ ꯍꯣꯏꯔ ꯍꯣꯏꯔꯒ ꯂꯥꯛꯄ ꯃꯇꯝ ꯑꯗꯨꯗ ꯕꯤꯅꯣ ꯑꯃꯗꯤ ꯀꯦꯡꯕ ꯃꯤꯍꯨꯜ ꯊꯧꯍꯨꯟ ꯁꯨꯗ꯭ꯔꯦ꯫ ꯃꯃꯥ ꯃꯆꯥ ꯑꯅꯤꯗꯣ ꯈꯔ ꯊꯨꯅ ꯆꯠꯍꯧꯔꯁꯤ ꯍꯥꯏꯗꯅ ꯄ꯭ꯔꯞ ꯄ꯭ꯔꯞ ꯂꯥꯛꯏ꯫ ꯈꯣꯡꯀꯥꯞ ꯑꯁꯦ ꯈꯔ ꯂꯥꯞꯅ ꯍꯦꯛ ꯊꯥꯡꯂꯛꯂꯕ ꯃꯇꯝ ꯑꯗꯨꯗ ꯇꯨꯡ ꯍꯟꯅ ꯌꯦꯡꯂꯨꯕ ꯃꯇꯝꯗ ꯀꯅꯥꯒꯨꯝꯕ ꯑꯃꯠꯇꯁꯨ ꯂꯩꯔꯝꯗ꯭ꯔꯦ꯫ ꯑꯗꯨꯕꯨ ꯁꯟ ꯂꯥꯛꯄꯒꯤ ꯈꯣꯟꯖꯦꯜ ꯑꯁꯤꯗꯤ ꯑꯁꯨꯝ ꯑꯁꯨꯝ ꯅꯛꯅ ꯅꯛꯅ ꯑꯗꯨꯃꯛ ꯇꯥꯁꯤꯜꯂꯛꯄꯅꯤ꯫ "ꯏꯃꯥ, ꯈꯔ ꯊꯨꯅ ꯆꯠꯅꯕ ꯇꯧꯔꯁꯤ꯫ ꯃꯐꯝ ꯖꯒꯥꯁꯤꯗ ꯁꯨꯝ ꯄꯟꯊꯗꯨꯅ ꯂꯩꯔꯕꯗꯤ ꯊꯋꯥꯏꯁꯤ ꯊꯥꯕ ꯇꯥꯔꯦ꯫ ꯃꯐꯝ ꯃꯔꯥꯡ ꯈꯪꯗꯅ ꯁꯤꯕ ꯇꯥꯔꯦ꯫" ꯃꯃꯥ ꯃꯆꯥ ꯑꯅꯤꯁꯦ ꯄ꯭ꯔꯞ ꯄ꯭ꯔꯞ ꯂꯥꯛꯏ꯫ ꯀꯣꯟꯊꯣꯡꯗ ꯍꯦꯛ ꯌꯧꯔꯛꯄ ꯃꯇꯝꯗ ꯉꯁꯥꯏ ꯃꯈꯩ ꯇꯥꯔꯝꯕ ꯃꯌꯥꯝꯁꯤꯡ ꯑꯗꯨꯁꯨ ꯑꯃꯠꯇ ꯍꯦꯛ ꯇꯥꯈꯤꯗ꯭ꯔꯦ꯫ ꯃꯄꯥ ꯍꯦꯔꯥꯗꯨꯁꯨ ꯄ꯭ꯔꯞ ꯄ꯭ꯔꯞ ꯊꯣꯛꯂꯛꯏ, ꯀꯦꯡꯕꯒꯤ ꯃꯄꯥ ꯍꯦꯔꯥꯗꯣ꯫ "ꯍꯣꯏ, ꯉꯁꯥꯏ ꯃꯈꯩ ꯍꯜꯂꯛꯄ ꯌꯥꯗꯕ꯭ꯔꯥ? ꯄꯥꯎ ꯐꯥꯎꯅꯕ ꯌꯥꯕ ꯐꯣꯟꯁꯨ ꯑꯃꯠꯇꯁꯨ ꯂꯩꯇꯦ ꯈꯪꯂꯤꯕꯅꯤ꯫" "ꯅꯪꯅ ꯉꯁꯥꯏꯈꯩ ꯄꯥꯎ ꯐꯥꯎꯅꯕ ꯌꯥꯕ ꯐꯣꯟ ꯑꯗꯨ ꯄꯥꯏꯔꯝꯂꯕꯗꯤ ꯉꯁꯤ ꯊꯣꯛꯏꯕ ꯊꯧꯗꯣꯛꯁꯤꯡ ꯑꯁꯤ ꯊꯣꯛꯑꯝꯃꯣꯏꯗꯕꯅꯤ꯫ ꯂꯥꯇꯦꯟ ꯊꯥꯎꯃꯩ ꯑꯃ ꯄꯥꯏꯔꯒ ꯂꯥꯛꯑꯝꯃꯗꯤ ꯈꯔꯁꯨ ꯐꯒꯗꯕ꯫ ꯅꯪꯁꯨ ꯐꯣꯟ ꯄꯥꯏꯌꯨ ꯍꯥꯏꯕꯁꯨ ꯌꯥꯗꯦꯗꯣ꯫ ꯍꯥ, ꯀꯩꯗꯧꯔꯒꯦ? ꯉꯟꯅ ꯍꯜꯂꯛꯑꯁꯨ ꯑꯗꯨꯝ ꯌꯥꯕ ꯄꯣꯠꯇꯨꯗ ꯅꯣꯏꯅ ꯑꯃꯨꯛ ꯊꯦꯡꯅ ꯍꯜꯂꯛꯑꯒ ꯑꯩꯉꯣꯟꯗ ꯑꯃꯨꯛ ꯁꯥꯎꯖꯜꯂꯤꯁꯤꯅ ꯀꯔꯤꯒꯤꯅꯣ? ꯑꯣ, ꯊꯦꯡꯅ ꯍꯜꯂꯛꯏꯁꯦ ꯃꯔꯝ ꯈꯪꯗꯕꯒꯤꯅꯤ ꯅꯪꯅ ꯑꯃꯨꯛ ꯁꯥꯎꯖꯤꯜꯂꯛꯏꯗꯣ꯫ ꯏꯃꯥ ꯏꯆꯥꯅ ꯊꯦꯡꯅꯔꯤꯕ ꯊꯕꯛ ꯃꯌꯥꯝ, ꯊꯦꯡꯅꯔꯤꯕ ꯑꯋꯥꯕ ꯃꯌꯥꯝꯁꯤꯡ ꯑꯗꯨꯗꯤ ꯅꯪꯗꯤ ꯈꯪꯂꯝꯂꯣꯏ꯫ ꯍꯩ, ꯅꯄꯥꯝꯗ ꯆꯠꯅꯤꯅ ꯆꯠꯈ꯭ꯔꯒ ꯀꯩ ꯑꯃꯨꯛ ꯁꯧ ꯁꯧ ꯂꯥꯡꯉꯒ ꯂꯥꯛꯏꯁꯤꯕꯨ? ꯅꯠꯇꯦ, ꯀꯩꯗꯧꯔꯒꯦ ꯅꯪꯕꯣ? ꯑꯍꯥꯎꯕ ꯊꯣꯡꯉꯒ ꯆꯥꯕ ꯆꯠꯈ꯭ꯔꯣ, ꯆꯥꯛ ꯆꯥꯔ ꯆꯠꯈ꯭ꯔꯣ ꯍꯥꯏꯔꯛꯄꯗ ꯅꯪꯁꯨ ꯅꯝꯗꯅ ꯆꯥꯅꯤꯡ ꯆꯥꯅꯤꯡ ꯂꯥꯛꯏꯕ꯭ꯔꯣ? ꯑꯁ, ꯋꯥꯊꯤ ꯋꯥꯔꯦꯝ ꯇꯧꯔꯛꯀꯅꯨꯗ꯫ ꯁꯤꯒꯤ ꯍꯜꯂꯛꯄꯗ ꯂꯩꯀꯥꯏꯒꯤ ꯂꯝꯄꯥꯛ ꯑꯗꯣ, ꯃꯗꯨꯗ ꯀꯩ ꯀꯩꯅꯣ ꯈꯔꯁꯨ ꯊꯦꯡꯅꯔꯛꯏꯕꯅꯤ ꯍꯥꯏꯗꯅ ꯉꯁꯥꯏꯒꯤ ꯋꯥꯔꯤꯁꯤꯡ ꯑꯗꯨ ꯂꯣꯏꯅ ꯇꯝꯂꯤ꯫ ꯃꯗꯨꯗ, "ꯍꯣꯏꯅꯦ, ꯑꯩꯁꯨ ꯍꯟꯗꯛ ꯃꯔꯛ ꯑꯁꯤ ꯂꯝꯄꯥꯛ ꯊꯪꯕ ꯃꯥꯏꯀꯩ ꯁꯣꯝꯁꯤ ꯆꯠꯊꯣꯛ ꯈꯣꯠꯇꯣꯛꯄ ꯃꯇꯝꯗ ꯈꯔ ꯈꯖꯤꯛꯇꯤ ꯅꯨꯡꯉꯥꯏꯇꯦ꯫ ꯂꯩꯔꯤꯕ ꯃꯤꯑꯣꯏꯁꯤꯡ ꯑꯁꯤꯁꯨ ꯂꯝꯄꯥꯛ ꯊꯪꯕ ꯃꯥꯏꯀꯩ, ꯂꯝꯄꯥꯛꯀꯤ ꯃꯥꯏꯀꯩ ꯁꯣꯝꯁꯤ ꯆꯠꯄꯗ ꯀꯩꯅꯣꯝꯃ ꯀꯤꯊꯤ ꯀꯤꯔꯨꯝ ꯇꯧꯔꯒ, ꯑꯗꯨꯒ ꯑꯊꯦꯡ ꯑꯃꯝ ꯆꯠꯄ ꯃꯇꯝꯗꯁꯨ ꯃꯁꯤꯒꯤ ꯃꯐꯝ ꯖꯒꯥ ꯑꯁꯤ ꯆꯠꯄꯗ ꯌꯥꯝꯅ ꯅꯨꯡꯉꯥꯏꯇꯦ ꯍꯥꯏꯅꯁꯨ ꯂꯩꯀꯥꯏꯒꯤ ꯃꯤꯑꯣꯏꯁꯤꯡꯅꯁꯨ ꯍꯥꯏꯅꯔꯤꯕꯅꯤ꯫" "ꯍꯣ ꯍꯣ, ꯑꯗꯨꯅꯦ, ꯅꯆꯥꯅꯨꯄꯥꯒ ꯑꯩꯒ ꯊꯦꯡꯅꯔꯛꯏꯕꯅꯤ꯫ ꯇꯨꯡ ꯊꯪꯕ ꯁꯔꯨꯛ ꯑꯁꯤꯗꯅꯦ, ꯃꯈꯣꯜ ꯌꯥꯝꯅ ꯇꯥꯔꯒ ꯂꯥꯛꯏꯕꯅꯤ꯫" "ꯑꯦ, "ꯑꯣ, ꯂꯥꯎꯁꯤ, ꯂꯥꯎꯁꯤ, ꯃꯩ ꯑꯣꯛꯊꯣꯛꯂꯒ ꯒ꯭ꯌꯥꯟ ꯇꯥꯅ ꯄꯣꯊꯥꯅꯕ ꯇꯧꯔꯨ ꯂꯥꯎ꯫" ꯑꯁꯤ ꯍꯥꯏꯔꯒ ꯍꯦꯔꯥꯅ ꯃꯩ ꯑꯣꯛꯊꯣꯛꯄꯤꯔꯤ ꯃꯃꯥ ꯃꯆꯥ ꯑꯅꯤꯗꯨ꯫ ꯑꯁꯣꯝꯗꯅ ꯆꯟꯗ꯭ꯔ ꯑꯍꯤꯡ ꯇꯨꯝꯂꯝꯕꯅꯤ꯫ ꯑꯍꯤꯡꯒꯤ ꯃꯇꯝ ꯌꯧꯁꯤꯜꯂꯛꯑꯦ ꯍꯥꯏꯗꯨꯅ ꯃꯍꯥꯛꯁꯨ ꯇꯨꯝꯗꯨꯅ ꯂꯩꯔꯤꯉꯩ ꯃꯇꯝ ꯑꯁꯤꯗ ꯃꯍꯥꯛꯀꯤ ꯁꯨꯃꯥꯡ ꯃꯇꯣꯜ ꯊꯪꯕ ꯁꯔꯨꯛ ꯑꯁꯣꯝꯁꯤꯗ, "ꯈꯨꯔꯥ! ꯈꯨꯔꯥ ꯆꯟꯗ꯭ꯔ! ꯈꯨꯔꯥ ꯆꯟꯗ꯭ꯔ!" ꯑꯁꯨꯝꯅ ꯀꯧꯔꯛꯄꯅꯤ꯫ ꯆꯟꯗ꯭ꯔꯁꯨ ꯃꯤꯀꯞ ꯊꯣꯔꯛꯂꯦ꯫ ꯁꯟ ꯃꯌꯥꯝ ꯑꯃ ꯃꯍꯥꯛꯀꯤ ꯁꯨꯃꯥꯡꯗ ꯑꯣꯏꯁꯤꯜꯂꯛꯄꯒꯤ ꯃꯈꯣꯜ ꯑꯃ ꯇꯥꯔꯛꯂꯦ꯫ ꯍꯧꯖꯤꯛ ꯋꯥꯏꯗ ꯀꯧꯔꯝꯕ ꯃꯤꯁꯛ ꯑꯗꯨꯁꯨ ꯀꯅꯥꯅꯣ ꯍꯥꯏꯕꯁꯤ ꯃꯌꯦꯛ ꯁꯦꯡꯅ ꯈꯪꯍꯧꯗ꯭ꯔꯦ꯫ ꯆꯟꯗ꯭ꯔꯅ, "ꯑꯩꯒꯤ ꯏꯁꯥꯗ ꯀꯧꯔꯛꯄꯗꯨꯕꯨ, ꯑꯩꯕꯨ ꯍꯧꯖꯤꯛ ꯋꯥꯏꯗ ꯀꯧꯔꯛꯄꯗꯨ ꯇꯁꯦꯡ ꯇꯁꯦꯡꯅ ꯃꯪꯂꯥ ꯇꯥꯏꯕꯪꯂꯥ? ꯃꯪꯗ ꯀꯧꯔꯛꯄ ꯌꯥꯕ ꯍꯧꯅꯕ ꯅꯠꯇꯦꯗ꯫ ꯇꯥꯏꯕꯪꯗ ꯀꯧꯔꯛꯄꯗꯨꯅꯕꯨ ꯑꯩꯕꯨ ꯀꯩꯗꯧꯕ ꯌꯥꯎꯔꯕꯖꯥꯠꯅꯣ?" ꯍꯥꯏꯗꯅ ꯑꯗꯨꯝ ꯇꯨꯃꯤꯟꯅ ꯂꯩ꯫ ꯉꯥꯏꯍꯥꯛꯇꯪꯒꯤ ꯃꯇꯨꯡꯗ ꯑꯃꯨꯛꯁꯨ "ꯈꯨꯔꯥ ꯆꯟꯗ꯭ꯔ" ꯍꯥꯏꯗꯅ ꯀꯅꯥꯒꯨꯝꯕ ꯃꯤꯁꯛ ꯑꯃꯅ ꯀꯧꯔꯛꯄꯅꯤ꯫ ꯁꯨꯃꯥꯡ ꯑꯁꯤꯗꯁꯨ ꯁꯟꯊꯤ ꯃꯌꯥꯝ ꯑꯃ ꯐꯥꯏꯗꯕꯒꯨꯝꯅ ꯁꯟ ꯃꯌꯥꯝꯁꯤꯡ ꯑꯁꯤ ꯈꯣꯡꯕꯒꯨꯝꯗꯅ ꯃꯈꯣꯜ ꯃꯌꯥꯝ ꯑꯃ ꯇꯥꯔꯛꯄꯅꯤ꯫ ꯆꯟꯗ꯭ꯔꯅ ꯀꯔꯤꯅꯣ ꯍꯥꯏꯗꯅ ꯄ꯭ꯔꯞ ꯄ꯭ꯔꯞ ꯊꯣꯛꯂꯒ ꯊꯣꯡ ꯑꯁꯤ ꯍꯥꯏꯗꯣꯛꯇꯨꯅ ꯌꯦꯡꯊꯣꯛꯎꯔꯦ꯫ ꯑꯗꯨꯒꯗꯤ ꯁꯟ ꯃꯌꯥꯝ ꯑꯃ ꯃꯍꯥꯛꯀꯤ ꯁꯨꯃꯥꯡ ꯑꯁꯤꯗ ꯁꯟꯊꯤ ꯐꯥꯏꯖꯤꯜꯂꯒ ꯂꯩꯔꯝꯃꯤ꯫ ꯆꯟꯗ꯭ꯔꯅ, "ꯍꯩ, ꯀꯅꯥ ꯀꯅꯥꯒꯤ ꯁꯟꯅꯣ? ꯆꯠꯂꯣꯅꯦ ꯍꯩ, ꯆꯠꯂꯣ!" ꯍꯥꯏꯗꯅ ꯇꯥꯜꯂꯤ꯫ ꯑꯁꯨꯝꯅ ꯇꯥꯜꯂꯨꯕ ꯃꯇꯝꯗ ꯁꯟꯁꯤꯡ ꯑꯁꯤꯁꯨ ꯃꯐꯝ ꯃꯔꯥꯡ ꯈꯪꯗꯅ ꯁ꯭ꯋꯥꯏ ꯂꯥꯎꯅ ꯍꯦꯛꯇ ꯃꯥꯡꯈꯤ꯫ ꯆꯟꯗ꯭ꯔ ꯇꯧꯔꯤꯕ ꯃꯑꯣꯡ ꯃꯇꯧꯁꯤꯡ ꯑꯁꯤꯗ ꯀꯔꯤꯅꯣ ꯃꯍꯥꯛꯀꯤ ꯃꯁꯥꯁꯤ ꯂꯋꯥꯏ ꯂꯨꯇꯣꯟ ꯁꯥꯠꯈ꯭ꯔꯦ꯫ ꯃꯁꯥꯁꯤ ꯈꯪꯄ꯭ꯔꯦꯛ ꯈꯪꯂꯦ꯫ ꯍꯧꯖꯤꯛ ꯋꯥꯏꯗ ꯂꯩꯔꯝꯕ ꯁꯟ ꯃꯌꯥꯝꯁꯤꯡ ꯑꯗꯨꯅ ꯃꯇꯧ ꯀꯔꯝꯅ ꯃꯥꯡꯂꯤꯕꯅꯣ ꯈꯟꯕꯗ ꯃꯁꯥꯁꯤ ꯃꯊꯥ ꯌꯥꯝꯅ ꯁꯥꯔꯤꯉꯩ ꯃꯇꯝ ꯑꯗꯨꯗ ꯀꯣꯟꯊꯣꯡ ꯂꯣꯝꯗꯨꯗ ꯅꯨꯄꯥ ꯑꯃ ꯆꯨꯝꯗ꯭ꯔꯤꯡ ꯆꯨꯝꯅ ꯂꯦꯞꯂꯤꯕꯗꯨ ꯎꯔꯛꯂꯦ꯫ ꯃꯗꯨꯗ, "ꯏ, ꯀꯣꯟꯊꯣꯡ ꯑꯁꯤꯗ ꯀꯅꯥꯒꯨꯝꯕ ꯑꯃꯃꯨꯛ ꯂꯦꯞꯄꯒ ꯂꯩꯔꯤꯕꯁꯤꯅ ꯀꯔꯤ?" ꯍꯥꯏꯗꯅ ꯑꯁ꯭ꯋꯥꯏ ꯐꯥꯎꯕ ꯊꯣꯛꯂꯒ ꯌꯦꯡꯒꯦ ꯍꯥꯏꯗꯅ ꯋꯥꯈꯜꯗ ꯈꯜꯂꯒ ꯄ꯭ꯔꯞ ꯄ꯭ꯔꯞ ꯊꯣꯛꯄꯅꯤ꯫ ꯃꯗꯨꯗ ꯂꯩꯀꯥꯏꯒꯤ ꯂꯩꯔꯤꯕ ꯁꯅꯥꯖꯥꯎꯕꯒꯤ ꯈꯣꯟꯖꯦꯜꯗ, "ꯈꯨꯔꯥ, ꯈꯨꯔꯥ ꯆꯟꯗ꯭ꯔ, ꯑꯩꯁꯦ ꯈꯨꯔꯥꯒ ꯑꯃꯨꯛꯇ ꯎꯅꯒꯦ ꯍꯥꯏꯗꯅ ꯈꯨꯔꯥꯒꯤ ꯃꯅꯥꯛꯇ ꯂꯥꯛꯆꯕꯅꯤ꯫ ꯈꯨꯔꯥ ꯍꯥꯏꯐꯦꯠꯇꯪ ꯊꯣꯛꯄꯤꯔꯛꯄ ꯌꯥꯒꯗ꯭ꯔꯥ?" "ꯍꯥꯏ, ꯁꯅꯥꯖꯥꯎꯕ, ꯅꯪꯗꯤ ꯑꯍꯤꯡꯒꯤ ꯃꯇꯝ ꯑꯁꯤꯗ ꯀꯩꯗꯧꯔꯤꯕ? ꯍꯥ? ꯍꯣꯏ, ꯊꯣꯔꯛꯀꯦ, ꯊꯣꯔꯛꯀꯦ꯫" ꯇꯁꯦꯡꯅ ꯍꯥꯏꯔꯕꯗ ꯆꯟꯗ꯭ꯔ ꯄꯨꯅꯕ ꯑꯃꯅ ꯄꯨꯕꯒꯨꯝꯅ ꯄꯨꯔꯕꯅꯤ꯫ ꯀꯣꯟꯊꯣꯡꯗ ꯍꯦꯛ ꯊꯣꯛꯂꯛꯄ ꯃꯇꯝꯗ ꯁꯅꯥꯖꯥꯎꯕꯒꯤ ꯃꯤꯇꯝ ꯑꯗꯨ ꯂꯩꯔꯝꯗ꯭ꯔꯦ꯫ ꯆꯟꯗ꯭ꯔꯁꯨ ꯃꯍꯥꯛꯀꯤ ꯃꯁꯥꯁꯦ ꯀꯣꯏꯉꯥꯎ ꯉꯥꯎꯔꯒ ꯀꯗꯥꯏ ꯇꯥꯅ ꯆꯠꯈ꯭ꯔꯕꯅꯣ ꯍꯥꯏꯗꯅ ꯍꯥꯏꯗꯤ ꯃꯍꯥꯛꯅ ꯀꯣꯟꯊꯣꯡꯗ ꯊꯣꯛꯄ ꯃꯇꯝꯗ ꯁꯅꯥꯖꯥꯎꯕꯒꯤ ꯃꯤꯇꯝ ꯑꯗꯣ ꯑꯃꯨꯛ ꯂꯩꯔꯝꯗ꯭ꯔꯦ꯫ ꯃꯍꯥꯛꯅ, "ꯏ, ꯍꯧꯖꯤꯛ ꯋꯥꯏꯗ ꯂꯩꯔꯝꯕꯗꯣ ꯀꯗꯥꯏ ꯇꯥꯅ ꯆꯠꯈ꯭ꯔꯕ?" ꯁꯅꯥꯖꯥꯎꯕ, ꯁꯅꯥꯖꯥꯎꯕ ꯍꯥꯏꯗꯅ ꯀꯣꯏꯍꯪ ꯍꯪꯉꯤ꯫ ꯑꯗꯨꯕꯨ ꯉꯥꯏꯍꯥꯛꯇꯪꯒꯤ ꯃꯇꯨꯡꯗ ꯁꯅꯥꯖꯥꯎꯕꯗꯣ ꯈꯨꯔꯥꯏꯁꯤꯗ ꯂꯩꯔꯦ ꯍꯥꯏꯗꯅ ꯑꯃꯨꯛꯁꯨ ꯀꯧꯔꯛꯂꯦ꯫ ꯆꯟꯗ꯭ꯔ ꯃꯥꯏꯀꯩ ꯁꯣꯝꯗ ꯀꯗꯣꯝꯗꯅꯣ ꯍꯥꯏꯔꯒ ꯂꯩ ꯂꯩꯗꯅ ꯌꯦꯡꯉꯤ꯫ ꯑꯗꯨꯕꯨ ꯑꯋꯥꯡ ꯊꯪꯕ ꯁꯔꯨꯛ ꯑꯗꯣꯝꯗ ꯂꯩꯔꯝꯃꯤ꯫ ꯁꯅꯥꯖꯥꯎꯕ ꯃꯍꯥꯛꯀꯤ ꯃꯤꯇꯝꯗ ꯈꯨꯔꯥꯏꯁꯤꯗ ꯂꯩꯔꯦ, ꯁꯤꯗ ꯂꯩꯔꯦ ꯍꯥꯏꯗꯅ ꯀꯧꯊꯣꯛꯏ꯫ ꯆꯟꯗ꯭ꯔꯁꯨ ꯑꯗꯨꯃꯛ ꯆꯠꯂꯤ, ꯊꯧꯁꯥꯗꯕ ꯑꯃꯒꯤ ꯃꯇꯧꯒꯨꯝꯅ꯫ ꯑꯁꯨꯝꯅ ꯂꯥꯛꯄ ꯃꯇꯝ ꯑꯁꯤꯗ ꯆꯟꯗ꯭ꯔ ꯃꯍꯥꯛꯀꯤ ꯃꯁꯥꯁꯤꯗ ꯁꯥꯕꯨꯡ ꯁꯥꯕꯨꯡ ꯇꯧꯕ ꯅꯨꯡꯁꯤꯠ ꯃꯌꯥꯝ ꯑꯃ ꯍꯨꯝꯖꯤꯜꯂꯛꯄꯅꯤ꯫ ꯆꯟꯗ꯭ꯔ ꯃꯍꯥꯛꯁꯨ ꯑꯗꯨꯝ ꯆꯠꯂꯤ꯫ ꯂꯩꯀꯥꯏꯒꯤ ꯂꯝꯄꯥꯛ ꯌꯧꯔꯦ꯫ ꯂꯩꯀꯥꯏꯒꯤ ꯂꯝꯄꯥꯛ ꯑꯁꯤ ꯍꯦꯛ ꯌꯧꯕ ꯃꯇꯝꯗ ꯆꯟꯗ꯭ꯔ ꯃꯍꯥꯛꯀꯤ ꯃꯁꯥ ꯑꯁꯤ ꯃꯍꯥꯛꯀꯤ ꯃꯁꯥ ꯄꯨꯝꯕ ꯁꯟꯅ ꯂꯣꯏꯅ ꯍꯦꯛꯇ ꯀꯣꯏꯁꯤꯜꯂꯛꯂꯒ ꯁꯅꯥꯖꯥꯎꯕ ꯍꯥꯏꯔꯤꯕ ꯑꯉꯥꯡ ꯑꯁꯤ ꯎꯔꯛꯄꯅꯤ, ꯅꯍꯥꯁꯤ꯫ ꯃꯗꯨ ꯎꯔꯛꯄꯗꯨꯗ ꯆꯟꯗ꯭ꯔꯅ ꯀꯔꯤꯅꯣ ꯍꯥꯏꯗꯅ ꯍꯥꯏꯐꯦꯠ ꯍꯪꯂꯨꯏ ꯁꯅꯥꯖꯥꯎꯕꯗ꯫ ꯑꯗꯨꯒꯗꯤ ꯁꯅꯥꯖꯥꯎꯕꯒꯤ ꯑꯀꯤꯕ ꯁꯛꯇꯝ ꯑꯗꯨ ꯑꯣꯟꯊꯣꯔꯛꯂꯒ ꯆꯟꯗ꯭ꯔꯗ ꯌꯥꯝꯅ ꯃꯨꯟꯅ ꯌꯦꯡꯂꯛꯑꯒ, "ꯅꯪ ꯃꯐꯝ ꯑꯁꯤꯗ ꯅꯪ ꯉꯁꯤꯒꯤ ꯅꯨꯃꯤꯠ ꯑꯁꯤ ꯅꯪꯒꯤ ꯅꯊꯋꯥꯏ ꯃꯥꯡꯂꯒꯗꯕꯅꯤ" ꯍꯥꯏꯗꯅ ꯁꯅꯥꯖꯥꯎꯕꯅ ꯀꯤꯍꯜꯂꯛꯂꯤ꯫ ꯃꯗꯨꯗ ꯆꯟꯗ꯭ꯔꯗꯨ ꯀꯤꯕꯗꯣ ꯃꯍꯥꯛꯁꯨ ꯃꯁꯥꯗ ꯐꯥꯎꯔꯛꯇꯨꯅ ꯆꯦꯟꯒꯦ ꯆꯦꯟꯒꯦ ꯍꯥꯏꯗꯅ ꯇꯧꯕ ꯃꯇꯝꯗ ꯃꯁꯥꯁꯦ ꯑꯐ ꯑꯄꯨ ꯅꯥꯏ꯫ ꯆꯟꯗ꯭ꯔꯅ ꯑꯍꯤꯡꯒꯤ ꯃꯇꯝ ꯑꯗꯨꯗ ꯌꯥꯝꯅ ꯀꯟꯅ ꯀꯟꯅ ꯂꯥꯎꯔꯛꯂꯦ꯫ ꯂꯩꯀꯥꯏꯒꯤ ꯃꯤꯑꯣꯏꯁꯤꯡ ꯑꯁꯤꯁꯨ ꯂꯝꯄꯥꯛ ꯊꯪꯕ ꯃꯥꯏꯀꯩ ꯁꯣꯝꯗ ꯌꯥꯝꯅ ꯀꯟꯅ ꯀꯟꯅ ꯂꯥꯎꯏ ꯍꯥꯏꯗꯅ ꯂꯩꯀꯥꯏꯒꯤ ꯃꯤꯑꯣꯏꯁꯤꯡ ꯑꯁꯤ ꯃꯩ ꯑꯁꯦꯡꯕ ꯄꯥꯏꯔꯒ ꯄꯨꯂꯞ ꯄꯨꯟꯅ ꯊꯣꯛꯃꯤꯟꯅꯔꯛꯄꯅꯤ꯫ ꯂꯣꯏꯅ ꯊꯣꯔꯛꯇꯨꯅ ꯌꯦꯡꯂꯨꯕ ꯃꯇꯝꯗ ꯆꯟꯗ꯭ꯔ ꯃꯍꯥꯛꯀꯤ ꯃꯁꯥꯁꯤ ꯂꯩꯀꯥꯏꯒꯤ ꯂꯝꯄꯥꯛ ꯑꯗꯨꯗ ꯊꯔꯣ ꯊꯔꯣ ꯑꯣꯟꯗꯨꯅ ꯂꯩꯔꯝꯃꯤ꯫ "ꯑꯦ, ꯁꯤꯗꯤ ꯆꯟꯗ꯭ꯔꯅꯤ꯫ ꯃꯥꯗꯤ ꯂꯩꯀꯥꯏꯒꯤ ꯂꯝꯄꯥꯛ ꯑꯁꯤꯗ ꯀꯩꯗꯧꯔꯤꯕ?" ꯍꯥꯏꯗꯅ ꯃꯌꯥꯝ ꯆꯪꯗꯨꯅ ꯐꯥꯔꯦ꯫ ꯑꯗꯨꯒ ꯂꯩꯀꯥꯏꯒꯤ ꯃꯤꯑꯣꯏꯁꯤꯡ ꯑꯗꯨꯅ ꯆꯟꯗ꯭ꯔꯒꯤ ꯃꯌꯨꯝꯗ ꯄꯨꯔꯛꯂꯕ ꯃꯇꯝꯗ ꯂꯥꯏꯀꯠꯅꯕꯅꯤ꯫ ꯉꯥꯏꯍꯥꯛꯇꯪꯒꯤ ꯃꯇꯨꯡꯗ ꯆꯟꯗ꯭ꯔ ꯃꯍꯥꯛꯀꯤ ꯃꯁꯥꯁꯤꯁꯨ ꯀꯤꯔꯦ ꯀꯤꯔꯦ ꯍꯥꯏꯔꯝꯂꯕ ꯃꯇꯨꯡꯗ ꯑꯗꯨꯝ ꯇꯨꯃꯤꯟꯅ ꯂꯩꯈ꯭ꯔꯦ꯫ ꯂꯩꯀꯥꯏꯒꯤ ꯂꯩꯔꯤꯕ ꯃꯤꯑꯣꯏꯁꯤꯡ ꯑꯁꯤꯁꯨ ꯒ꯭ꯌꯥꯟ ꯃꯦꯟꯒ ꯑꯃꯠꯇ ꯇꯥꯅꯗ꯭ꯔꯦ ꯃꯍꯥꯛꯅ ꯇꯧꯔꯤꯕ ꯄꯨꯝꯅꯃꯛꯁꯤꯡ ꯑꯁꯤꯗ꯫ ꯂꯩꯀꯥꯏꯒꯤ ꯑꯍꯜ ꯑꯣꯏꯔꯕ ꯃꯥꯏꯕ ꯁꯩꯇ꯭ꯌꯁꯤꯡ ꯀꯧꯔꯦ꯫ ꯁꯩꯇ꯭ꯌꯁꯤꯡ ꯀꯧꯗꯨꯅ ꯌꯦꯡꯍꯟꯕ ꯃꯇꯝꯗ ꯑꯁꯨꯝꯅ ꯍꯥꯏꯔꯛꯏ, "ꯂꯩꯀꯥꯏꯁꯤꯗ ꯁꯟ ꯁꯦꯟꯕ ꯅꯍꯥ ꯑꯃ ꯍꯟꯗꯛꯇ ꯏꯅꯧ ꯅꯧꯅ ꯁꯟ ꯁꯦꯟꯅꯔꯤꯕꯁꯤ ꯃꯥꯏꯕꯁꯨ ꯈꯔ ꯈꯔ ꯇꯝꯂꯤ꯫ ꯃꯥꯅ ꯃꯥꯏꯕ ꯇꯝꯂꯤꯕ ꯃꯈꯩ ꯂꯩꯀꯥꯏꯁꯤ ꯃꯤꯁꯤ ꯃꯤꯅꯥ ꯊꯣꯛꯂꯛꯄꯁꯨ ꯃꯈꯥ ꯇꯥꯅ ꯌꯥꯔꯤ꯫ ꯍꯥꯏꯕꯗꯤ ꯆꯟꯗ꯭ꯔꯁꯤ ꯃꯍꯥꯛꯀꯤ ꯑꯍꯥꯟꯕ ꯆꯥꯌꯦꯡꯅꯤ꯫ ꯃꯈꯥ ꯇꯥꯕꯗ ꯁꯨꯝ ꯑꯁꯨꯝ ꯑꯁꯤꯒꯨꯝꯕ ꯊꯕꯛ ꯐꯠꯇ꯭ꯔꯕꯁꯤꯡ ꯑꯁꯤ ꯆꯠꯊꯔꯛꯂꯕꯗꯤ ꯀꯅꯥꯒꯨꯝꯕ ꯑꯃꯠꯇ ꯂꯩꯀꯥꯏꯁꯤꯗ ꯂꯩꯕꯁꯨ ꯉꯝꯂꯣꯏꯗꯧꯔꯤ꯫ ꯃꯐꯝ ꯖꯒꯥ ꯑꯁꯤ ꯇꯁꯦꯡ ꯇꯁꯦꯡꯅ ꯍꯥꯏꯔꯕꯗ ꯂꯩꯀꯥꯏꯒꯤ ꯑꯉꯥꯡꯁꯤꯡ ꯁꯥꯟꯅ ꯈꯣꯠꯅꯕ ꯇꯧꯔꯤꯕ ꯃꯌꯥꯝꯁꯤꯡ ꯑꯁꯤ ꯌꯥꯔꯤꯕ ꯃꯈꯩ ꯂꯝꯄꯥꯛ ꯑꯁꯤꯗ ꯅꯨꯃꯤꯠ ꯇꯥꯔꯛꯄ ꯃꯇꯝꯗ ꯆꯠꯊꯣꯛ ꯈꯣꯠꯇꯣꯛꯄ ꯇꯧꯗꯅꯕꯒꯤꯗꯃꯛꯇ ꯅꯈꯣꯏꯅ ꯂꯩꯀꯥꯏꯒꯤ ꯑꯉꯥꯡꯁꯤꯡ ꯑꯁꯤꯗ ꯈꯪꯍꯜꯂꯨ꯫ ꯅꯠꯇ꯭ꯔꯒꯗꯤ ꯂꯩꯀꯥꯏꯁꯤ ꯑꯋꯥꯐꯝꯗ ꯁꯣꯏꯗꯅ ꯇꯥꯔꯛꯀꯗꯧꯔꯤ꯫ ꯉꯥꯏꯍꯥꯛꯇꯪꯒꯤ ꯃꯇꯨꯡꯗ ꯆꯟꯗ꯭ꯔꯁꯤ ꯒ꯭ꯌꯥꯟ ꯇꯥꯔꯦ꯫ ꯃꯥꯏꯕꯗꯨꯁꯨ ꯆꯠꯈ꯭ꯔꯦ꯫ ꯂꯩꯀꯥꯏꯒꯤ ꯃꯤꯑꯣꯏꯁꯤꯡꯅ ꯍꯟꯗꯛ ꯃꯔꯛꯇꯤ ꯂꯩꯀꯥꯏꯒꯤ ꯂꯝꯄꯥꯛ ꯑꯁꯤ ꯀꯩꯅꯣꯝꯃꯗꯤ ꯏꯇꯧ ꯇꯧꯏ ꯍꯥꯏꯗꯅ ꯃꯌꯥꯝ ꯑꯁꯤ ꯑꯁꯦꯡꯕ ꯇꯥꯟꯖꯥ ꯌꯦꯡꯂꯒ ꯂꯥꯏ ꯁꯥꯟꯅꯕ ꯃꯤꯑꯣꯏ ꯑꯁꯤ ꯐꯥꯔꯁꯤ ꯍꯥꯏꯗꯅ ꯑꯁꯦꯡꯕ ꯇꯥꯟꯖꯥ ꯌꯦꯡꯕꯅꯤ꯫ ꯑꯗꯨꯒ ꯃꯁꯤꯒꯤ ꯃꯔꯛ ꯑꯁꯤꯗ ꯂꯝꯕꯤ ꯆꯠꯊꯣꯛ ꯆꯠꯁꯤꯟ ꯇꯧꯕ, ꯅꯨꯃꯤꯗꯥꯡꯒꯤ ꯃꯇꯝꯗ ꯆꯠꯊꯣꯛ ꯆꯠꯁꯤꯟ ꯇꯧꯕ ꯃꯤꯑꯣꯏꯁꯤꯡ ꯐꯥꯕ ꯄꯨꯟꯕ, ꯍꯥꯏꯕꯗꯤ ꯃꯁꯥꯁꯦ ꯑꯐꯥ ꯑꯄꯨꯟꯅꯕ, ꯅꯨꯡꯁꯤꯠ ꯑꯁꯥꯕꯅ ꯍꯨꯝꯖꯤꯜꯂꯛꯄꯒꯨꯝꯕ, ꯑꯗꯨꯒ ꯑꯃꯨꯛꯁꯨ ꯁꯟ ꯃꯌꯥꯝ ꯑꯃ ꯀꯣꯏꯆꯠ ꯆꯠꯇꯨꯅ, ꯑꯗꯨꯒ ꯑꯃꯨꯛꯁꯨ ꯁ꯭ꯋꯥꯏ ꯂꯥꯎꯅ ꯍꯦꯛꯇ ꯃꯥꯡꯈꯤꯕ, ꯑꯁꯤꯒꯨꯝꯕ ꯊꯧꯗꯣꯛ ꯑꯁꯤ ꯃꯌꯥꯝ ꯑꯃ ꯊꯦꯡꯅꯔꯕꯅꯤ꯫ ꯃꯁꯤꯒꯤ ꯃꯇꯨꯡꯗ ꯅꯣꯡꯃꯗꯤ ꯑꯃꯨꯛꯇꯪꯗꯤ ꯐꯖꯅ ꯑꯃꯨꯛꯇꯪ ꯌꯦꯡꯁꯤ ꯍꯥꯏꯗꯅ ꯁꯅꯥꯖꯥꯎꯕꯅ ꯂꯝꯄꯥꯛꯇ ꯂꯥꯛꯄ ꯃꯇꯝꯗ ꯂꯩꯀꯥꯏꯒꯤ ꯃꯤꯌꯥꯝ ꯆꯪꯗꯨꯅ ꯐꯥꯔꯒ ꯐꯨꯔꯦ꯫ ꯃꯗꯨꯗ ꯁꯅꯥꯖꯥꯎꯕꯅ, "ꯃꯌꯥꯝ, ꯑꯩꯅ ꯇꯧꯖꯔꯨꯕꯁꯤꯡ ꯑꯗꯨ ꯃꯌꯥꯝꯅ ꯑꯩꯕꯨ ꯑꯃꯨꯛꯇ ꯉꯥꯛꯄꯤꯔꯣ꯫" "ꯍꯩ, ꯅꯪ ꯀꯔꯤꯒꯤ ꯉꯥꯛꯄꯤꯕ, ꯍꯥ? ꯅꯪ ꯉꯥꯛꯄꯤꯕ ꯌꯥꯔꯣꯏ꯫ ꯂꯩꯀꯥꯏꯒꯤ ꯃꯤꯑꯣꯏꯁꯤꯡꯅ ꯍꯟꯗꯛ ꯃꯔꯛ ꯇꯥꯔꯤꯕ ꯑꯋꯥ ꯑꯅꯥ ꯃꯌꯥꯝꯁꯤꯡ ꯑꯁꯤ ꯅꯪꯅ ꯂꯣꯏꯅ ꯊꯣꯛꯍꯟꯕ ꯅꯠꯇ꯭ꯔꯥ? ꯑꯗꯨ ꯑꯣꯏꯔꯒꯗꯤ ꯅꯪꯁꯨ ꯃꯐꯝ ꯑꯁꯤꯗꯒꯤ ꯅꯪ ꯂꯩꯕ ꯌꯥꯔꯣꯏ꯫ ꯆꯠꯂꯣ, ꯂꯩꯀꯥꯏꯁꯤꯗ ꯅꯪ ꯂꯩꯕ ꯌꯥꯔꯣꯏ" ꯍꯥꯏꯗꯅ ꯀ꯭ꯂꯕꯀꯤ ꯃꯤꯑꯣꯏꯁꯤꯡꯅ ꯐꯨꯕ ꯆꯩꯕ ꯇꯧꯔꯕ ꯃꯇꯨꯡꯗ ꯂꯩꯀꯥꯏꯁꯤꯒꯤ ꯅꯍꯥ ꯁꯟ ꯁꯦꯝꯕ ꯁꯅꯥꯖꯥꯎꯕ ꯂꯩꯀꯥꯏꯗꯨꯃꯛꯇꯒꯤ ꯇꯥꯟꯊꯣꯛꯈꯤ꯫ ꯃꯍꯥꯛ ꯇꯥꯟꯊꯣꯛꯈ꯭ꯔꯕ ꯃꯇꯝꯗ ꯍꯥꯟꯅꯗꯒꯤ ꯍꯧꯅ ꯈꯔ ꯈꯔꯁꯨ ꯃꯊꯤ ꯈꯔ ꯈꯔ ꯐꯣꯡꯕꯗꯣ ꯑꯃꯨꯛꯀ ꯍꯦꯟꯅ ꯇꯝꯊꯤꯕ ꯃꯑꯣꯡꯗ ꯇꯝꯅꯕ ꯍꯧꯔꯛꯂꯦ꯫ ꯅꯨꯃꯤꯗꯥꯡꯒꯤ ꯃꯇꯝꯗ ꯆꯠꯊꯣꯛ ꯈꯣꯠꯇꯣꯛꯄ ꯃꯇꯝꯗ ꯇꯤꯃꯨ ꯂꯩꯃꯨ ꯃꯌꯥꯝꯅ ꯂꯝꯕꯤ ꯄꯔꯦꯡ ꯁꯥꯅ ꯂꯦꯞꯂꯒ ꯍꯦꯛꯇ ꯂꯩꯔꯝꯕ, ꯃꯐꯝ ꯃꯔꯥꯡ ꯈꯪꯗꯅ ꯀꯅꯥꯒꯨꯝꯕ ꯃꯤꯁꯛ ꯑꯃꯅ ꯁꯟ ꯁꯦꯟꯅ ꯁꯦꯟꯅꯗꯅ ꯇꯝꯅꯕꯒꯤ ꯃꯑꯣꯡ ꯃꯇꯧ ꯑꯃ ꯌꯥꯝꯅ ꯀꯟꯅ ꯀꯟꯅ ꯇꯧꯔꯛꯄꯗꯒꯤ ꯂꯩꯀꯥꯏꯁꯤ ꯃꯤꯅ ꯑꯃꯨꯛꯇꯪ ꯌꯦꯡꯊꯣꯛꯄꯤꯌꯨ ꯍꯥꯏꯗꯅ ꯃꯥꯏꯕ ꯁꯩꯇꯁꯤꯡꯗ ꯍꯥꯏꯕꯤꯔꯛꯄꯗ, ꯃꯥꯏꯕ ꯁꯩꯇꯁꯤꯡꯅ ꯌꯦꯡꯕ ꯃꯇꯝꯗ ꯀꯩꯁꯨ ꯊꯣꯏꯗꯣꯛꯄ ꯑꯃꯠꯇꯁꯨ ꯇꯧꯈꯤꯗ꯭ꯔꯤ꯫ ꯃꯁꯤꯒꯤ ꯃꯇꯨꯡꯗꯒꯤ ꯂꯩꯀꯥꯏ ꯑꯁꯤ ꯇꯪꯗꯨ ꯂꯩꯇꯥꯕ ꯂꯩꯀꯥꯏ ꯑꯃ ꯑꯣꯏꯗꯨꯅ ꯍꯥꯟꯅꯒꯤ ꯃꯑꯣꯡꯗ ꯅꯨꯡꯉꯥꯏ ꯌꯥꯏꯐꯅ ꯑꯗꯨꯃꯛ ꯂꯩꯈꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯕꯅꯤꯅ ꯃꯊꯪꯒꯤ ꯋꯥꯔꯤꯗ ꯑꯃꯨꯛ ꯍꯟꯅ ꯊꯦꯡꯅꯔꯁꯤ꯫